ꯌꯦꯡꯕꯤꯔꯤꯕ ꯄꯨꯝꯅꯃꯛꯄꯨ ꯁꯔꯁꯟ ꯁꯔꯃ ꯏꯝꯄꯦꯛ ꯅ꯭ꯌꯨꯁꯀꯤ ꯃꯅꯨꯡ ꯍꯨꯠꯅ ꯇꯔꯥꯝꯅ ꯑꯣꯛꯆꯔꯤ꯫ ꯉꯁꯤ ꯃꯅꯨꯡ ꯍꯨꯠꯅꯒꯤ ꯇꯣꯄꯤꯛꯁꯤ ꯄ꯭ꯔꯣꯇꯦꯁ ꯑꯣꯚꯔ MGNREGS ꯋꯦꯖꯦꯁꯁꯤꯗꯅꯤ꯫ MGNREGSꯁꯤ Mahatma Gandhi National Rural Employment Guarantee Schemeꯁꯤꯅꯤ꯫ ꯃꯁꯤꯒꯤ ꯃꯇꯥꯡꯗ ꯍꯥꯏꯕ ꯇꯥꯏ, ꯃꯔꯨꯑꯣꯏꯅ ꯗꯦꯂꯤ ꯋꯦꯖꯁꯤ ꯐꯪꯗ꯭ꯔꯦ, 100 ꯗꯦꯖꯀꯤ ꯋꯦꯖꯦꯁꯁꯤ ꯃꯇꯝ ꯆꯥꯅ ꯄꯤꯊꯣꯛꯇ꯭ꯔꯦ ꯍꯥꯏꯗꯅ ꯑꯁꯤꯒꯨꯝꯕ ꯏꯍꯧ ꯑꯃ ꯍꯥꯏꯕ ꯇꯥꯏ, ꯏꯍꯧ ꯑꯃ ꯉꯔꯥꯡꯁꯤꯃ ꯑꯩꯈꯣꯏ DCꯁꯤꯡꯗ ꯏꯝꯐꯥꯜ ꯋꯦꯁ, ꯏꯝꯐꯥꯜ ꯏꯁ, ꯑꯗꯨꯒ ꯑꯇꯣꯞ ꯑꯇꯣꯞꯄ ꯖꯒꯥꯁꯤꯡꯗ ꯄ꯭ꯔꯣꯇꯦꯁ ꯎꯈ꯭ꯔꯦ꯫ ꯄ꯭ꯔꯣꯇꯦꯁꯇꯨꯗ ꯃꯔꯨꯑꯣꯏꯅ ꯄꯨꯂꯤꯁꯀ ꯃꯨꯛꯅꯕꯒꯤ ꯇꯥꯟꯖꯥ ꯑꯃꯁꯨ ꯎꯈ꯭ꯔꯦ꯫ ꯃꯔꯨꯑꯣꯏꯅ ꯀꯔꯤꯒꯨꯝꯕ ꯀꯥꯟꯗ ꯈꯕꯔꯗ ꯀꯩꯗ ꯍꯧꯖꯤꯛ ꯐꯣꯡꯕꯤꯔꯛꯏꯁꯤ, ꯍꯧꯖꯤꯛ ꯀꯣꯚꯤꯗ-19ꯒꯤ ꯑꯅꯧꯕ ꯋꯦꯕꯁꯤꯒꯤ ꯁ꯭ꯄꯥꯏꯛꯁꯤꯒꯤ ꯃꯅꯨꯡꯗ ꯃꯔꯨꯑꯣꯏꯅ SOPꯁꯤꯡ ꯀꯔꯤꯁꯤꯡꯁꯤ ꯊꯨꯒꯥꯏꯔꯝꯃꯒ, ꯇꯨꯡꯑꯣꯏꯅꯔꯝꯃꯒ ꯍꯥꯏꯕ, ꯊꯨꯒꯥꯏꯔꯒ ꯑꯩ ꯍꯥꯏꯖꯔꯤꯔꯣꯏ, ꯇꯨꯡꯑꯣꯏꯅꯔꯝꯃꯀꯥꯟꯗ ꯄ꯭ꯔꯣꯇꯦꯁ ꯇꯧꯕ, ꯄ꯭ꯔꯣꯇꯦꯁꯁꯤ ꯇꯉꯥꯏ ꯐꯗꯅ ꯆꯪꯍꯟꯗꯕ ꯌꯥꯗꯕꯒꯤ ꯐꯤꯕꯝ ꯑꯃ ꯂꯥꯛꯄ ꯀꯥꯏꯅ ꯍꯧꯖꯤꯛ ꯈꯕꯔꯗ ꯀꯩꯗ ꯎꯕ ꯐꯪꯈ꯭ꯔꯦ꯫ ꯉꯁꯤ ꯃꯔꯨꯑꯣꯏꯅ ꯁ꯭ꯇ꯭ꯔꯤꯠꯇ ꯀꯩꯗ, ꯑꯗꯨꯒ ꯂꯝꯕꯤꯗ ꯀꯩꯗ ꯊꯣꯛꯇꯨꯅ ꯂꯝꯕꯤꯒꯤ ꯑꯆꯠ ꯑꯋꯣꯛꯁꯤꯡ ꯀꯔꯤꯁꯤꯡ ꯊꯤꯡꯕ, ꯁ꯭ꯇ꯭ꯔꯥꯏꯛꯁꯦ ꯃꯔꯨꯑꯣꯏꯅ ꯏꯟꯇꯦꯟꯁꯤꯐꯥꯏ ꯇꯧꯔꯤ꯫ ꯑꯗꯨꯕꯨ ꯂꯥꯛꯏꯕ ꯋꯥꯐꯝꯗꯤ ꯃꯁꯤꯒꯤ ꯋꯦꯖꯦꯁ ꯍꯥꯏ ꯂꯥꯛꯄ ꯀꯥꯟꯗ ꯀꯟꯁꯔꯟ ꯃꯤꯅꯤꯁꯇꯔꯒꯤ ꯁꯥꯏꯠꯇꯒꯤ ꯚꯔꯕꯦꯜ ꯑꯦꯁꯨꯔꯦꯟꯁ ꯑꯃꯗꯤ ꯄꯤꯕ ꯑꯩꯈꯣꯏ ꯄꯥꯎꯗ ꯀꯩꯗ ꯊꯦꯡꯅꯈ꯭ꯔꯦ꯫ ꯃꯔꯝꯗꯤ ꯑꯩꯈꯣꯏ ꯑꯊꯨꯕꯗ ꯄꯩꯁꯥꯁꯦ ꯔꯤꯂꯤꯁ ꯇꯧꯔꯛꯑꯦ, ꯑꯗꯨꯅ ꯑꯊꯨꯕꯗ ꯄꯤꯊꯣꯛꯑꯅꯤ ꯍꯥꯏꯕꯒꯤ ꯀꯔꯤꯁꯤꯡ ꯚꯔꯕꯦꯜ ꯑꯦꯁꯨꯔꯦꯟꯁ ꯑꯃ ꯄꯤꯈ꯭ꯔꯦ꯫ ꯋꯥꯍꯪꯗꯤ ꯚꯔꯕꯦꯜ ꯑꯦꯁꯨꯔꯦꯟꯁꯁꯤ ꯍꯧꯖꯤꯛ ꯐꯥꯎꯕꯗ ꯃꯁꯤꯅ ꯀꯔꯤꯒꯨꯝꯕ ꯀꯥꯟꯗ ꯁ꯭ꯇ꯭ꯔꯥꯏꯛ ꯆꯪꯁꯤꯜꯂꯤꯕꯁꯤꯡꯁꯦ ꯄꯦꯜꯍꯟꯕ ꯉꯝꯕ, ꯑꯗꯨꯒ ꯁ꯭ꯇ꯭ꯔꯥꯏꯛꯁꯤ ꯇꯣꯛꯍꯟꯕ ꯉꯝꯕꯒꯤ ꯖꯒꯥꯗꯨꯃꯗꯤ, ꯐꯤꯕꯝꯗꯨꯃꯗꯤ ꯍꯧꯖꯤꯛ ꯎꯕ ꯐꯪꯗ꯭ꯔꯤ꯫ ꯑꯗꯨꯅ ꯀꯔꯝꯕ ꯀꯥꯟꯗ ꯃꯁꯤꯒꯤ ꯁ꯭ꯇ꯭ꯔꯥꯏꯛꯁꯤ ꯂꯣꯏꯁꯤꯟꯗꯣꯏꯅꯣ, ꯀꯔꯝꯕ ꯀꯥꯟꯗ ꯗꯦꯂꯤ ꯋꯦꯖꯦꯁ ꯄꯤꯊꯣꯛꯇꯨꯅ ꯂꯩꯔꯝꯕꯁꯤꯡꯁꯤ ꯄꯤꯕ ꯉꯝꯗꯣꯔꯤꯅꯣ ꯍꯥꯏꯕꯒꯤ ꯃꯇꯥꯡꯗ ꯀꯨꯞꯅ ꯈꯟꯅꯖꯅꯕ ꯇꯥꯟꯖꯥꯅꯤ꯫ ꯂꯣꯏ ꯂꯦꯡꯁꯤꯟꯕꯤꯔꯕ ꯒꯦꯁꯁꯤꯡꯗꯤ ꯑꯩꯒꯤ ꯌꯦꯠ ꯏꯊꯪ ꯊꯪꯅ ꯐꯝꯕꯤꯔꯤꯕꯁꯤ Doctor Chinglen Meisnam, Associate Professor, Department of Economics, Manipur Universityꯅꯤ꯫ ꯏꯍꯥꯟ ꯍꯥꯟꯅ ꯑꯣꯖꯥ ꯆꯤꯡꯂꯦꯟꯕꯨ ꯇꯔꯥꯝꯅ ꯑꯣꯛꯆꯔꯤ꯫ ꯑꯗꯨꯒ ꯑꯣꯖꯥ ꯆꯤꯡꯂꯦꯟꯒꯤ ꯑꯣꯏꯒꯤꯗ ꯑꯣꯏ ꯑꯩꯒꯤ ꯍꯦꯛ ꯌꯦꯠꯇ ꯊꯪꯅ ꯐꯝꯃꯤꯟꯅꯖꯔꯤ ꯍꯧꯖꯤꯛꯇꯤ ꯄꯨꯈ꯭ꯔꯝꯕꯝ ꯁꯨꯔꯕꯂꯥ, Convener, Ad Hoc Committee, Panchayati Raj Institutionꯅꯤ꯫ ꯑꯩ ꯏꯍꯥꯟ ꯍꯥꯟꯅ ꯑꯩ ꯑꯣꯖꯥ ꯁꯨꯔꯕꯂꯥꯕꯨꯁꯨ ꯇꯔꯥꯝꯅ ꯑꯣꯛꯆꯔꯤ꯫ ꯑꯣꯖꯥ ꯁꯨꯔꯕꯂꯥꯗ ꯏꯍꯥꯟ ꯂꯥꯛꯆꯕ ꯇꯥꯏ, ꯃꯔꯝꯗꯤ ꯄ꯭ꯔꯣꯇꯦꯁ ꯇꯧꯕꯤꯔꯤꯕꯅꯤꯅ, ꯃꯔꯨꯑꯣꯏꯅ ꯊꯋꯥꯏ ꯈꯔ ꯅꯨꯡꯉꯥꯏꯇꯕ, ꯑꯗꯨꯒ ꯗꯦꯂꯤ ꯋꯦꯖꯦꯁꯁꯤꯡꯁꯤ ꯄꯤꯊꯣꯛꯇꯕꯗ ꯑꯩꯈꯣꯏꯒꯤ ꯅꯥꯈꯣꯡ ꯁꯥꯕ ꯍꯥꯏꯕ ꯇꯥꯏ, ꯃꯌꯥꯝꯒꯤ ꯀꯔꯤꯒꯤꯁꯨ ꯑꯗꯨꯝ ꯍꯥꯏꯔꯛꯄ, ꯀꯩꯅꯣ ꯑꯁꯤ ꯎꯕꯤꯗ꯭ꯔꯤꯁꯤ ꯀꯩꯒꯤꯅꯣ ꯍꯧꯖꯤꯛ ꯐꯥꯎꯗ ꯀꯥꯏꯅ ꯑꯗꯨꯝ ꯍꯥꯏꯕꯁꯨ ꯌꯥꯎꯔꯝꯗꯣꯏꯅꯤ꯫ ꯑꯗꯨꯅ ꯏꯍꯥꯟ ꯍꯥꯟꯅ ꯑꯩ ꯍꯪꯖꯅꯤꯡꯉꯤꯁꯤ, ꯄ꯭ꯔꯣꯇꯦꯁꯇꯨꯃ ꯎꯔꯦ, ꯑꯩꯈꯣꯏꯅ ꯎꯈꯤꯕꯗ ꯀꯟꯁꯔꯟ ꯃꯤꯅꯤꯁꯇꯔꯗꯒꯤ ꯄꯩꯁꯥꯁꯤ ꯑꯊꯨꯕꯤꯗ ꯔꯤꯂꯤꯁ ꯇꯧꯔꯅꯤ ꯍꯥꯏꯕ ꯑꯃꯁꯨ ꯎꯈ꯭ꯔꯦꯕ꯫ ꯁꯤꯐꯥꯎꯗ ꯊꯥꯖꯕ ꯋꯥꯠꯄꯅꯔ ꯀꯩꯅꯣ, ꯅꯠꯇ꯭ꯔꯒꯅ ꯃꯃꯥꯡꯗꯁꯨ ꯑꯦꯁꯨꯔꯦꯟꯁ ꯄꯤꯈꯤ, ꯑꯦꯁꯨꯔꯦꯟꯁ ꯄꯤꯕꯗꯣ ꯊꯕꯛꯇ ꯑꯣꯟꯊꯣꯛꯇꯦ ꯀꯥꯏꯅ ꯊꯥꯖꯗꯕꯒꯤ ꯄꯣꯠꯇꯨꯔꯥ, ꯅꯠꯇ꯭ꯔꯒꯅ ꯀꯔꯤꯅꯣ ꯍꯧꯖꯤꯛꯐꯥꯎꯗ ꯁ꯭ꯇ꯭ꯔꯥꯏꯛꯁꯦ, ꯄ꯭ꯔꯣꯇꯦꯁꯁꯦ ꯑꯗꯨꯝ ꯎꯔꯒ ꯂꯩꯔꯤꯁꯦ ꯁꯤꯅꯤ? ꯃꯁꯦ ꯑꯩꯈꯣꯏꯅ ꯍꯧꯈꯤꯕ ꯇꯥꯔꯤꯛ 6ꯇꯒꯤ, 6ꯇ ꯑꯩꯈꯣꯏꯅ ꯍꯧꯖꯤꯛ ꯒꯚꯔꯟꯃꯦꯟꯠꯁꯤꯗ ꯑꯜꯇꯤꯃꯦꯇꯝ ꯄꯤꯈꯤꯕ, 6ꯁꯦ ꯍꯟꯗꯛ ꯊꯥꯁꯤꯒꯤ 6 ꯑꯣꯏꯗꯣꯏꯅꯤꯀꯣ? 6ꯇꯒꯤ 12 ꯐꯥꯎꯁꯦ ꯑꯩꯈꯣꯏ ꯁꯤ ꯑꯜꯇꯤꯃꯦꯇꯝꯁꯦ ꯑꯩꯈꯣꯏꯅ ꯒꯚꯔꯟꯃꯦꯟꯠꯁꯤꯗ ꯄꯤꯖꯔꯦ꯫ ꯁꯤ ꯃꯔꯝꯁꯤ ꯑꯩꯈꯣꯏꯒꯤ ꯉꯁꯥꯏꯒꯤ MG ꯅꯔꯦꯒꯥꯒꯤ ꯋꯦꯖꯦꯁꯁꯦ ꯃꯁꯤꯃ ꯊꯥꯗꯣꯛꯄꯤꯌꯨ ꯍꯥꯏꯕꯁꯤꯃꯒ, ꯑꯗꯨꯒ 15 ꯐꯥꯏꯅꯥꯟꯁꯀꯤ ꯐꯟꯁꯤꯃꯒ, ꯁꯦꯀꯦꯟ ꯏꯟꯁꯇꯣꯜꯃꯦꯟꯒꯤꯁꯦ ꯃꯁꯤꯃꯒ ꯊꯥꯗꯣꯛꯄꯤꯌꯨ꯫ ꯂꯣꯏꯅꯅ ꯑꯩꯈꯣꯏꯒꯤ ꯑꯣꯅꯔꯦꯔꯤꯌꯝ ꯊꯥꯗꯣꯛꯄꯤꯌꯨ ꯍꯥꯏꯕꯅꯤ PRIꯁꯤꯡꯒꯤ꯫ ꯂꯣꯏꯅꯅ ꯑꯩꯈꯣꯏꯒꯤ ꯃꯅꯤꯄꯨꯔꯗ NEFMSꯁꯦ ꯏꯝꯄ꯭ꯂꯤꯃꯦꯟꯇꯦꯁꯟ ꯇꯧꯕꯤꯌꯨ ꯍꯥꯏꯕ ꯑꯩꯈꯣꯏꯒꯤ ꯗꯥꯕꯤꯁꯤꯡ ꯑꯁꯤꯅꯤ꯫ ꯑꯗꯨꯗ ꯑꯩꯈꯣꯏꯁꯦ ꯇꯥꯔꯤꯛ 17, 18ꯁꯦ ꯁꯤꯠ ꯏꯟ ꯄ꯭ꯔꯣꯇꯦꯁ ꯇꯧꯈ꯭ꯔꯦ꯫ ꯑꯗꯨ ꯃꯔꯛꯁꯤꯗꯩꯁꯤꯗ ꯑꯩꯈꯣꯏ ꯑꯣꯅꯔꯦꯕꯜ ꯃꯤꯅꯤꯁꯇꯔ ꯀꯟꯁꯔꯟ ꯑꯩꯈꯣꯏ ꯎꯅꯖꯩ꯫ ꯍꯥꯏꯔꯤꯕ ꯃꯁꯤꯗꯩꯗ ꯑꯩꯈꯣꯏꯗ ꯍꯥꯏꯔꯤꯕ ꯆꯥꯡꯗꯣ ꯃꯤꯅꯤꯁꯇꯔꯅ ꯄꯤꯕꯤꯔꯤꯕꯁꯦ ꯑꯩꯈꯣꯏꯗ ꯊꯥꯖꯕꯁꯦ ꯌꯧꯗꯕ꯫ ꯑꯗꯨꯒ ꯃꯔꯨꯑꯣꯏꯅ ꯑꯩꯈꯣꯏꯒꯤ ꯍꯧꯖꯤꯛꯁꯦ ꯑꯩꯈꯣꯏꯒꯤ PRIꯁꯤꯡꯁꯦ 1742ꯃꯨꯛꯅꯤ ꯑꯩꯈꯣꯏꯒꯤ ꯑꯦꯂꯦꯛꯇꯦꯠꯁꯤꯡꯁꯦ, ꯂꯣꯀꯦꯜ ꯕꯣꯗꯤꯒꯤ, ꯏꯟꯀ꯭ꯂꯨꯗꯤꯡ ꯖꯤꯂꯥ ꯄꯔꯤꯁꯠ ꯄ꯭ꯔꯙꯥꯟ ꯑꯦꯟ ꯃꯦꯝꯕꯔ꯫ ꯍꯥꯏꯔꯤꯕꯁꯤꯡꯁꯤꯒꯤ ꯌꯥꯝꯅ ꯁꯥꯡꯅ ꯑꯩꯈꯣꯏ ꯐꯥꯏꯅꯥꯟꯁꯤꯌꯦꯜ ꯏꯌꯔꯁꯦ 2021ꯒꯤ ꯋꯦꯖꯦꯁꯅꯦꯕ꯫ ꯁꯤꯒꯤ ꯋꯦꯖꯦꯁꯁꯦ ꯃꯇꯝ ꯁꯥꯡꯅ ꯑꯩꯈꯣꯏꯒꯤ ꯍꯧꯖꯤꯛꯁꯦ ꯐꯥꯏꯅꯥꯟꯁꯤꯌꯦꯜ 2021 ꯌꯧꯔꯕ, 21-22 ꯌꯧꯔꯕ ꯐꯥꯎꯁꯤꯗ ꯋꯦꯖꯦꯁꯁꯦ ꯀ꯭ꯂꯤꯌꯥꯔ ꯇꯧꯗꯕꯁꯦ, ꯃꯁꯤꯗꯩꯗ ꯑꯩꯈꯣꯏꯁꯦ ꯃꯄꯥꯟ ꯊꯣꯛꯄ ꯉꯝꯁꯜꯂꯛꯇꯕ꯫ ꯃꯔꯨ ꯑꯣꯏꯅ ꯑꯩꯈꯣꯏꯒꯤ ꯋꯦꯖꯦꯁꯇꯣ ꯊꯕꯛ ꯁꯨꯗꯣꯛꯈ꯭ꯔꯕꯅꯤꯅ ꯑꯩꯈꯣꯏꯅ ꯁꯨꯈ꯭ꯔꯤꯁꯤꯁꯨ ꯀꯣꯚꯤꯗ ꯄꯦꯟꯗꯦꯃꯤꯛ ꯃꯔꯛꯇꯨꯗꯅꯤ ꯁꯨꯈ꯭ꯔꯤꯁꯤꯁꯨ꯫ ꯑꯗꯨꯃꯥꯏꯅ ꯌꯥꯝ ꯋꯥꯅ ꯁꯨꯈ꯭ꯔꯒ ꯑꯩꯈꯣꯏꯒꯤ ꯑꯆꯧ ꯑꯆꯧꯕ ꯐꯦꯁꯇꯤꯚꯦꯜꯁꯤꯡ ꯅꯪꯉꯛꯇꯕ, ꯅꯤꯉꯣꯜ ꯆꯥꯛꯀꯧꯕ ꯅꯪꯉꯛꯇꯕ, ꯑꯗꯒꯤꯗꯤ ꯌꯥꯎꯁꯪ ꯅꯪꯉꯛꯇꯕ, ꯑꯗꯨꯗꯒꯤ ꯑꯃꯨꯛ ꯑꯩꯈꯣꯏꯒꯤ ꯆꯩꯔꯥꯎꯕ ꯁꯤ ꯅꯪꯉꯛꯇꯕꯁꯤꯗꯩꯗ ꯑꯩꯈꯣꯏ PRIꯁꯤꯡꯁꯦ ꯗꯨꯀꯥꯟꯗ ꯐꯥꯎ ꯄꯣꯠ ꯂꯩꯕ ꯆꯪꯕ ꯑꯩꯈꯣꯏ ꯉꯝꯃꯛꯇꯕ, ꯂꯣꯏꯅꯅ ꯑꯩꯈꯣꯏꯒꯤ ꯄꯤꯄꯜꯒꯤ ꯃꯔꯛꯇ ꯑꯩꯈꯣꯏꯅ ꯐ꯭ꯔꯤꯗ ꯆꯪꯕ ꯉꯝꯃꯛꯇꯕ꯫ ꯀꯣꯏꯁꯟ ꯃꯌꯥꯝꯗꯣ ꯑꯦꯔꯥꯏꯁ ꯇꯧꯔꯛꯄꯗ ꯀꯩꯗꯧꯉꯩꯅꯣ, ꯀꯩꯗꯧꯉꯩꯅꯣ ꯍꯥꯏꯕꯁꯦ ꯃꯁꯤꯡ ꯌꯥꯝꯁꯜꯂꯛꯑꯕꯅꯤꯅ ꯑꯩꯈꯣꯏꯁꯨ ꯃꯗꯨ ꯄꯤꯕꯗ ꯁꯣꯏꯖꯜꯂꯛꯑꯒꯗꯤ ꯏꯀꯥꯏꯖꯕ ꯑꯃ ꯐꯥꯎꯔꯛꯑꯕ꯫ ꯑꯗꯨꯅ ꯁꯤꯒꯨꯝꯕ ꯌꯥꯝꯅ ꯑꯩꯈꯣꯏꯒꯤ ꯀꯩꯅꯣ ꯑꯣꯏꯕꯁꯤꯡꯁꯦ ꯌꯥꯝ ꯃꯁꯤꯡꯁꯦ ꯌꯥꯝꯅ ꯌꯥꯝꯈꯠꯂꯛꯑꯕꯅꯤꯅ ꯑꯩꯈꯣꯏꯁꯨ ꯒꯚꯔꯟꯃꯦꯟꯠꯀꯤ ꯁꯥꯏꯠꯇꯒꯤ ꯌꯥꯝꯅ ꯑꯩꯈꯣꯏꯒꯤ ꯊꯥꯖꯅꯤꯡꯉꯥꯏ ꯑꯣꯏꯕ ꯍꯥꯏꯇꯥꯔꯦ, ꯀꯣꯃꯤꯠꯃꯦꯟ ꯃꯁꯤꯁꯤꯃ ꯑꯩꯈꯣꯏ ꯄꯥꯝꯖꯕ꯫ ꯍꯣꯏ꯫ ꯑꯗꯨꯒꯤ ꯀꯣꯃꯤꯠꯃꯦꯟꯁꯤꯡꯗꯣ ꯍꯧꯖꯤꯛꯃꯛ ꯑꯩꯈꯣꯏꯅ ꯐꯪꯗꯕꯒꯤ ꯑꯩꯈꯣꯏꯒꯤ ꯁ꯭ꯇ꯭ꯔꯥꯏꯛ ꯑꯁꯦ ꯉꯁꯤꯁꯨ ꯑꯩꯈꯣꯏ 48 ꯑꯋꯥꯔꯒꯤ ꯁ꯭ꯇ꯭ꯔꯥꯏꯛꯁꯦ ꯉꯁꯤ ꯆꯠꯊꯔꯦ꯫ ꯁꯨꯃꯥꯏꯅ ꯑꯩꯈꯣꯏ ꯎꯖꯔꯤꯕꯁꯤꯅꯤ꯫ ꯑꯩꯈꯣꯏ ꯍꯥꯏꯔꯤꯕ 48 ꯑꯋꯥꯔꯁꯦ ꯍꯧꯖꯤꯛ ꯐꯥꯎꯕ ꯒꯚꯔꯟꯃꯦꯟꯠꯀꯤ ꯁꯥꯏꯠꯇꯒꯤ ꯀꯔꯤꯝꯐꯥꯎ ꯂꯥꯛꯇ꯭ꯔꯤ꯫ ꯑꯗꯨꯝ ꯑꯩꯈꯣꯏ ꯆꯠꯊꯖꯈꯤꯅꯦꯅ ꯑꯗꯨꯃꯥꯏꯅ ꯂꯩꯔꯤ꯫ ꯑꯣꯀꯦ, ꯑꯊꯨꯕꯗ ꯄꯤꯔꯅꯤ ꯍꯥꯏꯕꯒꯤ ꯚꯔꯕꯦꯜ ꯑꯦꯁꯨꯔꯦꯟꯁ ꯑꯃꯗꯤ ꯂꯩꯔꯦ꯫ ꯑꯗꯨꯅ ꯄꯦꯟꯊꯣꯛꯄ ꯉꯝꯗꯕ, ꯌꯥꯗꯕ, ꯃꯇꯝ ꯀꯨꯏꯅ ꯋꯦꯖꯦꯁꯁꯤ ꯄꯤꯔꯛꯇ꯭ꯔꯕꯅꯤꯅ, ꯑꯗꯨꯈꯛꯅꯗꯤ ꯄꯦꯟꯕ ꯉꯝꯗꯕꯅ ꯃꯔꯝ ꯀꯥꯏꯅ ꯄ꯭ꯔꯣꯇꯦꯁ ꯃꯈꯥ ꯆꯠꯊꯕꯅꯤ꯫ ꯑꯗꯨꯒ ꯃꯔꯨꯑꯣꯏꯅ MGNREGA, ꯃꯅꯔꯦꯒꯥꯒꯤ ꯃꯇꯥꯡꯁꯤ ꯌꯥꯝꯅ, ꯃꯁꯤ ꯌꯥꯝ ꯃꯔꯨ ꯑꯣꯏꯕ ꯑꯗꯨꯒ ꯈ꯭ꯋꯥꯏ ꯆꯥꯎꯕ ꯍꯥꯏꯕ ꯇꯥꯏ꯫ MGNREGA is the one of the largest work guarantee program in the world ꯍꯥꯏꯁꯤꯅꯤ꯫ ꯃꯁꯤ ꯏꯟꯗꯤꯌꯥꯒꯤ ꯀꯩꯅꯣꯅꯤ, ꯑꯗꯨꯕꯨ ꯇꯧꯕꯇꯕꯨ ꯃꯁꯤ ꯁꯤꯡꯊꯥꯔꯤꯕꯅꯤ꯫ ꯃꯗꯨꯗꯤ ꯃꯁꯤꯒꯨꯝꯕ ꯄ꯭ꯔꯣꯒ꯭ꯔꯥꯝꯁꯦ ꯈ꯭ꯋꯥꯏꯗꯒꯤ ꯆꯥꯎꯕ ꯄ꯭ꯔꯤꯊꯤꯕꯤꯒꯤ ꯃꯅꯨꯡꯗꯗꯤ ꯁ꯭ꯋꯥꯏꯒꯤ ꯑꯦꯔꯤꯌꯥꯁꯤ ꯃꯌꯥꯝ ꯑꯩꯈꯣꯏꯅꯁꯨ ꯃꯁꯤꯒꯤ ꯏꯝꯄꯣꯔꯇꯦꯟꯁ ꯈꯪꯕ ꯃꯊꯧ ꯇꯥꯏ꯫ ꯑꯣꯖꯥ ꯆꯤꯡꯂꯦꯟ, ꯃꯔꯨꯑꯣꯏꯅ ꯃꯅꯔꯦꯒꯥꯁꯤ, MGNREGSꯁꯤ ꯃꯔꯨꯑꯣꯏꯅ ꯀꯣꯚꯤꯗ ꯃꯇꯝꯗ ꯍꯥꯏꯕ ꯇꯥꯏ, ꯍꯧꯖꯤꯛꯁꯤ ꯁꯦꯀꯦꯟ ꯋꯦꯕꯀꯤ ꯀꯟꯅ ꯑꯃꯨꯛ ꯍꯦꯟꯒꯠꯂꯛꯄꯒꯤ ꯐꯤꯕꯝ ꯑꯃ ꯃꯥꯌꯣꯛꯅꯔꯤ꯫ ꯃꯁꯤꯒꯤ ꯃꯃꯥꯡꯗ 2021 ꯅꯠꯇꯕ 2020ꯒꯤ ꯁ꯭ꯋꯥꯏꯗ ꯀꯣꯚꯤꯗꯀꯤ ꯌꯥꯝꯅ ꯄꯤꯛ ꯑꯣꯏꯕ ꯃꯇꯝꯗꯨꯗ MGNREGSꯁꯤ ꯑꯆꯧꯕ ꯔꯣꯜ ꯑꯃ ꯂꯧꯏ ꯍꯥꯏ꯫ ꯃꯗꯨꯗꯤ ꯔꯨꯔꯦꯜ ꯑꯦꯔꯤꯌꯥꯗ ꯑꯩꯈꯣꯏꯒꯤ ꯊꯕꯛ ꯁꯨꯖꯔꯤꯕꯁꯤꯡ ꯀꯔꯤꯁꯤꯡ ꯗꯦꯂꯤ ꯋꯦꯖꯦꯁꯁꯤ ꯐꯪꯍꯟꯕꯅ ꯃꯔꯝ ꯑꯣꯏꯔꯀꯥꯟꯗ ꯃꯈꯣꯏꯅ ꯐꯥꯏꯅꯥꯟꯁꯤꯌꯦꯜ ꯍꯦꯜꯞ ꯑꯆꯧꯕ ꯑꯃ ꯂꯧꯕ, ꯃꯁꯤꯒꯤ ꯔꯣꯜꯁꯤꯃ ꯂꯣꯏ ꯈꯪꯕꯤ꯫ ꯑꯗꯨꯒ ꯑꯦꯠ the ꯁꯦꯝ ꯇꯥꯏꯝ, ꯁ꯭ꯋꯥꯏꯗ ꯂꯥꯛꯏꯕ ꯀꯩꯅꯣꯁꯦ, ꯃꯔꯨꯑꯣꯏꯅ ꯃꯣꯔ ꯉꯁꯥꯏꯒꯤ ꯐꯥꯏꯅꯥꯟꯁꯤꯌꯦꯜ ꯐꯟ ꯀ꯭ꯔꯟꯆ ꯑꯃꯗꯤ ꯃꯁꯤ ꯃꯦꯖꯔ ꯀꯟꯁꯔꯟ ꯑꯃꯅꯤ ꯑꯗꯨꯝ ꯍꯥꯏꯕ, ꯏꯁꯝ ꯁꯝꯅ ꯍꯥꯏꯔꯀꯥꯟꯗ꯫ ꯁ꯭ꯋꯥꯏꯁꯤ ꯀꯃꯥꯏꯅ ꯎꯕꯤ? ꯑꯗꯨꯒ ꯃꯔꯨꯑꯣꯏꯅ ꯍꯧꯖꯤꯛꯀꯤ ꯑꯣꯏꯅ ꯃꯅꯤꯄꯨꯔꯒꯤ ꯀꯟꯇꯦꯛꯁꯇ ꯌꯦꯡꯀꯥꯟꯗ ꯗꯦꯂꯤ ꯋꯦꯖꯦꯁ ꯄꯤꯊꯣꯛꯄꯤꯌꯨ ꯍꯥꯏꯕꯒꯤ ꯗꯤꯃꯥꯟꯁꯤ, ꯑꯗꯨꯒ ꯗꯤꯃꯥꯟ ꯑꯃ ꯆꯥꯎꯅ ꯂꯩꯔꯦ꯫ ꯑꯗꯨꯒ ꯀꯔꯤꯒꯨꯝꯕ ꯀꯥꯟꯗ ꯃꯟꯇ꯭ꯔꯤ ꯀꯟꯁꯔꯟ ꯃꯤꯅꯤꯁꯇꯔꯅ ꯄꯤꯕ ꯑꯦꯁꯨꯔꯦꯟꯁꯇꯨ ꯃꯗꯨ ꯑꯩꯈꯣꯏ ꯂꯨꯝꯕ ꯌꯧꯗꯦ ꯍꯥꯏꯕ ꯑꯦꯔꯤꯌꯥꯗꯨꯅꯤ꯫ ꯑꯣꯖꯥ ꯆꯤꯡꯂꯦꯟ, ꯀꯃꯥꯏꯅ ꯎꯕꯤ ꯄꯨꯟꯅ ꯁꯨꯞꯆꯜꯂꯀꯥꯟꯗ? ꯈꯨꯠꯁꯨꯃꯟ ꯄꯤꯊꯣꯛꯄꯤꯌꯨ ꯍꯥꯏꯁꯤ ꯃꯤꯠꯌꯦꯡ ꯑꯃꯗꯒꯤ ꯌꯦꯡꯉꯒꯗꯤ ꯄꯩꯁꯥ ꯇꯣꯟꯕꯒꯨꯝꯕꯅꯦ, ꯄꯩꯁꯥ ꯊꯧꯕꯒꯨꯝꯕꯅꯦ꯫ ꯑꯩꯒꯤ ꯈꯨꯠꯁꯨꯃꯟ ꯄꯤꯕꯤꯌꯨ ꯍꯥꯏꯔꯤꯁꯤ ꯄꯩꯁꯥ ꯊꯧꯕꯅꯦ꯫ ꯑꯗ ꯍꯧꯖꯤꯛꯁꯦ ꯑꯩꯈꯣꯏ ꯄ꯭ꯔꯥꯏꯚꯦꯠ ꯀꯝꯄꯦꯅꯤꯒꯨꯝꯕ ꯂꯩꯗꯅ, ꯃꯔꯥꯏꯕꯛ ꯊꯤꯔꯕ, ꯑꯩꯈꯣꯏꯒꯤ ꯀꯣꯂꯥꯞꯁ ꯇꯧꯗꯅ ꯂꯩꯔꯕ ꯐꯤꯕꯝ ꯑꯃ ꯅꯠꯇ꯭ꯔꯒ ꯑꯃꯗꯒꯤ ꯀꯣꯂꯥꯞꯁ ꯇꯧꯗꯅ ꯂꯩꯕꯗꯨꯗ, ꯃꯗꯨꯗ ꯑꯩꯈꯣꯏꯒꯤ ꯄꯩꯁꯥ ꯊꯝꯖꯔꯨꯕ ꯃꯌꯥꯝꯅ ꯑꯩꯈꯣꯏꯒꯤ ꯃꯌꯥꯝꯁꯤ ꯊꯣꯝꯖꯤꯟꯗꯅ, ꯅꯠꯇ꯭ꯔꯒꯅ ꯑꯩꯈꯣꯏꯒꯤ ꯃꯣꯏꯁꯤ ꯋꯥꯀꯠ ꯃꯤꯐꯝ ꯇꯧꯗꯅ, ꯃꯈꯣꯏꯒꯤ ꯑꯩꯈꯣꯏꯒꯤ ꯀꯔꯤ ꯍꯥꯏꯅꯤ, ꯂꯩꯖꯔꯤꯕ ꯁꯦꯟꯐꯝ ꯈꯔ ꯃꯣꯏ ꯊꯥꯗꯖꯕꯗꯣ, ꯃꯗꯨ ꯄꯤꯊꯣꯛꯄꯤꯌꯣꯅ ꯑꯩꯈꯣꯏ ꯇꯧꯕꯒꯗꯤ ꯑꯩꯈꯣꯏ ꯑꯗꯨꯝ ꯇꯥꯏꯗꯅꯀꯣ꯫ ꯇꯥꯏꯌꯦꯕ꯫ ꯑꯗꯣ ꯍꯧꯖꯤꯛꯀꯤꯁꯤꯗꯤ ꯄ꯭ꯔꯥꯏꯚꯦꯠ ꯀꯣꯝꯄꯦꯅꯤ ꯅꯠꯇꯦꯕ꯫ NREGSꯀꯤ ꯄꯩꯁꯥ ꯈꯨꯠꯁꯨꯃꯟ ꯄꯤꯊꯣꯛꯄ ꯁꯔꯀꯥꯔꯅꯦꯕ꯫ ꯑꯗ ꯁꯔꯀꯥꯔꯐꯥꯎꯗ ꯁꯤꯒꯤ ꯆꯥꯡꯁꯤꯗꯩꯗ ꯑꯩꯈꯣꯏꯒꯤ ꯄꯩꯁꯥ ꯇꯣꯟꯕꯒꯤ ꯊꯥꯛꯁꯤ ꯌꯧꯔꯗꯤ, ꯑꯗꯨꯁꯨ ꯀꯔꯝꯕ ꯄꯩꯁꯥ? ꯄꯠꯇꯅ ꯂꯥꯏꯔꯕ ꯑꯩꯈꯣꯏꯒꯤ ꯃꯤꯌꯥꯝꯗꯣ, ꯅꯣꯡꯃꯒꯤ ꯍꯥꯊꯤ ꯍꯥꯊꯤ ꯁꯨꯔꯒ ꯆꯥꯖꯔꯤꯕ, ꯑꯩꯈꯣꯏꯒꯤ ꯃꯗꯨꯗꯒꯤ ꯐꯪꯉꯛꯄꯗꯨꯅ ꯏꯃꯨꯡ ꯃꯅꯨꯡ ꯄꯨꯖꯔꯤꯕ ꯍꯥꯏꯇꯥꯔꯦꯀꯣ꯫ ꯃꯗꯨ ꯈꯨꯠꯁꯨꯃꯟ ꯈꯔꯗ ꯑꯣꯏꯔꯁꯨ ꯐꯪꯉꯗꯤꯅ ꯁꯨꯖꯔꯤꯕꯁꯤꯡꯗꯨꯒꯤ ꯈꯨꯠꯁꯨꯃꯟꯗꯨ ꯃꯗꯨ ꯑꯃꯨꯛ ꯑꯩꯈꯣꯏꯒꯤ ꯗꯤꯂꯦ ꯇꯧꯕꯤꯗꯅ, ꯃꯗꯨ ꯑꯃꯨꯛ ꯇꯥꯟꯅꯕꯒꯤ ꯗꯔꯀꯥꯔ ꯂꯩꯗꯅ, ꯑꯗꯒꯤ ꯕꯟꯒ ꯇꯧꯕꯒꯤ ꯗꯔꯀꯥꯔ ꯂꯩꯈꯠꯂꯛꯄ, ꯁ꯭ꯇ꯭ꯔꯥꯏꯛꯀ ꯇꯧꯕꯒꯤ, ꯄ꯭ꯔꯣꯇꯦꯁ ꯇꯧꯕꯒꯤ ꯗꯔꯀꯥꯔ ꯂꯩꯈꯠꯂꯛꯑꯒꯗꯤ, ꯑꯗꯨꯗꯤ ꯀꯔꯤ ꯑꯣꯏꯒꯗꯒꯦꯁꯦ? ꯁꯤ ꯌꯥꯝ ꯀꯤꯅꯤꯡꯉꯥꯏꯅꯦꯕ꯫ ꯁꯝꯅ ꯍꯥꯏꯔꯕꯗ, ꯑꯩꯈꯣꯏꯒꯤ ꯀꯣꯚꯤꯗꯀꯤ ꯃꯩꯁꯥꯕꯨ ꯃꯥꯌꯣꯛꯅꯒꯗ꯭ꯔꯥ, ꯑꯗꯩ ꯄꯣꯚꯔꯇꯤꯒꯤ ꯃꯩꯁꯥꯕꯨ, ꯍꯪꯒꯔꯒꯤ ꯃꯩꯁꯥꯕꯨ ꯃꯥꯌꯣꯛꯅꯒꯗ꯭ꯔꯥ, ꯃꯤꯌꯥꯝꯁꯦ ꯑꯩꯈꯣꯏꯒꯤ ꯀꯣꯛꯇ ꯈꯨꯠ ꯍꯥꯞꯄꯕꯅꯦꯕ꯫ ꯑꯗꯨꯅ ꯁꯤꯒꯤ ꯑꯩꯈꯣꯏꯒꯤ ꯀꯣꯚꯤꯗꯅ ꯉꯁꯤ ꯑꯩꯈꯣꯏ ꯈꯪꯉꯦ, ꯑꯩꯈꯣꯏꯒꯤ ꯁꯤꯒꯤ ꯂꯥꯏꯆꯠꯁꯤ ꯂꯥꯛꯄꯗꯒꯤ ꯃꯁꯤꯅ ꯊꯣꯛꯍꯜꯂꯤꯕ ꯃꯤꯁꯤ ꯃꯤꯅꯥꯁꯦ ꯑꯉꯛꯄ ꯐꯪꯅ ꯊꯣꯛꯑꯦꯕ꯫ ꯁꯤꯒꯤ ꯃꯤꯁꯤ ꯃꯤꯅꯥꯁꯤꯒꯤꯗꯒꯤ ꯍꯦꯟꯅ ꯄꯣꯚꯔꯇꯤ ꯑꯃꯁꯨꯡ ꯍꯪꯒꯔꯁꯤꯅ ꯑꯃꯨꯛ ꯍꯥꯞꯆꯤꯜꯂꯛꯑꯒꯗꯤ, ꯃꯗꯨ ꯑꯣꯏꯔꯒꯗꯤ ꯑꯩꯈꯣꯏ ꯀꯔꯝꯕ ꯐꯤꯕꯝ ꯑꯣꯏꯒꯗꯒꯦ? ꯑꯗꯣ ꯁꯝꯅ ꯍꯥꯏꯔꯕꯗ ꯑꯩꯈꯣꯏꯒꯤ ꯀꯣꯚꯤꯗꯅ ꯑꯩꯈꯣꯏ ꯍꯥꯠꯂꯤꯕ ꯃꯁꯤꯡꯁꯤꯗꯒꯤ ꯄꯣꯚꯔꯇꯤꯅ ꯍꯥꯠꯄ ꯃꯁꯤꯡꯗꯤ ꯍꯦꯟꯒꯗꯣꯏꯅꯤ꯫ ꯁꯤ ꯑꯩꯈꯣꯏꯒꯤ, ꯑꯩꯈꯣꯏꯅ ꯈꯪꯕ ꯄꯣꯠꯅꯦꯕ, ꯃꯔꯨꯑꯣꯏꯅ ꯂꯥꯏꯔꯕ ꯑꯩꯈꯣꯏ ꯗꯦꯕꯂꯞꯄꯤꯡ ꯀꯟꯇ꯭ꯔꯤꯁꯤꯡꯗꯗꯤ꯫ ꯑꯗꯨꯅ ꯁꯤꯒꯤ ꯑꯩꯈꯣꯏꯒꯤ ꯂꯥꯏꯆꯠꯁꯤ ꯂꯥꯛꯄ ꯃꯇꯝꯗ ꯀꯔꯝꯍꯥꯏꯅ ꯇꯧꯔꯦ? ꯅꯦꯁꯅꯦꯜ ꯂꯣꯛꯗꯥꯎꯟ ꯂꯥꯎꯊꯣꯔꯛꯄ ꯃꯇꯝꯗ ꯃꯥꯏ ꯃꯥꯏꯒꯤ ꯌꯨꯝꯗ ꯂꯣꯏꯅ ꯍꯤꯡꯅꯕ ꯆꯦꯟꯅꯔꯛꯑꯦ꯫ ꯑꯩꯈꯣꯏ ꯈꯪꯈ꯭ꯔꯦꯀꯣ, ꯆꯦꯟꯅꯔꯛꯈꯤꯑꯕ꯫ ꯑꯩꯈꯣꯏꯒꯤ ꯏꯟꯗꯤꯌꯥꯒꯤ ꯃꯐꯝ ꯃꯌꯥꯝꯗ ꯂꯩꯔꯝꯕ, ꯁ꯭ꯇꯦꯠꯁꯤꯡꯗ ꯂꯩꯔꯝꯕ ꯑꯩꯈꯣꯏꯒꯤ ꯅꯍꯥꯁꯤꯡ, ꯑꯩꯈꯣꯏ ꯊꯕꯛ ꯁꯨꯔꯤꯕ ꯃꯥꯒꯤ ꯁꯤꯟꯃꯤꯁꯤꯡ, ꯑꯗꯒꯤ ꯃꯥꯒꯤ ꯏꯝꯄ꯭ꯂꯣꯌꯤꯁꯤꯡ ꯃꯌꯥꯝꯁꯤ ꯃꯥꯏ ꯃꯥꯒꯤ ꯍꯤꯡꯕꯨ ꯍꯤꯡꯉꯗꯤꯀꯣ ꯍꯥꯏꯅ ꯑꯩꯈꯣꯏ ꯌꯨꯝꯁꯤ ꯃꯥꯏ ꯃꯥꯏ ꯌꯨꯝꯗ ꯂꯥꯛꯇꯅ ꯃꯈꯣꯏꯁꯤꯡꯁꯤ ꯑꯩꯈꯣꯏꯒꯤ ꯃꯄꯥꯟꯗ ꯂꯩꯔꯨꯕ ꯃꯌꯥꯝꯁꯤ ꯆꯦꯟꯁꯤꯟꯅꯔꯛꯇꯅ ꯁꯤꯗꯩꯗ ꯂꯩꯔꯕꯅꯦ꯫ ꯑꯗꯨꯅ ꯁꯤꯒꯤ ꯂꯥꯛꯏꯕ ꯐꯤꯕꯝꯁꯤꯗꯗꯤ ꯀꯩꯗꯧꯔꯒꯦꯗ ꯑꯩꯈꯣꯏ ꯃꯣꯏꯁꯨ ꯖꯣꯕ ꯂꯣꯁ ꯇꯧꯔꯒ ꯂꯥꯛꯑꯕꯅꯦ꯫ ꯍꯥꯏꯗꯤ ꯊꯕꯛꯁꯤ ꯇꯠꯂ ꯇꯠꯂ ꯇꯠꯂꯒ ꯂꯥꯛꯑꯕꯅꯦꯕ ꯁꯤꯗꯩꯗ꯫ ꯑꯗꯨꯗꯤ ꯊꯕꯛꯁꯤ ꯇꯠꯄ, ꯊꯕꯛ ꯇꯠꯄ ꯍꯥꯏꯁꯦ ꯃꯁꯤ ꯑꯩꯈꯣꯏꯒꯤ ꯏꯟꯀꯝꯁꯨ ꯇꯠꯂꯕꯅꯦꯕ꯫ ꯏꯟꯀꯝ ꯇꯠꯄ ꯍꯥꯏꯁꯤ ꯍꯤꯡꯅꯕꯒꯤ ꯂꯝꯕꯤ ꯂꯩꯇ꯭ꯔꯦꯗꯅꯀꯣ꯫ ꯑꯗꯨꯅ ꯃꯁꯤꯒꯤ ꯑꯩꯈꯣꯏꯒꯤ ꯏꯀꯣꯅꯣꯃꯤꯒꯤ ꯃꯥꯒꯤ ꯔꯤꯚꯥꯏꯕꯦꯜ ꯀꯣꯂꯥꯞꯁ ꯇꯧꯔꯤꯁꯤ ꯃꯁꯤꯗꯒꯤ ꯑꯩꯈꯣꯏꯒꯤ ꯑꯃꯨꯛ ꯍꯟꯅ ꯑꯩꯈꯣꯏꯒꯤ ꯍꯤꯡꯒꯠꯍꯟꯅꯕ ꯍꯣꯠꯅꯕꯗ ꯈ꯭ꯋꯥꯏꯗꯒꯤ ꯑꯆꯧꯕ ꯃꯥꯒꯤ ꯔꯦꯁꯄꯣꯟꯁꯤꯕꯤꯂꯤꯇꯤ, ꯗꯥꯏꯇ ꯍꯥꯏꯇꯥꯔꯦꯀꯣ, ꯃꯁꯤ ꯀꯩꯅ ꯑꯣꯏꯒꯗꯒꯦꯕꯨ ꯃꯤꯌꯥꯝ ꯊꯕꯛ ꯄꯤꯕꯗꯗꯤ ꯑꯩꯈꯣꯏꯒꯤ Mahatma Gandhi National Rural Employment Guarantee Scheme ꯍꯥꯏꯅ ꯑꯩꯈꯣꯏꯅ ꯍꯥꯏꯅꯔꯤꯁꯦ, ꯃꯁꯤꯅ ꯈ꯭ꯋꯥꯏ ꯆꯥꯎꯕ ꯔꯦꯁꯄꯣꯟꯁꯤꯕꯤꯂꯤꯇꯤꯁꯦ ꯃꯁꯤꯅ ꯂꯧꯒꯗꯕꯅꯤ ꯍꯥꯏꯁꯤ ꯃꯤꯌꯥꯝꯅꯁꯨ ꯌꯥꯏ, ꯂꯩꯉꯥꯛꯅꯁꯨ ꯌꯥꯏ꯫ ꯃꯔꯝꯗꯤ ꯉꯁꯥꯏ ꯑꯩꯈꯣꯏ ꯀꯩꯅꯣꯅ ꯍꯥꯏꯕꯤꯔꯤꯗꯣ, ꯃꯁꯤ one of the largest employment generation program in the world ꯍꯥꯏꯁꯦ, ꯁꯔꯀꯥꯔ ꯂꯩꯉꯥꯛꯃꯛꯅꯗꯤ ꯃꯁꯤ ꯈ꯭ꯋꯥꯏ ꯆꯥꯎꯕꯅꯤ ꯍꯥꯏꯔꯤꯅꯤ, ꯋꯥꯟ ꯑꯣꯐ ꯗꯤꯒ ꯅꯠꯇꯦ, ꯈ꯭ꯋꯥꯏꯗꯒꯤ ꯆꯥꯎꯕ, ꯃꯥꯂꯦꯝꯗ ꯈ꯭ꯋꯥꯏꯗꯒꯤ ꯆꯥꯎꯕ ꯑꯗꯨꯒꯨꯝꯕ ꯏꯝꯄ꯭ꯂꯣꯏꯃꯦꯟ ꯖꯦꯅꯦꯔꯦꯁꯟ ꯄ꯭ꯔꯣꯒ꯭ꯔꯥꯝꯅꯤ, ꯄꯥꯔꯇꯤꯀꯨꯂꯔꯂꯤ ꯑꯩꯈꯣꯏ ꯈꯨꯡꯒꯪꯒꯤ ꯂꯝꯗ ꯈ꯭ꯋꯥꯏ ꯆꯥꯎꯕꯅꯤ ꯍꯥꯏꯔꯤꯅꯦ꯫ ꯑꯗ ꯈ꯭ꯋꯥꯏꯗꯒꯤ ꯆꯥꯎꯕ ꯁꯤꯒꯤ ꯑꯩꯈꯣꯏꯒꯤ ꯁꯤꯒꯤ ꯁ꯭ꯀꯤꯝ ꯑꯦꯛꯇꯤ ꯑꯣꯜꯂꯤꯕꯅꯤꯀꯣ, ꯑꯦꯛꯀꯤ ꯃꯈꯥꯗ ꯇꯧꯔꯤꯅꯤ, ꯃꯁꯤ ꯑꯩꯈꯣꯏꯒꯤ ꯃꯦꯟꯗꯥꯇꯔꯤ ꯑꯣꯏꯔꯤꯕꯅꯤ꯫ ꯍꯥꯏꯗꯤ ꯏꯃꯨꯡ ꯑꯃꯗ ꯑꯩꯈꯣꯏꯒꯤ ꯃꯥꯒꯤ ꯊꯕꯛ ꯇꯧꯕ ꯉꯝꯕ ꯃꯤꯁꯛ ꯑꯃꯗ ꯅꯨꯃꯤꯠ 100ꯅꯤ ꯁꯤꯒꯤ ꯈꯨꯠꯁꯨꯃꯟ ꯐꯪꯍꯟꯕ ꯊꯕꯛ ꯄꯤꯕꯁꯤ, ꯃꯁꯤ ꯍꯧꯖꯤꯛꯇꯤ ꯀꯣꯚꯤꯗ ꯃꯅꯨꯡꯒꯤ ꯃꯇꯝꯁꯤꯗ ꯀꯩꯗꯧꯔꯒꯦꯗ 100ꯗ ꯅꯠꯇꯦ, ꯅꯨꯃꯤꯠ ꯌꯥꯝꯗ꯭ꯔꯕꯗ 150, 150ꯗꯒꯤꯅ 200, ꯁꯤ ꯗꯤꯃꯥꯟ ꯇꯧꯅꯔꯤꯕ ꯑꯃꯅꯦꯕ꯫ ꯑꯇꯩ ꯁ꯭ꯇꯦꯠꯁꯤꯡꯗꯤ ꯅꯨꯃꯤꯠ 100ꯅꯤꯗꯒꯤ ꯍꯦꯟꯅ ꯃꯣꯏ ꯁꯦꯝꯗꯅ ꯁꯥꯗꯅ ꯑꯃꯨꯛ ꯇꯧꯔꯛꯏꯕꯅꯤ꯫ ꯃꯔꯝꯗꯤ ꯀꯣꯚꯤꯗꯀꯤ ꯐꯤꯕꯝ ꯂꯥꯛꯄꯁꯤꯅ꯫ ꯁꯦ ꯑꯩꯈꯣꯏꯅ ꯁꯦ ꯅꯦꯆꯔꯦꯜ ꯀꯦꯂꯥꯃꯤꯇꯤ ꯊꯣꯛꯑꯦꯅꯦ, ꯗ꯭ꯔꯥꯎꯠ ꯊꯣꯛꯑꯦ, ꯐ꯭ꯂꯗ ꯊꯣꯛꯑꯦ, ꯅꯠꯇ꯭ꯔꯒ ꯀꯔꯤꯒꯨꯝꯕ ꯃꯈꯜꯒꯤ ꯑꯩꯈꯣꯏꯅ ꯇꯝꯕ ꯉꯝꯗꯕ ꯐꯤꯕꯝ ꯊꯣꯛꯄ ꯃꯇꯝꯗꯁꯨ ꯃꯈꯣꯏꯒꯤꯗꯃꯛꯇꯗꯤ ꯅꯨꯃꯤꯠ 100ꯅꯤꯁꯤꯒꯤ ꯃꯊꯛꯁꯤꯗꯩꯗ ꯑꯍꯦꯟꯕ 150 ꯁꯤ ꯑꯌꯥꯕ ꯄꯤꯔꯤꯕꯅꯦꯕ꯫ ꯁꯝꯅ ꯍꯥꯏꯔꯕꯗ ꯃꯁꯤ ꯅꯨꯃꯤꯠ ꯃꯁꯤꯡ ꯌꯥꯝꯈꯠꯂꯛꯏꯈꯩ ꯃꯗꯨꯒꯤ ꯃꯤꯌꯥꯝꯁꯤꯗ ꯏꯟꯀꯝꯁꯦ ꯍꯦꯟꯒꯠꯂꯛꯀꯗꯣꯔꯤꯅꯤ꯫ ꯃꯤꯌꯥꯝꯗ ꯏꯟꯀꯝ ꯍꯦꯟꯒꯠꯂꯛꯄ ꯍꯥꯏꯁꯦ ꯂꯩꯕꯥꯛꯇꯨꯒꯤ ꯑꯣꯏꯗꯣꯔꯤꯅꯦꯕ꯫ ꯂꯩꯕꯥꯛꯀꯤ GDP, ꯂꯩꯕꯥꯛꯀꯤ ꯑꯥꯎꯠꯄꯨꯠ, ꯂꯩꯕꯥꯛꯀꯤ ꯄꯣꯠꯊꯣꯛ ꯁꯦꯟꯊꯣꯛ, GDP ꯀꯥꯏꯁꯤ ꯑꯩꯈꯣꯏꯒꯤ ꯀꯣꯂꯥꯞꯁ ꯇꯧꯗꯅ ꯂꯩꯔꯤꯕ ꯃꯥꯒꯤ ꯁꯦꯚꯤꯌꯔ ꯔꯤꯁꯦꯁꯟ ꯊꯣꯛꯏꯁꯦ, ꯃꯗꯨꯗꯒꯤ ꯔꯤꯀꯣꯚꯔ ꯇꯧꯗꯅ ꯁꯝꯅ ꯍꯥꯏꯔꯕꯗ ISUꯗꯒꯤ ꯊꯣꯔꯛꯀꯗꯧꯔꯤꯁꯦ, ꯃꯔꯨꯑꯣꯏꯅ ꯃꯗꯨꯗ ꯈ꯭ꯋꯥꯏ ꯆꯥꯎꯕ ꯔꯦꯁꯄꯣꯟꯁꯤꯕꯤꯂꯤꯇꯤ ꯂꯧꯒꯗꯧꯔꯤꯕ, ꯃꯗꯨꯗ ꯑꯩꯈꯣꯏꯒꯤ ꯚꯦꯟꯇꯤꯂꯦꯇꯔ ꯑꯣꯏꯔꯤꯕ, ꯃꯗꯨꯗ ꯑꯣꯛꯁꯤꯖꯦꯟ ꯑꯣꯏꯔꯤꯕ, ꯃꯗꯨꯗ ꯆꯩꯉꯥꯛ ꯑꯣꯏꯔꯤꯁꯤ, ꯃꯁꯤ ꯑꯩꯈꯣꯏꯒꯤ Mahatma Gandhi National Rural Employment Guarantee Actꯁꯤ ꯑꯣꯏꯔꯤꯅꯦꯕ꯫ ꯑꯗꯨꯅ ꯍꯧꯖꯤꯛꯇꯤ ꯀꯔꯤ ꯍꯥꯏꯔꯦ? ꯍꯥꯏꯕꯗ ꯅꯠꯇꯦ, ꯁ꯭ꯇꯦꯠ ꯈꯔꯗꯤ ꯇꯧꯔꯦ꯫ ꯃꯁꯤꯒꯤ ꯁ꯭ꯀꯤꯝꯁꯦ ꯌꯥꯝꯅ ꯀꯥꯟꯅꯕ ꯁ꯭ꯀꯤꯝ ꯑꯣꯏꯕꯁꯤꯅ ꯁꯣꯍꯣꯔꯗꯁꯨ ꯃꯁꯤ ꯇꯧꯒꯗꯕꯅꯤ꯫ ꯃꯔꯝꯗꯤ ꯑꯩꯈꯣꯏ ꯃꯥꯏꯒ꯭ꯔꯦꯟ ꯃꯌꯥꯝ ꯍꯜꯂꯛꯑꯦ, ꯃꯣꯏꯗꯤ ꯑꯌꯥꯝꯕꯅ ꯑꯩꯈꯣꯏꯒꯤ ꯑꯔꯕꯥꯟꯗꯁꯨ ꯃꯥꯒꯤ ꯃꯁꯤꯡꯁꯤ ꯌꯥꯝꯅ ꯂꯩꯕꯅꯤꯅ, ꯑꯩꯈꯣꯏꯒꯤ ꯑꯔꯕꯥꯟꯒꯤ ꯑꯟꯏꯝꯄ꯭ꯂꯣꯏ ꯌꯨꯠꯁꯤꯡꯁꯦ, ꯊꯕꯛ ꯐꯪꯗ꯭ꯔꯕ ꯑꯩꯈꯣꯏ ꯅꯍꯥꯔꯣꯜꯁꯤꯡꯁꯦ ꯊꯕꯛ ꯄꯤꯅꯅꯕꯒꯤꯗꯃꯛꯇ ꯑꯩꯈꯣꯏꯒꯤ ꯁ꯭ꯇꯦꯠ ꯈꯔꯗꯗꯤ, ꯁ꯭ꯇꯦꯠ ꯈꯔꯗ ꯑꯩꯈꯣꯏ ꯀꯦꯔꯂꯥꯗ ꯇꯧꯏ, ꯑꯗꯒꯤ ꯍꯣꯏ ꯑꯅꯛꯄ ꯇ꯭ꯔꯤꯄꯨꯔꯥꯗꯁꯨ ꯃꯣꯏ ꯌꯥꯝ ꯍꯧꯗꯣꯛꯏ, ꯃꯣꯏꯁꯨ ꯇꯧꯈꯤꯑꯕ꯫ ꯑꯗꯒꯤ ꯁꯦ ꯑꯩꯈꯣꯏꯒꯤ ꯑꯇꯣꯞꯄ ꯁꯥꯎꯠꯀꯤ ꯁ꯭ꯇꯦꯠ ꯈꯔꯗꯁꯨ ꯑꯗꯨꯝ ꯇꯧꯏ꯫ Urban Rural Employment Guarantee Scheme ꯍꯥꯏꯅ ꯁ꯭ꯇꯦꯠ ꯁ꯭ꯇꯦꯠꯁꯤꯡꯅ ꯃꯥ ꯍꯧꯗꯣꯛꯆꯗꯅꯒꯁꯨ ꯇꯧꯔꯤꯕꯅꯦꯕ꯫ ꯃꯔꯝꯗꯤ ꯃꯁꯤ ꯃꯥꯏ ꯄꯥꯛꯄꯁꯤ ꯌꯥꯝ ꯂꯩꯕ꯫ ꯁꯝꯅ ꯍꯥꯏꯔꯕꯗ ꯈꯨꯡꯒꯪꯒꯤ ꯃꯤꯌꯥꯝꯒꯤ ꯃꯥꯒꯤ ꯏꯟꯀꯝꯁꯦ ꯃꯁꯤ ꯈꯔꯗ ꯑꯣꯏꯔꯁꯨ ꯁꯦ ꯀꯔꯤꯝ ꯊꯣꯛꯇꯕꯗꯒꯤ ꯂꯨꯄꯥ 10ꯈꯛ ꯍꯦꯟꯒꯠꯂꯛꯄ ꯃꯇꯝꯗ, 20ꯈꯛ ꯍꯦꯟꯒꯠꯂꯛꯄ ꯃꯇꯝꯗ, ꯏꯃꯨꯡ ꯑꯃꯃꯝꯗ ꯍꯦꯟꯒꯠꯂꯛꯄ ꯃꯇꯝꯗ, ꯃꯤꯀꯣꯛ ꯑꯃꯃꯝꯗ ꯍꯦꯟꯒꯠꯂꯛꯄ ꯃꯇꯝꯗ, ꯑꯣꯚꯔꯑꯣꯜ ꯏꯀꯣꯅꯣꯃꯤꯁꯦ ꯃꯁꯤ ꯑꯩꯈꯣꯏꯒꯤ ꯄꯨꯈꯠꯀꯗꯧꯔꯤꯅꯦꯕ꯫ ꯁꯝꯅ ꯍꯥꯏꯔꯕꯗ ꯑꯩꯈꯣꯏꯅ ꯃꯥꯒꯤ ꯏꯀꯣꯅꯣꯃꯤ ꯐꯒꯠꯍꯟꯕ ꯍꯥꯏꯁꯤ ꯈꯨꯡꯒꯪ ꯆꯥꯎꯈꯠꯇꯅ ꯌꯥꯗꯦ꯫ ꯑꯗꯨꯅꯅꯦ ꯑꯩꯈꯣꯏꯅ ꯒꯣ ꯇꯨ ꯚꯤꯂꯦꯖ ꯀꯥꯏꯅ ꯑꯩꯈꯣꯏꯅ ꯍꯥꯏꯔꯤꯁꯦ꯫ ꯒꯣ ꯇꯨ ꯚꯤꯂꯦꯖ ꯍꯥꯏꯔꯤꯁꯦ ꯃꯁꯤꯒꯤ ꯈ꯭ꯋꯥꯏ ꯃꯄꯨꯡ ꯑꯣꯏꯕꯗꯤ ꯑꯩꯈꯣꯏꯒꯤ ꯅꯦꯒ꯭ꯔꯥꯁꯤꯅꯦꯕ, ꯑꯩꯈꯣꯏ Mahatma Gandhi National Rural Employment Guarantee Schemeꯁꯤꯅꯦꯕ꯫ ꯑꯗꯨꯅ ꯃꯁꯤꯒꯤ ꯃꯥꯏ ꯄꯥꯛꯄꯒꯤ ꯁꯛꯁꯦꯁ ꯁ꯭ꯇꯣꯔꯤ ꯑꯉꯛꯄ ꯐꯪꯅ ꯂꯩꯈ꯭ꯔꯦ꯫ ꯑꯗꯨꯒ ꯃꯥꯏꯊꯤꯕꯒꯤ, ꯐꯦꯂꯔꯒꯤ ꯑꯗꯨꯒꯨꯝꯕ ꯁ꯭ꯇꯣꯔꯤ ꯃꯌꯥꯝꯁꯨ ꯄꯥꯛ ꯁꯟꯅ ꯂꯩ꯫ ꯑꯗꯨꯒꯤ ꯃꯅꯨꯡꯗ ꯑꯩꯈꯣꯏ ꯃꯅꯤꯄꯨꯔ ꯌꯥꯎꯕꯁꯦ ꯃꯁꯤꯃꯗꯤ ꯈ꯭ꯋꯥꯏꯗꯒꯤ ꯅꯨꯡꯉꯥꯏꯇꯕ, ꯈ꯭ꯋꯥꯏꯗꯒꯤ ꯂꯥꯏꯕꯛ ꯊꯤꯕ ꯑꯗꯨꯒꯨꯝꯕ ꯑꯩꯗꯤ ꯅ꯭ꯌꯨꯁꯅꯦꯅ ꯑꯩ ꯂꯧꯅꯤꯡꯉꯦꯕ꯫ Thank you, ꯑꯍꯥꯟꯕ ꯔꯥꯎꯟꯒꯤꯗꯃꯛꯇ꯫ ꯑꯣꯖꯥ ꯁꯨꯔꯕꯂꯥꯗ ꯑꯩꯅ ꯍꯪꯖꯅꯤꯡꯉꯤꯁꯦ, ꯀꯣꯏꯁꯟ ꯑꯅꯤꯅꯤ꯫ ꯑꯍꯥꯟꯕꯁꯤ ꯃꯔꯨꯑꯣꯏꯅ ꯗꯦꯂꯤ ꯋꯦꯖ ꯄꯤꯊꯣꯛꯇꯕꯒꯤ ꯅꯨꯡꯉꯥꯏꯇꯕ ꯐꯣꯡꯗꯣꯛꯄ ꯄ꯭ꯔꯣꯇꯦꯁꯀ ꯇꯧꯕꯁꯦ ꯍꯟꯗꯛꯀꯤꯁꯤꯅ ꯑꯍꯥꯟꯕ ꯊꯦꯡꯈꯥꯡ ꯑꯣꯏꯗꯣꯔꯤꯔꯥ? ꯃꯃꯥꯡꯗꯁꯨ ꯁꯤꯒꯨꯝꯕꯁꯤꯡ ꯀꯔꯤꯁꯤꯡ ꯄꯤꯊꯣꯛꯄ ꯉꯝꯗꯕꯗꯒꯤ ꯁ꯭ꯇ꯭ꯔꯥꯏꯛꯀꯨꯝꯕ ꯂꯩꯈꯤꯕ꯭ꯔꯥ? ꯁꯤꯝꯇꯪ ꯍꯥꯟꯅ ꯈꯨꯝꯕꯤꯕ ꯇꯥꯏ꯫ ꯗꯦꯂꯤ ꯋꯦꯖꯦꯁꯀꯤꯗꯃꯛꯇꯗꯤ ꯍꯟꯗꯛꯀꯤꯁꯤꯅ ꯈ꯭ꯋꯥꯏꯗꯒꯤ ꯑꯍꯥꯟꯕꯅꯤ꯫ ꯏꯍꯥꯟ ꯍꯥꯟꯕꯅꯦ, ꯍꯟꯗꯛꯀꯤꯁꯤꯅ ꯏꯍꯥꯟ ꯍꯥꯟꯕꯅꯦ꯫ ꯃꯃꯥꯡꯗ ꯑꯝꯇ ꯂꯩꯈꯤꯗ꯭ꯔꯤ ꯍꯥꯏꯕꯅꯤ꯫ ꯑꯗꯨꯒ ꯃꯔꯨꯑꯣꯏꯅ ꯑꯅꯗꯔ ꯑꯀꯣꯟꯕ ꯀꯣꯏꯁꯟꯁꯤꯅ ꯑꯣꯖꯥ ꯁꯨꯔꯕꯂꯥꯗ, ꯃꯁꯤꯒꯤ ꯁ꯭ꯇ꯭ꯔꯥꯏꯛꯁꯤ, ꯃꯁꯤꯒꯤ ꯍꯧꯖꯤꯛ ꯍꯧꯖꯤꯛ ꯆꯠꯊꯔꯤꯕ ꯄ꯭ꯔꯣꯇꯦꯁ ꯆꯠꯊꯕ ꯍꯥꯏꯁꯤ ꯏꯃꯥꯡꯗ ꯃꯥꯡꯉꯤꯀꯣ꯫ ꯄ꯭ꯔꯣꯇꯦꯁ ꯆꯠꯊꯕ ꯍꯥꯏꯁꯤ ꯐꯝꯃꯒ ꯂꯩꯔꯛꯄ, ꯑꯗꯒꯤ ꯌꯨꯝꯒꯤ ꯀꯔꯤꯒꯤ ꯍꯨꯟꯗꯣꯛꯑꯒ ꯐꯝꯕ ꯂꯩꯔꯛꯄ ꯍꯥꯏꯁꯤ ꯑꯗꯨꯝ ꯑꯋꯥꯕ ꯊꯕꯛ ꯑꯃꯅꯤ꯫ ꯁꯤꯁꯨ ꯃꯌꯥꯝ ꯍꯧꯅꯔꯨꯕꯗ, ꯃꯌꯥꯝ ꯍꯧꯕ ꯑꯃꯁꯨ ꯆꯪꯗꯣꯏ, ꯏꯊꯟ ꯐꯝꯁꯨ ꯌꯥꯗꯕꯅꯤꯅ, ꯂꯝꯕꯤ ꯁꯣꯔꯣꯛ ꯊꯤꯡꯕ ꯍꯥꯏꯁꯤꯁꯨ ꯑꯆꯠ ꯑꯋꯣꯛꯇꯁꯨ ꯑꯀꯥꯏꯕ ꯄꯤꯕꯒꯤ ꯐꯤꯕꯝ ꯂꯥꯛꯄꯅꯤꯅ, ꯁ꯭ꯋꯥꯏꯁꯤꯁꯨ ꯍꯧꯖꯤꯛ ꯂꯩꯔꯛꯏꯕ ꯄꯦꯟꯗꯦꯃꯤꯛꯀꯤ ꯀꯔꯤꯒꯤ ꯃꯇꯥꯡ ꯌꯦꯡꯉꯨꯔꯒꯗꯤ ꯑꯃꯅꯁꯨ ꯑꯃꯅꯁꯨ ꯏꯀꯥꯏ ꯀꯥꯏꯕ ꯍꯥꯏꯇꯥꯏꯀꯣ꯫ ꯑꯗꯨꯅ ꯇꯧꯗ ꯌꯥꯗꯕꯩꯗꯤ ꯇꯧꯕ ꯑꯣꯏꯔꯝꯒꯅꯤ꯫ ꯀꯔꯤꯒꯨꯝꯕ ꯀꯥꯟꯗ ꯂꯥꯛꯏꯕ ꯋꯥꯐꯝꯗꯤ ꯀꯔꯝ ꯀꯥꯟꯗ ꯁ꯭ꯇ꯭ꯔꯥꯏꯛꯁꯦ ꯍꯟꯗꯣꯛꯄ ꯌꯥꯕꯒꯤ ꯐꯤꯕꯝ ꯂꯩꯒꯗꯒꯦ ꯁꯤꯅꯤ, ꯑꯣꯖꯥ ꯁꯨꯔꯕꯂꯥ꯫ ꯍꯧꯖꯤꯛ ꯆꯠꯊꯔꯤꯕ ꯁ꯭ꯇ꯭ꯔꯥꯏꯛ ꯑꯁꯦ ꯍꯧꯖꯤꯛ ꯂꯩꯔꯤꯕ ꯂꯩꯉꯥꯛ ꯑꯁꯤꯅ ꯑꯩꯈꯣꯏꯅ ꯊꯝꯃꯤꯕ ꯗꯤꯃꯥꯟꯁꯤꯡ ꯑꯗꯨꯒꯤ ꯃꯅꯨꯡꯗ ꯗꯤꯃꯥꯟ ꯑꯃꯗꯤ ꯑꯩꯈꯣꯏꯒꯤ ꯑꯣꯅꯔꯦꯔꯤꯌꯝꯁꯤ ꯍꯧꯖꯤꯛ ꯄꯦꯟꯗꯤꯡ ꯑꯃꯠꯇ ꯂꯩꯇꯅ ꯑꯞꯗꯦꯠ ꯑꯣꯏꯅ ꯑꯩꯈꯣꯏ ꯒꯚꯔꯟꯃꯦꯟꯠꯅ ꯔꯤꯂꯤꯁ ꯇꯧꯈ꯭ꯔꯦ꯫ ꯑꯩꯈꯣꯏ ꯑꯣꯅꯔꯦꯔꯤꯌꯝꯗꯤ ꯊꯥ 17ꯀꯤ ꯔꯤꯂꯤꯁ ꯇꯧꯈ꯭ꯔꯦ꯫ ꯐꯨꯜꯐꯤꯜ ꯇꯧꯈ꯭ꯔꯦ? ꯐꯨꯜꯐꯤꯜ ꯇꯧꯈ꯭ꯔꯦ꯫ ꯑꯣꯅꯔꯦꯔꯤꯌꯝꯁꯤꯃ? ꯑꯗꯨꯒ ꯑꯩꯈꯣꯏꯅ ꯍꯧꯖꯤꯛ ꯇꯥꯜꯂꯤꯕ ꯗꯤꯃꯥꯟꯁꯤꯡꯁꯤꯒꯤꯗ ꯋꯦꯖꯦꯁꯁꯦ, ꯁꯤ ꯋꯦꯖꯦꯁꯁꯤꯗ 83,569.16ꯅꯦꯕ꯫ ꯁꯤꯁꯤꯒꯤ ꯃꯅꯨꯡꯗ ꯁꯔꯀꯥꯔꯅ ꯍꯧꯖꯤꯛꯁꯦ ꯑꯩꯈꯣꯏꯗ ꯄꯤꯕꯤꯕ ꯊꯥꯖꯕꯁꯦ 83 ꯀꯣꯔꯣꯔ ꯑꯃꯗꯤ ꯑꯩꯈꯣꯏ ꯏꯟ ꯄ꯭ꯔꯣꯁꯦꯁꯇ ꯂꯩꯔꯦ ꯍꯥꯏꯕ ꯁꯤꯁꯤꯃ ꯊꯝꯕꯤꯔꯦ꯫ ꯍꯣꯏ꯫ ꯍꯧꯖꯤꯛ ꯍꯧꯖꯤꯛ ꯃꯁꯤꯁꯤꯅꯗꯤ 83 ꯀ꯭ꯔꯣꯔꯁꯤꯅꯗꯤ ꯑꯩꯈꯣꯏꯅ ꯍꯧꯖꯤꯛ ꯍꯧꯖꯤꯛ ꯂꯩꯔꯤꯕ ꯖꯣꯕ ꯀꯥꯔꯗꯀꯤ ꯍꯣꯜꯗꯔꯁꯤꯡꯁꯤꯗ ꯌꯦꯟꯕꯗ ꯅꯨꯃꯤꯠ ꯅꯤꯅꯤꯃꯨꯛꯇꯩ ꯍꯦꯟꯅ ꯄꯩꯁꯥꯁꯦ ꯐꯪꯗꯕ꯫ ꯄꯨꯂꯞ ꯌꯦꯜꯂꯛꯄ ꯀꯥꯟꯗꯗꯤ 83 ꯀ꯭ꯔꯣꯔꯁꯤ ꯌꯥꯝ ꯆꯥꯎꯕ ꯁꯦꯟꯐꯝꯅꯤ, ꯇꯧꯕꯇꯕꯨ ꯖꯣꯕ ꯀꯥꯔꯗ ꯍꯣꯜꯗꯔꯗ ꯌꯦꯜꯂꯛꯄ ꯇꯥꯔꯒꯗꯤ ꯃꯁꯤꯡ ꯅꯨꯃꯤꯠ ꯌꯥꯝꯗꯕꯗꯨꯒꯤ ꯋꯥꯐꯝꯗꯨꯅꯤ꯫ Yes, yes, yes. ꯑꯗꯨꯅ ꯃꯈꯣꯏꯗ ꯌꯥꯝꯅ ꯄꯤꯛꯄ, ꯅꯣꯡꯃꯁꯦ ꯂꯨꯄꯥ 238ꯅ ꯁꯨꯈꯤꯕꯅꯦ ꯑꯩꯈꯣꯏꯒꯤ ꯃꯃꯥꯡꯒꯤ ꯀꯩꯅꯣꯁꯦ, ꯋꯦꯖꯦꯁꯁꯦ, ꯗꯦꯂꯤ ꯋꯦꯖꯦꯁꯁꯦ꯫ ꯑꯗꯨꯅ 83 ꯀ꯭ꯔꯣꯔꯁꯤꯅꯗꯤ ꯒꯚꯔꯟꯃꯦꯟꯠꯅ ꯊꯥꯗꯣꯛꯄꯤꯔꯤꯁꯤꯅꯗꯤ ꯑꯩꯈꯣꯏꯒꯤ ꯌꯥꯝꯅ ꯈꯧꯔꯥꯡꯉꯒ ꯂꯥꯛꯑꯕ ꯖꯣꯕ ꯀꯥꯔꯗ ꯍꯣꯜꯗꯔꯁꯤꯡꯗꯨꯗ ꯑꯩꯈꯣꯏꯅ ꯁꯤꯡꯍꯩ ꯁꯨꯃꯥꯏꯅ ꯇꯧꯔꯦ ꯍꯥꯏꯕꯗ ꯑꯩꯈꯣꯏꯗ ꯃꯣꯏꯅ ꯐꯨꯜꯐꯤꯜ ꯑꯣꯏꯔꯣꯏꯗꯕ꯫ ꯍꯣꯏ꯫ ꯑꯗꯨꯅ ꯃꯔꯝ ꯑꯣꯏꯔꯒ ꯍꯧꯖꯤꯛꯁꯦ 485.50ꯒꯤ ꯑꯩꯈꯣꯏ ꯑꯦꯃꯥꯎꯟ ꯑꯃ ꯍꯧꯖꯤꯛꯁꯦ ꯀꯩꯅꯣꯅꯗꯤ, ꯁꯦꯟꯇ꯭ꯔꯦꯜ ꯒꯚꯔꯟꯃꯦꯟꯠꯅꯗꯤ ꯔꯤꯂꯤꯁ ꯇꯧꯔꯛꯈ꯭ꯔꯕ ꯑꯗꯨꯒꯨꯝꯕ ꯄꯩꯁꯥ ꯑꯃ, ꯍꯥꯏꯔꯤꯕ ꯄꯩꯁꯥꯁꯤꯅꯦ ꯑꯩꯈꯣꯏꯅ ꯍꯧꯖꯤꯛ ꯑꯩꯈꯣꯏ ꯒꯚꯔꯟꯃꯦꯟꯠꯇ ꯃꯁꯤꯒꯤ ꯋꯦꯖꯦꯁꯁꯤ ꯊꯥꯗꯣꯛꯂꯒꯗꯤ ꯑꯩꯈꯣꯏꯒꯤ ꯍꯧꯖꯤꯛ ꯂꯩꯔꯤꯕ ꯁ꯭ꯇ꯭ꯔꯥꯏꯛ ꯑꯁꯦ ꯏꯃꯤꯗꯤꯌꯦꯠꯂꯤ ꯑꯩꯈꯣꯏ ꯍꯟꯗꯣꯛꯆꯒꯅꯤ꯫ ꯍꯥꯏꯔꯤꯕ ꯋꯥꯐꯝꯁꯤ ꯑꯣꯖꯥ ꯁꯨꯕꯂꯥꯟ ꯊꯝꯕꯤꯔꯤꯁꯤ, ꯁꯦꯟꯐꯝꯁꯤ ꯁꯦꯟꯇꯔꯗꯩꯗꯤ ꯔꯤꯂꯤꯁ ꯇꯧꯈ꯭ꯔꯦ꯫ ꯇꯧꯕꯇꯕꯨ ꯀꯥꯔꯗ ꯍꯣꯜꯗꯔꯁꯤꯡꯗꯗꯤ ꯌꯧꯔꯛꯇ꯭ꯔꯤ ꯍꯥꯏꯕꯒꯤ ꯄ꯭ꯔꯣꯁꯦꯁꯤꯡ ꯀꯔꯤꯁꯤꯡ ꯇꯧꯔꯝꯕ ꯌꯥꯏ, ꯑꯃ ꯑꯃ ꯇꯧꯔꯝꯕ ꯌꯥꯏ꯫ ꯑꯩꯈꯣꯏ ꯃꯊꯪ ꯔꯥꯎꯟꯗ ꯑꯃꯨꯛ ꯂꯥꯛꯆꯒꯦ꯫ ꯑꯣꯖꯥ ꯆꯤꯡꯂꯦꯟ, ꯃꯔꯨꯑꯣꯏꯅ ꯍꯧꯖꯤꯛ ꯂꯩꯔꯤꯁꯤ ꯃꯅꯔꯦꯒꯥꯁꯤ increase the real GDP of the economy ꯍꯥꯏꯕꯁꯨ ꯑꯗꯨꯝ ꯍꯥꯏꯗꯤ ꯍꯥꯏꯕ, ꯇꯧꯕꯇꯕꯨ ꯁ꯭ꯋꯥꯏꯒꯤ ꯀꯟꯇ꯭ꯔꯤꯒꯤ ꯏꯀꯅꯃꯤ ꯑꯁꯤ ꯍꯣꯜ ꯁꯨꯞꯆꯜꯂꯀꯥꯟꯗꯗꯤ, ꯏꯚꯟ ꯍꯧꯖꯤꯛꯁꯤ GST, GSTꯅ ꯀꯟꯅ ꯉꯥꯡꯅꯔꯤ ꯃꯌꯥꯝꯁꯤ ꯁ꯭ꯇꯦꯠꯀꯤ ꯁꯤꯌꯥꯔ ꯐꯥꯎꯗ ꯐꯪꯗꯕ, ꯀꯔꯤꯒꯨꯝꯕ ꯀꯥꯟꯗ RBIꯗꯒꯤ ꯅꯣꯏ ꯀ꯭ꯔꯦꯗꯤꯠ ꯂꯧꯒ ꯍꯥꯏꯕꯒꯤ ꯐꯤꯕꯝ ꯑꯃꯁꯨ ꯂꯩꯔꯤꯕꯅꯤꯀꯣ꯫ ꯁ꯭ꯋꯥꯏꯗ ꯂꯥꯛꯏꯁꯦ ꯃꯅꯔꯦꯒꯥꯁꯤ ꯑꯆꯧꯕ ꯁ꯭ꯋꯥꯏꯗ ꯐꯥꯏꯅꯥꯟꯁꯤꯌꯦꯜ ꯀꯩꯅꯣꯝꯗꯤ ꯑꯗꯨꯝ ꯄꯤꯔꯤ, ꯔꯨꯔꯦꯜ ꯑꯦꯔꯤꯌꯥꯒꯤ ꯑꯣꯏꯅ, ꯃꯅꯤꯄꯨꯔꯒꯤ ꯑꯣꯏꯅ, ꯑꯔꯕꯥꯟꯒꯤꯗꯤ ꯂꯩꯇ꯭ꯔꯕꯅꯤꯅ ꯔꯨꯔꯦꯜ ꯑꯦꯔꯤꯌꯥꯗ ꯄꯤꯗꯤ ꯄꯤ, ꯇꯧꯕꯇꯕꯨ ꯐꯥꯏꯅꯥꯟꯁꯤꯌꯦꯜ ꯀ꯭ꯔꯟꯆ ꯑꯃꯗꯤ ꯃꯥꯌꯣꯛꯅꯩ ꯍꯥꯏꯕꯅꯤ꯫ ꯍꯧꯖꯤꯛ ꯍꯧꯖꯤꯛ ꯂꯩꯔꯤꯕ ꯀꯟꯇ꯭ꯔꯤꯒꯤ ꯏꯀꯅꯃꯤ, ꯑꯗꯨꯒ ꯄꯦꯟꯗꯦꯃꯤꯛꯁꯤꯅꯁꯨ ꯈꯝ ꯊꯦꯡꯅ ꯁꯣꯛꯍꯟꯕꯁꯤꯅ ꯃꯔꯝ ꯑꯣꯏꯔꯀꯥꯟꯗ, ꯀꯔꯤꯒꯨꯝꯕ ꯀꯥꯟꯗ ꯃꯁꯤꯒꯤ ꯐꯤꯕꯝꯁꯤ ꯂꯥꯛꯄꯅꯤ ꯍꯥꯏꯕꯗꯨ, ꯂꯥꯛꯄꯅꯤ ꯍꯥꯏꯁꯤ ꯌꯥꯕꯤꯅꯤꯡꯕ꯭ꯔꯥ? ꯅꯠꯇ꯭ꯔꯒꯅ ꯑꯣꯖꯥ ꯁꯨꯔꯕꯂꯥꯟꯗ ꯐꯣꯡꯗꯣꯛꯄꯒꯤ ꯃꯇꯨꯡ ꯏꯟꯅꯗꯤ ꯁꯦꯟꯇꯔꯗꯤ ꯊꯥꯗꯣꯔꯛꯑꯦ ꯍꯥꯏꯕ, ꯁ꯭ꯋꯥꯏꯗ ꯄ꯭ꯔꯣꯁꯦꯁꯇ ꯀꯩꯗ ꯅꯠꯇ꯭ꯔꯒ ꯑꯦꯂꯣꯀꯦꯁꯟꯗ ꯃꯇꯝ ꯆꯪꯅꯤꯡꯉꯥꯏ ꯂꯩꯕ꯭ꯔꯥ ꯁꯤꯅꯤ? ꯍꯧꯖꯤꯛꯀꯤ ꯑꯩꯈꯣꯏꯒꯤ ꯑꯩꯅ ꯎꯖꯕ, ꯆꯦꯗ ꯎꯖꯕꯗ, ꯑꯁꯦꯡꯕꯗꯗꯤ ꯃꯗꯨꯗꯤ ꯃꯔꯤ ꯂꯩꯅꯕ ꯗꯤꯄꯥꯔꯠꯃꯦꯟꯠ ꯑꯗꯨꯒ ꯃꯔꯤ ꯂꯩꯅꯕ ꯑꯣꯊꯣꯔꯤꯇꯤꯅ ꯍꯥꯏꯖꯁꯅꯨꯀꯣ꯫ ꯆꯦꯗ ꯎꯕꯗꯗꯤ ꯑꯍꯥꯟꯕꯒꯤ ꯃꯃꯥꯡꯒꯤ ꯆꯍꯤꯁꯦ, ꯍꯥꯏꯗꯤ 2020꯫ ꯃꯃꯥꯡꯒꯤꯗꯤ ꯑꯩꯈꯣꯏꯒꯤ ꯁꯤꯒꯤ ꯑꯦꯅꯨꯋꯦꯜ ꯐꯥꯏꯅꯥꯟꯁꯤꯌꯦꯜ, ꯑꯩꯈꯣꯏ ꯐꯤꯁꯀꯦꯜ ꯏꯌꯔ 2000, ꯑꯩꯈꯣꯏꯒꯤ ꯍꯧꯖꯤꯛ ꯐꯥꯎꯁꯤ ꯁꯤꯅ ꯑꯅꯧꯕꯅꯤ, 21-22 ꯁꯤꯅ ꯑꯅꯧꯕꯅꯤꯗ꯫ ꯁꯤꯗꯤ ꯑꯦꯄ꯭ꯔꯤꯜꯁꯤꯗꯒꯤ ꯍꯧꯕꯗ ꯉꯥꯏꯔꯤ꯫ ꯍꯣꯏ, ꯍꯣꯏ, ꯍꯣꯏ꯫ ꯁꯤ ꯃꯃꯥꯡꯒꯤꯗꯣ꯫ ꯁꯤ ꯃꯃꯥꯡꯒꯤꯁꯤꯗ ꯀꯔꯝꯍꯥꯏꯅ ꯂꯩꯒꯦꯕꯨ, 1414.58 ꯀ꯭ꯔꯣꯔꯁꯤ ꯃꯁꯤꯒꯤ ꯐꯟꯁꯤ ꯔꯤꯂꯤꯁ ꯇꯧꯕꯒꯤ ꯑꯣꯏꯅ ꯂꯩꯌꯦꯕ ꯁꯤꯗꯗꯤ꯫ 1414, ꯌꯥꯝ ꯊꯤꯅ ꯌꯥꯝꯈ꯭ꯔꯕ꯫ ꯑꯃꯨꯛꯇ ꯑꯣꯏꯈꯤꯗ꯭ꯔꯤꯕ꯫ ꯅꯦꯒ꯭ꯔꯥꯒꯤ ꯑꯩꯈꯣꯏꯒꯤ ꯃꯥꯒꯤ ꯍꯦꯛ ꯍꯧꯔꯛꯄꯗꯒꯤꯅ ꯉꯁꯤꯐꯥꯎꯗ ꯑꯃꯨꯛꯇ ꯑꯣꯏꯈꯤꯗ꯭ꯔꯤꯕ ꯃꯈꯜꯒꯤ ꯐꯟ ꯑꯦꯚꯥꯏꯂꯦꯕꯤꯂꯤꯇꯤ, ꯑꯗꯨꯒ ꯐꯟ ꯔꯤꯂꯤꯁ, ꯑꯗꯨꯒ ꯌꯨꯇꯤꯂꯥꯏꯖꯦꯁꯟꯒꯤ ꯑꯦꯃꯥꯎꯟꯁꯦ, ꯑꯦꯛꯁꯄꯦꯟꯗꯤꯆꯔ ꯍꯥꯏꯇꯥꯔꯦ, ꯃꯁꯤ ꯑꯦꯃꯥꯎꯟꯁꯤ ꯑꯃꯨꯛꯇ ꯑꯣꯏꯈꯤꯗ꯭ꯔꯤꯕ ꯐꯤꯒꯔ ꯑꯃꯅꯦꯕ ꯑꯩꯈꯣꯏꯒꯤ ꯃꯥꯒꯤ ꯆꯦꯗ ꯂꯩꯔꯤꯁꯤꯗꯤ, ꯃꯤꯅꯤꯁꯇ꯭ꯔꯤꯒꯤ ꯆꯦꯗ, ꯋꯦꯕꯁꯥꯏꯠꯇ ꯂꯩꯔꯤꯕ ꯑꯦꯃꯥꯎꯟꯁꯦ ꯁꯨꯃꯥꯏꯅ ꯃꯃꯥꯡꯗ ꯑꯃꯨꯛꯇ ꯑꯣꯏꯈꯤꯗ꯭ꯔꯤꯕ꯫ ꯑꯗꯨꯅ ꯍꯟꯗꯛꯀꯤ ꯃꯁꯤ ꯀꯣꯚꯤꯗꯀꯤ ꯄꯦꯟꯗꯦꯃꯤꯛ ꯃꯅꯨꯡꯁꯤꯗ ꯑꯩꯈꯣꯏꯅ ꯑꯦꯛꯇꯤꯚꯤꯇꯤꯁ, ꯏꯀꯣꯅꯣꯃꯤꯒꯤ ꯍ꯭ꯋꯤꯜꯁꯤ, ꯍ꯭ꯋꯤꯜ ꯍꯥꯏꯇꯥꯔꯦꯀꯣ, ꯃꯁꯤ ꯄꯨꯡꯂꯦꯞ ꯂꯦꯞꯄꯁꯤ ꯌꯥꯗꯕꯅꯤꯅ ꯈꯔꯈꯩ ꯎꯪꯉꯤꯗꯣ, ꯃꯗꯨ ꯑꯩꯈꯣꯏ ꯈꯨꯡꯒꯪꯗꯒꯤ ꯎꯪꯈꯤꯕꯅꯦꯕ꯫ ꯃꯔꯝꯗꯤ ꯂꯣꯛꯗꯥꯎꯟ ꯇꯧꯗꯅ ꯄꯨꯔꯥ ꯄꯨꯔꯤ ꯑꯩꯈꯣꯏ ꯏꯀꯣꯅꯣꯃꯤꯁꯤ ꯃꯥꯏ ꯂꯦꯡꯕ ꯑꯣꯠꯄ ꯌꯥꯗ꯭ꯔ ꯃꯇꯝꯁꯤꯗ ꯈꯔ ꯂꯦꯡꯕ ꯌꯥꯕ ꯖꯒꯥꯗ ꯂꯩꯉꯥꯛꯅꯁꯨ ꯃꯥꯒꯤ ꯏꯀꯣꯅꯣꯃꯤꯛ ꯁ꯭ꯇꯤꯃꯨꯂꯦꯁꯟ ꯄꯦꯀꯦꯖ ꯂꯥꯎꯊꯣꯛꯄ ꯍꯥꯏꯇꯥꯔꯦꯀꯣ꯫ ꯃꯁꯤꯗ ꯑꯅꯗꯔ ꯍꯥꯟꯅ ꯁꯦ 61,500 ꯀ꯭ꯔꯣꯔꯁ ꯑꯣꯏꯔꯝꯒꯅꯤ ꯏꯟꯗꯤꯌꯥ ꯄꯨꯝꯕꯒꯤ ꯑꯣꯏꯅ ꯃꯣꯏꯅ ꯊꯝꯕ ꯕꯖꯦꯠ ꯑꯦꯂꯣꯀꯦꯁꯟꯁꯦ꯫ ꯑꯗꯨꯕꯨ ꯔꯤꯚꯥꯏꯁꯇꯗꯤ 40,000 ꯀ꯭ꯔꯣꯔꯁ ꯑꯃꯒꯁꯨ ꯍꯥꯞꯆꯤꯜꯂꯀꯥꯟꯗ 1.11 ꯂꯥꯈ ꯀ꯭ꯔꯣꯔꯁꯤ ꯌꯧꯗꯅ ꯑꯃꯨꯛꯇ ꯑꯣꯏꯈꯤꯗ꯭ꯔꯤꯕ, ꯅꯦꯒ꯭ꯔꯥꯒꯤ ꯃꯥꯒꯤ ꯄꯨꯋꯥꯔꯤ ꯍꯥꯏꯇꯥꯔꯦ, ꯃꯥꯏ ꯄꯨꯟꯁꯤꯗ ꯑꯃꯨꯛꯇ ꯑꯣꯏꯈꯤꯗ꯭ꯔꯤꯕ ꯃꯑꯣꯡꯒꯤ ꯑꯆꯧꯕ ꯁꯦꯟꯐꯝ ꯑꯃ ꯔꯤꯚꯥꯏꯁꯇ ꯎꯠꯈꯤꯑꯕ꯫ ꯑꯗꯨꯒꯤ ꯔꯤꯚꯥꯏꯁꯀꯤ ꯎꯠꯈꯤꯕ ꯁꯦꯟꯐꯝ, ꯑꯗꯒꯤ ꯑꯅꯧꯕ ꯍꯧꯖꯤꯛꯀꯤ ꯍꯥꯏꯇꯥꯔꯦ, ꯆꯍꯤꯁꯤꯗ, ꯅꯦꯛꯁ ꯐꯤꯁꯀꯦꯜ ꯌꯔꯁꯤꯗꯩꯗ ꯑꯃꯨꯛ ꯊꯝꯃꯤꯁꯤꯅ 73,000 ꯀ꯭ꯔꯣꯔꯁꯅꯦꯕ꯫ 73꯫ ꯁꯝꯅ ꯍꯥꯏꯔꯕꯗ ꯑꯩꯈꯣꯏꯒꯤ ꯔꯤꯚꯥꯏꯁꯇ ꯎꯠꯂꯤꯕ ꯐꯤꯒꯔꯁꯦ ꯑꯃꯨꯛꯇ ꯑꯣꯏꯈꯤꯗ꯭ꯔꯤꯕ ꯃꯈꯜꯒꯤ ꯑꯦꯃꯥꯎꯟꯇꯨꯅꯦꯕ ꯊꯝꯃꯤꯁꯦ꯫ ꯍꯣꯏ, ꯑꯗꯨ ꯕꯖꯦꯠ ꯑꯦꯁꯇꯤꯃꯦꯠꯇꯗꯤ ꯑꯃꯨꯛꯁꯨ ꯀꯛꯊꯔꯦꯀꯣ, ꯃꯁꯤꯒꯤ ꯄ꯭ꯔꯣꯇꯦꯁ ꯇꯧꯕ ꯈꯣꯠꯄ ꯃꯌꯥꯝꯁꯨ ꯂꯩꯈ꯭ꯔꯦ꯫ ꯁꯤꯅ ꯑꯩꯁꯦ ꯁꯦꯟꯇꯔꯒꯤ ꯋꯥꯅꯤ, ꯃꯅꯤꯄꯨꯔꯒꯤ ꯋꯥ ꯅꯠꯇꯦ꯫ ꯃꯅꯤꯄꯨꯔꯒꯤꯗꯤ ꯑꯅꯧꯕ ꯃꯥꯒꯤ ꯕꯖꯦꯠꯁꯤꯗ ꯍꯟꯗꯛꯀꯤ ꯅꯦꯛꯁ ꯐꯤꯁꯀꯦꯜ ꯌꯔ, ꯅꯦꯛꯁ ꯐꯤꯁꯀꯦꯜ ꯌꯔ ꯍꯥꯏꯔꯔꯣꯏ ꯍꯧꯖꯤꯛꯇꯤ, ꯍꯧꯖꯤꯛ ꯍꯧꯖꯤꯛꯀꯤ ꯐꯤꯁꯀꯦꯜ ꯌꯔ ꯍꯥꯏꯔꯒꯗꯤ ꯑꯦꯄ꯭ꯔꯤꯜꯗꯩ ꯍꯧꯔꯕꯅꯤꯅ, ꯁꯤꯒꯤꯗꯃꯛꯇꯗꯤ ꯀꯔꯣꯔ 2,500ꯒꯤ ꯃꯊꯛ ꯑꯗꯨꯃꯥꯏꯅ ꯊꯝꯃꯕꯅꯦꯕ꯫ ꯁꯤꯁꯨ ꯑꯃꯨꯛꯇ ꯑꯣꯏꯈꯤꯗ꯭ꯔꯤ꯫ ꯑꯃꯨꯛꯇ ꯑꯣꯏꯈꯤꯗ꯭ꯔꯤꯕ ꯕꯖꯦꯠꯀꯤ ꯐꯤꯒꯔ ꯑꯃ ꯔꯤꯐ꯭ꯂꯦꯛ ꯇꯧꯔꯤꯕꯅꯤ꯫ ꯍꯦꯛ ꯌꯦꯡꯕꯗ, ꯆꯦꯗ ꯌꯦꯡꯕꯗꯗꯤ ꯃꯁꯤꯗꯒꯤ ꯍꯦꯟꯅ ꯐꯖꯕ ꯂꯩꯇ꯭ꯔꯦꯕ꯫ ꯌꯥꯝ ꯐꯖꯈ꯭ꯔꯦ꯫ ꯑꯃꯨꯛꯇ ꯑꯣꯏꯈꯤꯗ꯭ꯔꯤꯕ꯫ ꯍꯦꯛꯇ ꯍꯦꯛ ꯎꯕꯗ ꯑꯩꯈꯣꯏ ꯌꯥꯝꯅ ꯑꯦꯇ꯭ꯔꯦꯛꯇꯤꯞ ꯑꯣꯏꯕ, ꯄꯥꯋꯔ ꯑꯣꯐ ꯑꯦꯇ꯭ꯔꯦꯛꯁꯟꯅꯤꯗꯣ ꯑꯗꯨ ꯂꯩꯔꯕꯅꯦꯕ꯫ ꯑꯗꯣ ꯍꯧꯖꯤꯛ ꯒ꯭ꯔꯥꯎꯟ ꯔꯤꯌꯦꯂꯤꯇꯤꯗ ꯂꯩꯔꯤꯕ ꯁꯤꯒ ꯆꯥꯟꯅꯗꯕꯁꯦ, ꯃꯁꯤ ꯑꯩꯈꯣꯏ ꯌꯥꯝ ꯅꯩꯅꯕ ꯑꯃ ꯗꯔꯀꯥꯔ ꯂꯩ꯫ ꯑꯗ ꯉꯁꯥꯏ ꯑꯩꯈꯣꯏꯒꯤ ꯐꯟꯁꯦ ꯑꯩꯅꯁꯨ ꯌꯦꯡꯖꯕꯗ ꯐꯟ ꯑꯦꯚꯥꯏꯂꯦꯕꯤꯂꯤꯇꯤ, ꯐꯟ ꯔꯤꯂꯤꯁ, ꯐꯟ ꯌꯨꯇꯤꯂꯥꯏꯖꯦꯁꯟꯒꯤ ꯂꯩꯔꯤꯕ ꯁꯦꯟꯐꯝꯁꯦ, ꯃꯁꯤ ꯂꯩꯔꯤꯕ ꯁꯤꯒꯤ ꯇꯦꯕꯜꯗ ꯂꯩꯔꯤꯁꯤ, ꯍꯥꯏꯗꯤ ꯇꯦꯕꯜꯗ ꯂꯩꯕ ꯍꯥꯏꯗꯤ ꯂꯩꯉꯥꯛꯀꯤ ꯋꯦꯕꯁꯥꯏꯠꯀꯤ ꯇꯦꯕꯜꯗ ꯂꯩꯔꯤꯁꯦ ꯃꯤꯅꯤꯁꯇ꯭ꯔꯤꯒꯤ, ꯃꯁꯤꯒꯤ ꯃꯇꯥꯡꯁꯤꯗ ꯃꯥꯒꯤ ꯁꯦꯡꯗꯣꯛꯐꯝ ꯊꯣꯛꯄꯗꯨꯗꯤ ꯃꯔꯤ ꯂꯩꯅꯕ ꯑꯣꯊꯣꯔꯤꯇꯤꯅ ꯑꯩ ꯃꯁ꯭ꯋꯥꯏꯗ ꯁꯤ ꯂꯩ ꯍꯥꯏꯗꯨꯃꯗꯤ ꯑꯩ ꯁꯦꯡꯗꯣꯛꯐꯝ ꯊꯣꯛꯑꯦꯅ ꯈꯜꯂꯦꯕ꯫ ꯃꯔꯝꯗꯤ ꯄꯦꯟꯗꯤꯡ ꯂꯩꯕ ꯍꯥꯏꯁꯦ ꯈ꯭ꯋꯥꯏꯗꯒꯤ ꯑꯩꯈꯣꯏꯒꯤ ꯁꯥꯊꯤꯕ ꯒ꯭ꯔꯦꯠ ꯏꯟꯖꯁꯇꯤꯁ ꯍꯥꯏꯔꯒꯗꯤ ꯑꯩꯈꯣꯏꯒꯤ ꯈꯨꯠꯁꯨꯃꯟꯗ ꯄꯦꯟꯗꯤꯡ ꯂꯩꯕꯁꯤꯅꯦ꯫ ꯁꯤ ꯑꯆꯧꯕ ꯒ꯭ꯔꯦꯠ ꯏꯟꯖꯁꯇꯤꯁ꯫ ꯃꯁꯤ ꯁꯨꯄ꯭ꯔꯤꯝ ꯀꯣꯔꯠꯅꯁꯨ ꯍꯥꯏꯌꯦꯕ, ꯃꯁꯤ ꯅꯣꯠ ꯑꯦꯛꯁꯦꯞꯇꯦꯕꯜ꯫ ꯍꯥꯏꯗꯤ ꯅꯦꯒ꯭ꯔꯥꯒꯤ ꯑꯩꯈꯣꯏꯒꯤ ꯁꯨꯝꯕ ꯑꯩꯈꯣꯏꯒꯤ ꯈꯨꯠꯁꯨꯃꯟꯗ ꯊꯦꯡꯊꯅ ꯄꯤꯕ ꯍꯥꯏꯕꯁꯦ, ꯃꯁꯤ ꯑꯩꯈꯣꯏꯒꯤ ꯑꯦ ꯒ꯭ꯔꯦꯠ ꯏꯟꯖꯁꯇꯤꯁꯅꯦꯕ꯫ ꯑꯗꯣ ꯀꯔꯤꯒꯨꯝꯕ ꯊꯦꯡꯊꯔꯒꯗꯤ ꯄꯦꯅꯥꯜꯇꯤ ꯑꯣꯏꯅ ꯀꯝꯄꯦꯟꯁꯦꯁꯟ ꯅꯠꯇ꯭ꯔꯒ ꯑꯟꯑꯦꯝꯄ꯭ꯂꯣꯏꯃꯦꯟ ꯑꯦꯂꯥꯋꯦꯟꯁ ꯀ ꯍꯥꯏꯗꯅ, ꯏꯚꯟ ꯃꯇꯝ ꯆꯥꯅ ꯄꯤꯗ꯭ꯔꯒꯗꯤ ꯑꯗꯨꯒꯤ ꯃꯌꯥꯝ ꯄ꯭ꯔꯣꯕꯤꯖꯟ ꯃꯌꯥꯝꯁꯨ ꯂꯩꯔꯤꯕꯅꯦꯕ꯫ ꯑꯗꯨꯅ ꯍꯧꯖꯤꯛ ꯑꯩꯈꯣꯏꯅ ꯌꯥꯝꯅ ꯂꯩꯕꯥꯛꯁꯤꯒꯤ ꯑꯣꯏꯅ ꯎꯔꯤꯕ ꯅꯦꯒ꯭ꯔꯥꯒꯤ ꯑꯋꯥꯕꯁꯤ ꯀꯩꯅꯣꯗ, ꯆꯥꯎꯔꯦ ꯍꯥꯏꯔꯤꯕ ꯕꯖꯦꯠꯇꯨꯐꯥꯎꯗ ꯂꯣ ꯕꯖꯦꯠ, ꯍꯥꯏꯗꯤ ꯕꯖꯦꯠꯁꯤ ꯌꯥꯝꯃꯟꯗꯦ꯫ ꯍꯧꯖꯤꯛ 73,000 ꯀ꯭ꯔꯣꯔꯁ ꯏꯟꯗꯤꯌꯥ ꯄꯨꯝꯕꯒꯤ ꯑꯣꯏꯅ ꯊꯝꯃꯤꯁꯦ, 1,75,000 ꯀ꯭ꯔꯣꯔꯁ ꯑꯣꯏꯒꯗꯕꯅꯤ꯫ ꯃꯔꯝꯗꯤ ꯑꯩꯈꯣꯏꯅ ꯏꯁꯇꯤꯃꯦꯠ ꯇꯧꯕꯗ ꯍꯣꯠꯄꯗ ꯀꯣꯚꯤꯗꯀꯤ ꯀꯔꯤꯒꯤ, ꯑꯗꯩ ꯏꯀꯣꯅꯣꯃꯤꯒꯤ ꯔꯤꯀꯣꯚꯔꯤ ꯇꯧꯒꯦ ꯍꯥꯏꯇꯥꯔꯕꯣꯏꯗꯤ ꯃꯗꯨꯒꯤ ꯕꯨꯁꯇꯔ ꯍꯥꯏꯇꯥꯔꯦꯅꯦ, ꯚꯦꯛꯁꯤꯟ ꯃꯁꯤ ꯇꯧꯒꯦ ꯍꯥꯏꯇꯥꯔꯕꯣꯏꯗꯤ ꯚꯦꯛꯁꯤꯅꯦꯁꯟ, ꯄꯣꯚꯔꯇꯤꯒꯤ ꯚꯦꯛꯁꯤꯟꯗꯤ ꯑꯩꯈꯣꯏꯒꯤ ꯅꯦꯒ꯭ꯔꯥꯅ ꯑꯣꯏꯗꯣꯏꯅꯦꯕ ꯃꯄꯨꯡꯗ꯫ ꯍꯥꯏꯗꯤ ꯈꯨꯡꯒꯪꯒꯤ ꯃꯤꯌꯥꯝꯁꯤꯅ ꯍꯦꯟꯕꯅꯤꯅ꯫ ꯑꯗꯨꯅ ꯃꯗꯨꯒꯤ ꯚꯦꯛꯁꯤꯟ ꯑꯣꯏꯒꯗꯕꯅꯤꯅ ꯃꯁꯤꯒꯤ ꯁꯦꯟꯐꯝꯁꯦ 73,000 ꯀ꯭ꯔꯣꯔꯁ ꯕꯖꯦꯠꯇ ꯍꯥꯞꯄꯤꯁꯦ, ꯃꯁꯤ ꯑꯩꯈꯣꯏ ꯌꯥꯝꯃꯟꯗꯦ, ꯄꯤꯛꯃꯜꯂꯦ꯫ ꯃꯁꯤꯁꯨ ꯏꯟꯖꯁꯇꯤꯁ ꯑꯃꯅꯤ꯫ ꯑꯗꯨꯅ ꯒ꯭ꯔꯣꯁ ꯅꯦꯒ꯭ꯂꯤꯖꯦꯟꯁꯅꯤ꯫ ꯑꯗꯨꯅ 1,75,000 ꯀ꯭ꯔꯣꯔꯁ ꯁꯤ ꯂꯩꯒꯗꯕꯅꯤ ꯍꯥꯏꯕꯒꯤ ꯗꯤꯃꯥꯟꯁꯨ ꯂꯩꯔꯤꯅꯦꯕ꯫ ꯑꯗꯒꯤ ꯑꯇꯣꯞꯄ ꯑꯅꯤꯁꯨꯕ ꯌꯥꯝ ꯃꯔꯨꯑꯣꯏꯕ ꯄꯣꯏꯟ ꯑꯃꯅ ꯄꯤꯔꯤꯕ ꯈꯨꯠꯁꯨꯃꯟꯁꯦ ꯃꯁꯤ ꯑꯩꯈꯣꯏ ꯆꯥꯟꯅꯗꯦ꯫ ꯍꯥꯏꯗꯤ ꯑꯩꯈꯣꯏꯒꯤ ꯃꯇꯝꯒ ꯆꯥꯟꯅꯕ ꯃꯇꯝꯒ ꯆꯥꯟꯅꯗꯕ꯫ ꯍꯥꯏꯗꯤ ꯍꯧꯖꯤꯛ ꯂꯨꯄꯥ 350, ꯌꯥꯝꯗ꯭ꯔꯕꯗ ꯃꯤꯅꯤꯃꯝ ꯑꯣꯐ ꯔꯨꯄꯤꯁ 350ꯁꯦ ꯃꯁꯤ ꯃꯤꯅꯤꯃꯝ ꯑꯣꯏꯔꯛꯏꯅꯦꯕ ꯍꯧꯖꯤꯛꯇꯤ꯫ ꯍꯥꯏꯗꯤ ꯃꯤꯅꯤꯃꯝ ꯍꯥꯏꯗꯤ ꯑꯩꯈꯣꯏꯒꯤ ꯃꯤꯅꯤꯃꯝ ꯋꯦꯖꯁꯦ ꯃꯁꯤ ꯑꯣꯏꯒꯗꯕꯅꯤ ꯍꯥꯏꯕꯒꯤ ꯋꯥꯀꯠꯁꯤ ꯏꯟꯗꯤꯌꯥ ꯄꯨꯝꯕ ꯇꯧꯋꯦꯕ꯫ ꯅꯦꯒ꯭ꯔꯥꯒꯤ ꯑꯩꯈꯣꯏꯒꯤ ꯅꯣꯡꯃꯒꯤ ꯃꯥꯒꯤ ꯈꯨꯠꯁꯨꯃꯟꯁꯦ 350 ꯑꯣꯏꯒꯗꯕ꯫ ꯑꯗꯨꯗꯤ ꯅꯨꯃꯤꯠ 100ꯅꯤꯒꯤ ꯄꯥꯔꯒꯗꯤ ꯑꯗꯨꯋꯥꯏꯗꯨꯗꯅꯦ ꯑꯩꯈꯣꯏꯅ 1,75,000 ꯗꯔꯀꯥꯔ ꯂꯩꯒꯅꯤ꯫ ꯀꯔꯤꯒꯨꯝꯕ ꯃꯁꯤ ꯇꯧꯗ꯭ꯔꯕ, ꯑꯗꯨ ꯑꯣꯏꯔꯒꯗꯤ ꯃꯥꯒꯤ, ꯀꯔꯤ ꯍꯥꯏꯅꯤ, ꯈꯨꯡꯒꯪꯒꯤ ꯍꯧꯖꯤꯛ ꯃꯥꯌꯣꯛꯅꯔꯤꯕ ꯑꯒ꯭ꯔꯥꯔꯤꯌꯟ ꯀ꯭ꯔꯥꯏꯁꯤꯁ, ꯑꯗꯒꯤ PRI ꯍꯥꯏꯇꯥꯔꯦꯀꯣ, ꯑꯗꯩ ꯈꯨꯡꯒꯪꯒꯤ ꯃꯥꯒꯤ ꯒꯚꯔꯅꯦꯟ, ꯒꯚꯔꯟꯃꯦꯟ, ꯈꯨꯡꯒꯪꯒꯤ ꯒꯚꯔꯟꯃꯦꯟ ꯍꯥꯏꯔꯒꯗꯤ ꯆꯤꯡꯗ ꯑꯣꯏꯒꯦꯔꯥ, ꯇꯝꯗ ꯑꯣꯏꯒꯦꯔꯥ, ꯁꯤꯒꯤ PRI ꯁꯤꯒꯨꯝꯕꯁꯤꯅ ꯑꯣꯏꯔꯤꯅꯤꯗꯅ꯫ ꯑꯗꯣ ꯌꯥꯝ ꯁꯦꯡꯅ ꯍꯦꯛ ꯌꯦꯡꯕꯗꯗꯤ ꯃꯣꯏꯁꯤ, ꯀꯔꯤ ꯍꯥꯏꯅꯤ, ꯌꯥꯝꯅ ꯃꯁꯛ ꯃꯇꯧ ꯌꯥꯝ ꯐꯖꯕ, ꯑꯩꯈꯣꯏꯒꯤ ꯃꯁꯥꯒꯁꯦ ꯌꯥꯝ ꯆꯥꯎꯕ ꯃꯥꯟꯕ, ꯑꯗꯨꯒ ꯃꯅꯨꯡꯗꯗꯤ ꯃꯁꯥꯁꯤ ꯌꯥꯗ꯭ꯔꯕ, ꯍꯥꯏꯗꯤ ꯑꯣꯔꯒꯥꯟꯁꯤ ꯌꯥꯗ꯭ꯔꯕ, ꯑꯗꯨꯒꯤ ꯐꯤꯕꯝꯗꯨꯅꯦꯕ ꯑꯩꯈꯣꯏꯗ ꯊꯦꯡꯅꯔꯤꯁꯦ꯫ ꯑꯗꯨꯅ ꯍꯧꯖꯤꯛ PRIꯁꯤꯡꯁꯤ ꯑꯩꯈꯣꯏꯒꯤ ꯌꯥꯝ ꯁꯦꯡꯅ ꯍꯥꯏꯔꯒꯗꯤ ICUꯗ ꯂꯩꯔꯕ ꯑꯗꯨꯒꯨꯝꯕ ꯁ꯭ꯇꯦꯖ ꯑꯃꯗꯅꯦꯕ꯫ ꯑꯗꯨ ICUꯗꯨ ꯀꯔꯝꯕ ICUꯅꯣꯗ ꯑꯣꯛꯁꯤꯖꯦꯟꯁꯨ ꯂꯩꯇꯕ, ꯑꯗꯒꯤ ꯚꯦꯟꯇꯤꯂꯦꯇꯔꯁꯨ ꯂꯩꯇꯕ, ꯑꯗꯨꯒꯨꯝꯕ ICU ꯑꯣꯏꯅꯗꯤ ꯑꯗꯨꯝ ꯊꯥꯕ, ꯃꯅꯨꯡꯗꯗꯤ ꯑꯩꯈꯣꯏ ꯚꯦꯟꯇꯤꯂꯦꯇꯔꯁꯨ ꯑꯣꯛꯁꯤꯖꯦꯟꯁꯨ ꯌꯥꯎꯗꯕ ꯑꯗꯨꯒꯨꯝꯕ ꯃꯈꯜꯒꯤ ICUꯅꯦꯕ ꯃꯥꯌꯣꯛꯅꯔꯤꯁꯦ꯫ ꯑꯗꯨꯅ ꯃꯣꯏ ꯃꯁꯥꯁꯤꯁꯨ ꯑꯃꯨꯛꯇꯪ ꯑꯩꯈꯣꯏꯒꯤ, ꯀꯔꯤ ꯍꯥꯏꯅꯤ, ꯁꯔꯚꯥꯏꯚ ꯇꯧꯍꯟꯕ ꯑꯃ ꯗꯔꯀꯥꯔ ꯂꯩꯔꯤꯅꯦꯕ꯫ ꯏꯍꯥꯟ ꯍꯥꯟꯕꯗ ꯁꯔꯚꯥꯏꯚꯜꯁꯦ ꯗꯔꯀꯥꯔ ꯂꯩꯀꯣ, ꯑꯗꯒꯤ ꯃꯥꯁꯦ ꯑꯃꯨꯛ ꯔꯤꯀꯣꯚꯔꯤ ꯇꯧꯗꯣꯔꯤꯅꯦꯕ꯫ ꯑꯗꯨꯃꯛꯀꯤ ꯊꯥꯛꯇ ꯍꯧꯖꯤꯛꯁꯤ ꯂꯩꯕꯒꯤ ꯐꯤꯕꯝꯗꯨꯅꯤ ꯂꯩꯔꯤꯁꯤ꯫ ꯑꯗꯨꯒ ꯑꯀꯣꯟꯕꯗꯅ ꯀꯩꯗꯧꯒꯦꯗ, ꯗꯤꯂꯦ ꯄꯦꯃꯦꯟ꯫ ꯍꯥꯏꯗꯤ ꯑꯍꯨꯝꯅꯤꯀꯣ, ꯑꯍꯥꯟꯕꯗꯅ ꯑꯄꯤꯛꯄ ꯕꯖꯦꯠ, ꯑꯅꯤꯁꯨꯕꯗꯅ ꯈꯨꯠꯁꯨꯃꯟꯁꯦ ꯑꯗꯨꯛꯀꯤ ꯃꯇꯤꯛ ꯄꯤꯛꯄ, ꯑꯗꯒꯤ ꯍꯧꯖꯤꯛꯀꯤ ꯃꯊꯪꯗꯅ ꯀꯔꯤ, ꯑꯩꯅ ꯍꯧꯖꯤꯛ ꯍꯥꯏꯖꯈꯤꯕꯗꯣ, ꯂꯣ ꯕꯖꯦꯠꯁꯤꯃ ꯂꯩꯔꯦ, ꯑꯗꯨꯒ ꯄꯣꯔ ꯋꯦꯖ ꯍꯥꯏꯇꯥꯔꯦ, ꯁꯤꯃꯒ, ꯑꯗꯨꯒ ꯗꯤꯂꯦ ꯄꯦꯃꯦꯟꯠꯁꯦ꯫ ꯑꯗ ꯍꯣꯏ, ꯃꯥꯒꯤ ꯈꯨꯠꯁꯨꯃꯟꯁꯦ ꯄꯤꯛꯑꯦꯅꯁꯨ ꯂꯧꯔꯁꯦ, ꯕꯖꯦꯠꯁꯤꯁꯨ ꯄꯤꯛꯑꯦꯅꯁꯨ ꯂꯧꯔꯁꯤ, ꯑꯗꯨꯒꯤ ꯃꯥꯏ ꯐꯪꯐꯝ ꯊꯣꯛꯄ ꯈꯨꯠꯁꯨꯃꯟꯗꯨ ꯂꯩꯖꯔꯤꯕꯅꯦꯕ꯫ ꯁꯨꯈꯤꯕꯁꯤꯡꯗꯨꯒꯤ ꯈꯨꯠꯁꯨꯃꯟꯗꯨꯅꯦꯕ ꯍꯧꯖꯤꯛ ꯗꯥꯕꯤ ꯇꯧꯔꯛꯏꯁꯦ꯫ ꯍꯥꯏꯗꯤ ꯁꯨꯗ꯭ꯔꯤꯕꯒꯤ ꯅꯠꯇꯦꯕ, ꯁꯨꯗꯣꯛꯈ꯭ꯔꯕ ꯊꯕꯛꯀꯤ ꯇꯣꯟꯕꯗꯨꯅꯦꯕ ꯃꯌꯥꯝꯅ ꯊꯧꯔꯤꯁꯦ, ꯅꯠꯇ꯭ꯔꯥꯀꯣ? ꯑꯗꯨꯅ ꯃꯁꯤꯒꯤ ꯗꯤꯂꯦꯁꯦ, ꯃꯁꯤ ꯑꯦꯛꯁꯦꯞꯇꯦꯕꯜ ꯁꯨꯡꯑꯣꯏ ꯑꯣꯏꯗꯦ꯫ ꯁꯤ ꯁꯨꯄ꯭ꯔꯤꯝ ꯀꯣꯔꯠꯀꯤ ꯃꯥꯒꯤ ꯔꯨꯂꯤꯡ ꯃꯌꯥꯝꯗ ꯄꯤꯈ꯭ꯔꯕꯅꯦ꯫ ꯑꯗꯨꯅ ꯏꯟꯗꯤꯌꯥꯒꯤ ꯃꯐꯝ ꯑꯇꯩꯗꯁꯨ ꯃꯁꯤꯒꯤ ꯗꯤꯂꯦ ꯄꯦꯃꯦꯟ ꯇꯧꯕ ꯌꯥꯔꯣꯏ ꯍꯥꯏꯕꯁꯤꯒꯤ ꯃꯈꯜ ꯃꯈꯥ ꯀꯌꯥꯒꯤ ꯑꯩꯈꯣꯏꯒꯤ ꯈꯣꯡꯖꯪ ꯆꯪꯕ ꯌꯥꯎꯏ, ꯁ꯭ꯇ꯭ꯔꯥꯏꯛ ꯇꯧꯕ ꯌꯥꯎꯏ, ꯄ꯭ꯔꯣꯇꯦꯁ ꯇꯧꯕ ꯌꯥꯎꯏ꯫ ꯑꯗꯨꯒ ꯑꯩꯅ ꯈꯟꯖꯕꯗ ꯃꯅꯤꯄꯨꯔꯗꯗꯤ ꯉꯁꯥꯏꯒꯤ ꯑꯐꯕ ꯄꯥꯎ ꯍꯥꯏꯔꯒꯗꯤ ꯑꯌꯥꯝꯕ ꯕꯖꯦꯠ, ꯑꯃꯨꯛꯇ ꯑꯣꯏꯈꯤꯗ꯭ꯔꯕ ꯃꯈꯜꯒꯤ ꯃꯑꯣꯡꯒꯤ ꯕꯖꯦꯠꯇꯔꯤ ꯑꯦꯂꯣꯀꯦꯁꯟ ꯑꯃ ꯍꯟꯗꯛꯀꯤꯁꯤꯗ ꯊꯝꯃꯤ꯫ ꯁꯤꯃ ꯌꯥꯝ ꯐꯕ ꯄꯥꯎꯅꯤ꯫ ꯑꯗꯨꯒ ꯁꯦꯟꯇꯔꯅ ꯔꯤꯂꯤꯁ ꯇꯧꯔꯤꯕ, ꯑꯗꯨꯒ ꯁꯦꯟꯇꯔꯅ ꯑꯩꯈꯣꯏꯒꯤ ꯐꯟꯒꯤ ꯑꯦꯚꯥꯏꯂꯦꯕꯤꯂꯤꯇꯤ ꯃꯁꯤ ꯊꯝꯃꯤꯕꯁꯦ ꯈ꯭ꯋꯥꯏ ꯆꯥꯎꯕ ꯁꯦꯟꯐꯝꯅꯦꯕ ꯑꯩꯈꯣꯏꯒꯤ 2020-21ꯗ ꯊꯝꯃꯤꯕ ꯁꯦꯟꯐꯝꯁꯦ ꯑꯃꯨꯛꯇ ꯑꯣꯏꯈꯤꯗ꯭ꯔꯤꯕ ꯃꯃꯥꯡꯗ꯫ ꯑꯗꯒꯤ ꯊꯕꯛ ꯁꯨꯕꯒꯤ ꯅꯨꯃꯤꯠ ꯃꯁꯤꯡꯁꯦ ꯁꯤꯁꯨ ꯐꯥꯔꯁ ꯇꯥꯏꯝꯅꯤ ꯔꯦꯀꯣꯔꯠ꯫ ꯍꯥꯏꯗꯤ ꯐꯥꯔꯁ ꯇꯥꯏꯝꯅꯤ ꯔꯦꯀꯣꯔꯠꯅꯦꯗꯤ, ꯃꯅꯤꯄꯨꯔꯗ ꯅꯨꯃꯤꯠ 60, 60.62 ꯗꯦꯖ ꯐꯪꯕ ꯍꯥꯏꯁꯦ ꯑꯩꯈꯣꯏꯒꯤ ꯌꯨꯝꯀꯣꯛꯇ ꯍꯥꯏꯇꯥꯔꯦꯀꯣ, ꯑꯦꯚꯔꯦꯖ ꯁꯤꯗ ꯐꯪꯕ ꯍꯥꯏꯁꯦ ꯑꯃꯨꯛꯇ ꯑꯣꯏꯈꯤꯗ꯭ꯔꯤꯕ꯫ ꯑꯗꯨꯅ ꯔꯦꯀꯣꯔꯠꯇ ꯌꯦꯡꯉꯒꯗꯤ ꯑꯗꯨꯛꯀꯤ ꯃꯇꯤꯛ ꯐꯖꯕ ꯔꯦꯀꯣꯔꯠ ꯑꯃ ꯃꯅꯤꯄꯨꯔꯒꯤ ꯑꯣꯏꯅꯅꯤꯀꯣ꯫ ꯃꯤꯖꯣꯔꯥꯝꯒ ꯌꯦꯡꯉꯒꯗꯤ ꯃꯤꯖꯣꯔꯥꯝꯗꯤ ꯑꯩꯈꯣꯏꯒꯤ 90 ꯗꯦꯖꯀꯤ ꯃꯊꯛ ꯉꯥꯛꯇꯅꯤ ꯃꯣꯏꯗꯤ꯫ ꯃꯣꯏꯗꯤ 90 ꯗꯦꯖ ꯃꯊꯛ ꯉꯥꯛꯇꯅꯦꯕ꯫ ꯑꯗꯨꯅ ꯃꯅꯤꯄꯨꯔꯗ ꯁꯤ ꯌꯧꯅ ꯊꯕꯛꯇꯤ ꯁꯨꯔꯦꯕ ꯍꯥꯏꯕꯒꯤ ꯔꯦꯀꯣꯔꯠꯇꯨꯗꯤ ꯐꯖꯔꯦꯅ꯫ ꯑꯗꯨꯕꯨ ꯍꯥꯏꯔꯤꯕ 60 ꯗꯦꯖ ꯊꯕꯛ ꯁꯨꯈꯤꯕꯁꯦ, ꯁꯤꯒꯤ ꯁꯦꯟꯐꯝ ꯃꯌꯥꯝꯗꯤ ꯑꯩꯈꯣꯏ ꯄꯤꯗꯅ ꯂꯩꯔꯤꯕ, ꯄꯦꯟꯗꯤꯡ ꯂꯩꯔꯤꯕ꯫ ꯑꯗꯣ ꯁꯦꯟꯐꯝꯗꯨ ꯄꯤꯗ꯭ꯔꯒꯗꯤ ꯅꯨꯃꯤꯠꯇꯤ ꯂꯩꯍꯧꯔꯦ, ꯁꯦꯟꯐꯝꯗꯤ ꯇꯣꯜꯍꯧꯔꯤꯕ꯫ ꯑꯗꯣ ꯍꯥꯏꯔꯤꯕ ꯁꯦꯟꯐꯝꯁꯤ ꯑꯩꯈꯣꯏ ꯐꯪꯒꯗ꯭ꯔꯥ ꯐꯪꯉꯣꯏꯗ꯭ꯔꯥ ꯍꯥꯏꯕꯒꯤ ꯑꯟꯁꯔꯇꯦꯟꯇꯤꯁ ꯑꯃꯁꯨ ꯂꯩꯇꯕꯗꯤ ꯅꯠꯇꯦꯕ꯫ ꯃꯔꯝꯗꯤ ꯃꯁꯤꯗꯤ ꯗꯤꯃꯥꯟ ꯗ꯭ꯔꯤꯚꯟꯅꯦ꯫ ꯑꯗꯣ ꯗꯤꯃꯥꯟ ꯗ꯭ꯔꯤꯚꯟꯗ ꯈꯨꯗꯛ ꯈꯨꯗꯛꯇ ꯃꯁꯤ ꯑꯩꯈꯣꯏꯒꯤ ꯃꯇꯝ ꯆꯥ ꯆꯥꯅ ꯐꯪꯉꯤꯕ ꯀꯥꯡꯕꯨꯁꯤꯡꯁꯤꯗꯤ, ꯏꯁꯇꯦꯠꯁꯤꯡꯁꯤꯗꯤ ꯀꯔꯝꯕꯅꯣ ꯍꯥꯏꯗ, ꯃꯥꯏ ꯉꯁꯥꯏꯒꯤ ꯍꯥꯏꯕꯤꯔꯤꯗꯣ, ꯏꯂꯦꯛꯇ꯭ꯔꯣꯅꯤꯀꯦꯂꯤ ꯑꯩꯈꯣꯏꯒꯤ ꯇ꯭ꯔꯥꯟꯁꯐꯔ ꯇꯧꯕ ꯐꯟꯁꯦ ꯈꯨꯗꯛ ꯈꯨꯗꯛꯇ ꯊꯥꯕꯁꯦ, ꯗꯥꯏꯔꯦꯛ ꯗꯥꯏꯔꯦꯛ ꯃꯁꯤ ꯊꯥꯔꯛꯄꯁꯦ, ꯃꯁꯥ ꯃꯁꯥꯗ ꯑꯩꯈꯣꯏꯒꯤ ꯊꯥꯔꯛꯄꯁꯦ, ꯃꯁꯤꯗꯤ ꯊꯨꯅ ꯊꯨꯅ ꯐꯪꯉꯦꯕ꯫ ꯗꯤꯃꯥꯟꯁꯨ ꯍꯦꯛ ꯗꯤꯃꯥꯟ ꯍꯦꯛ ꯇꯧꯕꯒ ꯃꯣꯏꯗꯤ ꯀꯨꯏꯗ꯭ꯔꯦ, ꯃꯣꯏꯗꯤ꯫ ꯑꯗꯣ ꯑꯩꯈꯣꯏꯒꯤꯁꯤꯗꯤ ꯃꯁꯤ ꯉꯁꯥꯏ ꯑꯩꯈꯣꯏꯒꯤ ꯃꯥꯒꯤ PRI ꯀꯥꯡꯕꯨꯅ ꯍꯥꯏꯔꯤꯕ ꯃꯅꯤꯄꯨꯔꯗ ꯃꯁꯤ ꯏꯝꯄ꯭ꯂꯤꯃꯦꯟ ꯇꯧ ꯍꯥꯏꯁꯦ, ꯃꯁꯤ ꯍꯧꯖꯤꯛꯐꯥꯎ ꯇꯧꯕ ꯉꯝꯗꯅ ꯂꯩꯔꯤ꯫ ꯑꯗꯨꯒ ꯃꯁꯤꯒꯤ ꯊ꯭ꯔꯨꯗ ꯇꯧꯔꯤꯁꯤꯁꯨ ꯍꯧꯖꯤꯛ ꯑꯩꯈꯣꯏꯒꯤ ꯁ꯭ꯇꯦꯠ ꯃꯅꯨꯡꯗ ꯑꯣꯏꯅ ꯇꯧꯖꯕꯒꯤ ꯋꯥꯅꯤ, ꯃꯌꯥꯝꯗ ꯇꯧꯅꯔꯤꯕ ꯑꯆꯨꯝꯕ ꯅꯤꯌꯣꯝꯗꯨ ꯅꯠꯇꯦꯕ꯫ ꯑꯗꯨꯅ ꯃꯥꯏ ꯃꯁꯥꯒꯤ ꯑꯩꯈꯣꯏꯒꯤ ꯃꯅꯨꯡꯗꯒꯤ ꯃꯅꯨꯡꯗ ꯇꯧꯖꯕꯁꯦ, ꯁꯤꯐꯥꯎꯗ ꯑꯩꯈꯣꯏ 70% ꯌꯧꯕ ꯉꯝꯗꯦꯕ꯫ ꯑꯗꯨꯅ ꯃꯤꯖꯣꯔꯥꯝꯗꯗꯤ ꯀꯩꯅꯣ, 100%, 100%, 100%, 100 ꯏꯂꯦꯛꯇ꯭ꯔꯣꯅꯤꯀꯦꯂꯤ ꯇ꯭ꯔꯥꯟꯁꯐꯔ ꯇꯧꯕꯁꯦ, 100%, 100%, 100%ꯁꯦ ꯂꯥꯁ 5-6 ꯌꯔꯁꯁꯦ ꯃꯣꯏꯗꯤ 100 ꯉꯥꯛꯇꯅꯦꯕ꯫ ꯃꯅꯤꯄꯨꯔꯒꯤꯗꯤ, ꯀꯔꯤ ꯍꯥꯏꯅꯤ, ꯉꯁꯤꯐꯥꯎꯗ 70% ꯌꯧꯕ ꯉꯝꯗ꯭ꯔꯤꯅꯦꯕ꯫ ꯑꯗꯨ ꯃꯔꯝꯗꯤ ꯍꯥꯏꯔꯛꯀꯅꯤ, ꯑꯩꯈꯣꯏ ꯆꯤꯡꯗ ꯂꯩꯔꯤꯕ ꯑꯩꯈꯣꯏꯒꯤ ꯃꯥꯒꯤ ꯕ꯭ꯂꯣꯛꯁꯤꯡꯁꯤꯗ ꯂꯩꯔꯤꯕ, ꯑꯗꯒꯤ ꯈꯨꯡꯒꯪꯒꯤ ꯖꯣꯕ ꯀꯥꯔꯗ ꯍꯣꯜꯗꯔꯁꯤꯡꯁꯦ, ꯃꯁꯤꯅ ꯑꯩꯈꯣꯏꯒꯤ ꯃꯥꯒꯤ ꯕꯦꯡꯛꯇ, ꯑꯗꯒꯤ ꯑꯩꯈꯣꯏꯒꯤ ꯃꯥꯒꯤ ꯑꯥꯙꯥꯔꯗ, ꯑꯗꯒꯤ ꯀꯩꯗ ꯃꯁꯤ ꯂꯤꯡꯀꯦꯖꯁꯤ ꯇꯧꯔꯀꯥꯟꯗ ꯇꯧꯔꯛꯇꯕꯒꯤ ꯄꯣꯠꯁꯤꯡꯁꯤ ꯂꯩꯕꯗꯨꯅ ꯌꯥꯗꯕꯅꯤ ꯍꯥꯏꯔꯛꯀꯅꯦꯕ꯫ ꯑꯗꯨ ꯌꯥꯗ꯭ꯔꯒꯗꯤ ꯑꯗꯨꯝ ꯌꯥꯔꯔꯣꯏꯕ ꯁꯤꯗꯤ꯫ ꯌꯥꯗ꯭ꯔꯕꯅꯤꯅ ꯀꯃꯥꯏꯅ ꯇꯧꯔꯦ? ꯃꯇꯝ ꯆꯥꯅ ꯔꯤꯂꯤꯁ ꯇꯧꯒꯗꯕꯁꯨ ꯇꯧꯗ꯭ꯔꯦ, ꯑꯗꯒꯤ ꯃꯥꯒꯤ ꯕꯦꯅꯤꯐꯤꯁꯔꯤꯁꯤꯡꯅ ꯍꯛꯊꯦꯡꯅꯅ ꯄꯩꯁꯥꯁꯦ ꯐꯪꯖꯒꯗꯕꯗꯨꯁꯨ ꯐꯪꯗ꯭ꯔꯦ꯫ ꯑꯗꯨꯅ ꯑꯆꯧꯕ ꯃꯁꯤꯗ ꯑꯩꯈꯣꯏꯒꯤ ꯃꯥꯒꯤ ꯑꯩꯈꯣꯏꯅ ꯀꯔꯤ ꯍꯥꯏꯅꯤ, ꯉꯥꯛꯄꯤꯕꯗ ꯋꯥꯒꯗꯕ ꯄꯣꯠ ꯑꯃꯗꯤ ꯂꯩꯔꯦꯕ ꯁꯤꯗꯩꯗ꯫ ꯑꯗꯨꯅ ꯃꯁꯤ ꯅꯣꯠ ꯑꯣꯟꯂꯤ ꯑꯩꯈꯣꯏꯒꯤ ꯔꯨꯔꯦꯜ ꯗꯦꯕꯂꯞꯃꯦꯟꯠꯀꯤ, ꯍꯣꯏ, ꯑꯩꯈꯣꯏ ꯃꯤꯅꯤꯁꯇꯔ ꯕꯤꯁ꯭ꯋꯖꯤꯠ ꯂꯩꯀꯣ, ꯃꯁꯤ ꯑꯩꯈꯣꯏꯒꯤ ꯄꯨꯟꯅ ꯃꯥꯒꯤ ꯃꯊꯟꯇꯒꯤꯁꯨ ꯅꯠꯇꯕ, ꯃꯌꯥꯝꯁꯤꯅ ꯑꯩꯈꯣꯏ ꯄꯨꯟꯁꯤꯜꯂꯒ ꯑꯩꯈꯣꯏ ꯃꯁꯤ ꯀꯦꯕꯤꯅꯦꯠꯀꯤ ꯂꯩꯕꯤꯕ ꯑꯩꯈꯣꯏ ꯃꯤꯅꯤꯁꯇꯔꯁꯤꯡ, ꯑꯗꯨꯒ ꯃꯔꯨꯑꯣꯏꯅ ꯆꯤꯐ ꯃꯤꯅꯤꯁꯇꯔ ꯄꯨꯝꯅꯃꯛꯁꯤ ꯇꯥꯟꯅꯔꯒ ꯀꯣꯛ ꯆꯨꯡꯁꯤꯟꯅꯔꯒ ꯃꯁꯤ ꯀꯔꯝꯍꯥꯏꯅ ꯑꯃꯨꯛꯇꯪ ꯑꯩꯈꯣꯏ ꯊꯕꯛ ꯑꯣꯟꯊꯣꯛꯄ ꯌꯥꯒꯗꯒꯦ ꯍꯥꯏꯁꯤ ꯈꯟꯅꯕꯒꯤ ꯑꯗꯨꯒꯤ ꯇꯥꯟꯖꯥꯗꯨꯗꯤ ꯋꯤꯠ ꯁ꯭ꯇꯦꯛ ꯍꯣꯜꯗꯔꯁ, ꯍꯥꯏꯗꯤ ꯃꯥꯏ ꯄꯥꯛꯅ ꯇꯧꯅꯅꯕ꯫ ꯃꯔꯝꯗꯤ ꯃꯁꯤ ꯃꯥꯏ ꯄꯥꯛꯄ ꯍꯥꯏꯁꯤ ꯂꯩꯉꯥꯛꯀꯤ ꯃꯥꯏ ꯄꯥꯛꯄ ꯈꯛꯇ ꯅꯠꯇꯅ ꯑꯩꯈꯣꯏꯒꯤ ꯃꯤꯌꯥꯝꯁꯤꯒꯤ ꯃꯥꯏ ꯄꯥꯛꯄ ꯑꯣꯏꯗꯣꯏꯅꯤ꯫ ꯑꯗꯒꯤ ꯒꯕꯔꯅꯦꯟꯁꯁꯦ, ꯃꯁꯤꯒꯤ ꯔꯦꯡꯀꯤꯡꯁꯤ ꯑꯋꯥꯡꯕ ꯃꯐꯝ ꯂꯥꯛꯀꯗꯣꯏꯅꯦꯕ꯫ ꯃꯔꯝꯗꯤ ꯈꯨꯡꯒꯪꯒꯤ ꯒꯕꯔꯅꯦꯟꯁ ꯐꯕ ꯑꯗꯨꯒꯨꯝꯕ ꯁ꯭ꯇꯦꯠ ꯑꯃꯠꯇ ꯃꯈꯥꯗ ꯍꯥꯏꯗꯗꯦꯕ, ꯃꯊꯛꯇ ꯍꯥꯏꯒꯠꯄ ꯉꯥꯛꯇꯅꯦꯕ꯫ ꯑꯗꯨꯅ ꯆꯤꯡ ꯆꯥꯎꯈꯠꯂꯕ, ꯈꯨꯡꯒꯪ ꯆꯥꯎꯈꯠꯂꯕ, ꯃꯁꯥꯅ ꯇꯥꯅ ꯁꯣꯍꯣꯔ ꯆꯥꯎꯈꯠꯀꯅꯦꯕ꯫ ꯃꯔꯝꯗꯤ ꯗꯤꯃꯥꯟ ꯇꯧꯔꯛꯀꯗꯣꯔꯤꯁꯦ ꯃꯤꯌꯥꯝꯅ ꯇꯧꯔꯛꯀꯗꯣꯏꯅꯤ꯫ ꯑꯗꯨꯒꯨꯝꯕ ꯃꯤꯌꯥꯝꯗꯨꯗꯤ ꯉꯁꯥꯏ ꯈꯨꯡꯒꯪꯗ ꯂꯩꯌꯦꯕ, ꯑꯗꯨꯒꯨꯝꯕ ꯃꯤꯌꯥꯝꯗꯨꯗꯤ ꯆꯤꯡꯗ ꯂꯩꯌꯦꯕ꯫ ꯑꯗꯨꯅ ꯃꯈꯣꯏꯗꯒꯤ ꯗꯤꯃꯥꯟ ꯂꯥꯛꯄ ꯍꯥꯏꯁꯦ ꯏꯟꯗꯁꯇ꯭ꯔꯤꯗꯁꯨ ꯑꯆꯧꯕ ꯕꯨꯁ ꯑꯃ ꯑꯣꯏꯗꯣꯔꯤꯅꯦꯕ꯫ ꯌꯦꯁ, ꯌꯦꯁ꯫ ꯍꯥꯏꯗꯤ ꯆꯤꯡ ꯈꯨꯡꯒꯪ ꯀꯥꯟꯅꯕ, ꯃꯣꯏꯗ ꯈꯨꯗꯣꯡꯆꯥꯕ ꯄꯤꯕ, ꯃꯣꯏꯗ ꯐꯥꯏꯅꯥꯟꯁꯤꯌꯦꯜ ꯕꯦꯛꯑꯞ ꯄꯤꯕ ꯍꯥꯏꯁꯦ ꯏꯁꯝ ꯁꯝ ꯃꯌꯥꯝ ꯄꯨꯝꯅꯃꯛꯀꯤꯅꯤ ꯍꯥꯏꯕꯅꯤ꯫ ꯑꯩ ꯑꯣꯖꯥ ꯁꯨꯔꯕ꯭ꯔꯇꯗ ꯂꯥꯛꯆꯕꯁꯦ ꯕ꯭ꯔꯦꯛꯀꯤ ꯃꯇꯨꯡ ꯂꯥꯛꯆꯔꯒꯦ ꯑꯣꯖꯥ꯫ ꯕ꯭ꯔꯦꯛꯀꯤ ꯃꯇꯨꯡꯗ ꯏꯝꯄꯦꯛ ꯅ꯭ꯌꯨꯁꯀꯤ ꯃꯅꯨꯡ ꯍꯨꯠꯅ ꯌꯦꯡꯕꯤꯔꯤꯕ ꯄꯨꯝꯅꯃꯛꯀꯤ ꯃꯐꯝꯗ ꯊꯨꯅ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Office of the Yaipharei Group of Finance, Head Office, Chingmeirong, near Eastern Motor, Imphal East. May 15, ꯏꯪ 2021꯫ ꯊꯥ ꯑꯃꯗ ꯂꯨꯄꯥ 4,000 ꯈꯛ ꯍꯨꯜꯂꯒ ꯍꯧꯖꯒꯗꯧꯔꯤꯕ ꯂꯣꯇꯔꯤ ꯀꯝ ꯇꯦꯟꯗꯔ ꯑꯁꯤ ꯌꯥꯎꯕꯤꯔꯒ ꯂꯨꯄꯥ ꯂꯥꯈ 20ꯒꯤ ꯃꯄꯨ ꯑꯣꯏꯕꯤꯌꯨ꯫ ꯂꯛꯀꯤ ꯗ꯭ꯔꯣ ꯐꯥꯎꯔꯒꯅ ꯂꯨꯄꯥ ꯂꯥꯈ 1 ꯐꯪꯕꯤꯒꯅꯤ꯫ ꯂꯣꯏꯅꯅ ꯑꯊꯨꯕ ꯃꯇꯝꯗ ꯑꯦꯖꯦꯟꯠ 50ꯁꯨ ꯄꯥꯝꯖꯩ꯫ ꯑꯦꯖꯦꯟꯠꯁꯤꯡꯒꯤꯗꯃꯛ ꯃꯟꯊꯂꯤ ꯏꯟꯀꯝ꯫ ꯗ꯭ꯔꯣ ꯇꯥꯏꯃꯤꯡꯅ ꯅꯨꯡꯊꯤꯜꯒꯤ ꯄꯨꯡ 2ꯅꯤ꯫ ꯃꯤꯌꯥꯝꯗ ꯈꯪꯍꯟꯖꯕ, ꯄꯥꯟꯊꯣꯏꯕꯤ ꯍꯥꯎꯁꯤꯡ ꯐꯥꯏꯅꯥꯟꯁ ꯀꯝꯄꯅꯤ ꯂꯤꯃꯤꯇꯦꯗꯀꯤ ꯁꯤꯁꯇꯔ ꯀꯝꯄꯅꯤ ꯑꯃ ꯑꯣꯏꯔꯤꯕ ꯄꯥꯟꯊꯣꯏꯕꯤ ꯀꯟꯁꯇ꯭ꯔꯛꯁꯟ ꯄ꯭ꯔꯥꯏꯚꯦꯠ ꯂꯤꯃꯤꯇꯦꯗꯅ ꯄꯥꯏꯈꯠꯆꯔꯤꯕ ꯔꯤꯑꯦꯜ ꯑꯦꯁꯇꯦꯠ ꯔꯦꯁꯤꯗꯦꯟꯁꯤꯌꯦꯜ ꯄ꯭ꯔꯣꯖꯦꯛ ꯄꯥꯟꯊꯣꯏꯕꯤ ꯒ꯭ꯔꯤꯟ ꯍꯣꯝꯁ ꯑꯁꯤꯒꯤꯗꯃꯛ ꯂꯥꯛꯂꯤꯕ ꯑꯦꯄ꯭ꯔꯤꯜ 23ꯗ ꯏꯝꯐꯥꯜ ꯍꯣꯇꯦꯜꯗ ꯄꯥꯡꯊꯣꯛꯆꯒꯅꯤ ꯍꯥꯏꯅ ꯇꯧꯖꯔꯝꯕ ꯑꯦꯛꯖꯤꯕꯤꯁꯟ ꯑꯗꯨ ꯍꯧꯖꯤꯛ ꯂꯩꯕꯥꯛꯀꯤ ꯑꯣꯏꯔꯛꯂꯤꯕ ꯐꯤꯕꯝ ꯑꯁꯤꯅ ꯃꯔꯝ ꯑꯣꯏꯔꯒ ꯁꯨꯞꯅꯇꯒꯤ ꯃꯃꯤꯡꯗꯒꯤ ꯑꯣꯏꯅ ꯀꯣꯚꯤꯗ-19ꯒꯤ SOP ꯉꯥꯛꯆꯔꯒ ꯄ꯭ꯔꯣꯖꯦꯛ ꯃꯐꯝ ꯑꯣꯏꯔꯤꯕ ꯈꯥꯕꯝ ꯕꯝꯗꯤꯌꯥꯗ ꯀꯝꯄꯅꯤꯒꯤ ꯆꯤꯌꯔꯃꯦꯟ ꯑꯦꯟ ꯃꯦꯅꯦꯖꯤꯡ ꯗꯤꯔꯦꯛꯇꯔꯅ ꯔꯤꯕꯟ ꯀꯛꯇꯨꯅ ꯂꯣꯟꯆꯤꯡ ꯁꯦꯔꯦꯃꯣꯅꯤ ꯑꯗꯨ ꯄꯥꯡꯊꯣꯛꯆꯔꯒꯅꯤ꯫ ꯍꯥꯏꯔꯤꯕ ꯅꯨꯃꯤꯠ ꯑꯁꯤꯗꯒꯤ ꯕꯨꯀꯤꯡꯒꯤꯗꯃꯛ ꯂꯦꯡꯕꯤꯔꯛꯅꯕ ꯅꯤꯡꯁꯤꯡꯖꯔꯤ꯫ ꯅꯤꯡꯁꯤꯡꯖꯔꯤꯕ, Panthoibi Construction Private Limited, a sister company of Panthoibi Housing Finance Company Limited, ꯇꯧꯔꯥꯡꯕꯝ ꯂꯩꯀꯥꯏ, ꯎꯔꯤꯄꯣꯛ, ꯏꯝꯐꯥꯜ꯫ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯑꯣꯖꯥ ꯁꯨꯔꯕꯂꯥ, ꯃꯔꯨꯑꯣꯏꯅ ꯑꯌꯦꯡꯕꯁꯤꯡ, ꯏꯚꯟ ꯑꯩꯈꯣꯏ ꯃꯌꯥꯝꯒꯤꯁꯨ ꯄꯨꯛꯅꯤꯡ ꯂꯧꯁꯤꯡ ꯑꯣꯏꯍꯧꯅꯕ ꯅꯝꯕꯔ ꯑꯣꯐ ꯖꯣꯕ ꯀꯥꯔꯗ ꯍꯣꯜꯗꯔꯁꯦ, ꯁꯤꯒꯤ ꯃꯁꯤꯡꯁꯤ ꯂꯩꯕꯤꯔꯒꯗꯤ ꯑꯝꯇꯪ ꯁꯤꯌꯥꯔ ꯇꯧꯕꯤꯕ꯫ ꯄ꯭ꯂꯁ ꯈꯨꯠꯁꯨꯃꯟꯁꯦ, ꯑꯣꯖꯥ ꯆꯤꯡꯂꯦꯟꯅꯕꯨꯗꯤ ꯈꯨꯠꯁꯨꯃꯟ ꯃꯠꯄ ꯍꯥꯏꯕ, ꯕꯠ ꯈꯨꯠꯁꯨꯃꯟꯁꯦ ꯃꯠꯄ ꯍꯥꯏꯁꯦ ꯑꯩ ꯁꯥꯏꯠꯇꯗꯤ ꯈꯨꯠꯁꯨꯃꯟ ꯄꯤꯊꯣꯛꯇ꯭ꯔꯤꯕ ꯑꯩꯅ ꯊꯝꯖꯔꯒꯦ꯫ ꯅꯨꯃꯤꯠ ꯀꯌꯥꯅꯤꯅꯣ ꯖꯣꯕ ꯀꯥꯔꯗ ꯍꯣꯜꯗꯔꯒꯤ ꯃꯁꯤꯡꯗꯨꯃꯒ ꯄꯤꯊꯣꯛꯇ꯭ꯔꯤꯕ, ꯍꯥꯏꯗꯤ ꯗꯦꯂꯤ ꯋꯦꯖꯦꯁ ꯄꯤꯊꯣꯛꯇꯕ ꯅꯨꯃꯤꯠꯁꯤꯡꯗꯣ ꯑꯝꯇꯪ ꯂꯩꯕꯤꯔꯒꯗꯤ ꯁꯤꯌꯥꯔ ꯇꯧꯕꯤꯕ ꯌꯥꯕ꯭ꯔꯥ? ꯍꯧꯖꯤꯛꯁꯦ ꯑꯩꯈꯣꯏꯅ ꯍꯟꯗꯛꯀꯤ 2021ꯁꯤꯗ ꯈ꯭ꯋꯥꯏꯗꯒꯤ ꯍꯦꯟꯅ ꯑꯩꯈꯣꯏꯅ ꯉꯁꯥꯏ ꯑꯩꯈꯣꯏ ꯑꯣꯖꯥ ꯆꯤꯡꯂꯦꯟꯅꯁꯨ ꯊꯝꯕꯤꯕꯗꯣ, ꯑꯩꯈꯣꯏ ꯃꯅꯤꯄꯨꯔꯁꯤꯗ ꯑꯃꯨꯛꯇ ꯑꯣꯏꯗ꯭ꯔꯤꯕ ꯃꯑꯣꯡꯗ ꯍꯟꯗꯛꯁꯦ ꯑꯩꯈꯣꯏ ꯅꯨꯃꯤꯠ 60ꯅꯤꯒꯤ ꯍꯥꯏꯇꯥꯔꯦ ꯆꯥꯡꯆꯠꯇ ꯑꯩꯈꯣꯏ ꯊꯕꯛꯁꯤ ꯄꯤꯕ ꯉꯝꯖꯈ꯭ꯔꯕꯅꯦ꯫ ꯃꯁꯤꯒꯤꯗꯃꯛꯇ ꯑꯩꯈꯣꯏ ꯍꯧꯖꯤꯛ ꯍꯧꯖꯤꯛ ꯂꯩꯔꯤꯕ ꯒꯚꯔꯟꯃꯦꯟ ꯑꯁꯤꯕꯨ ꯑꯁꯨꯛꯀꯤ ꯃꯇꯤꯛ ꯊꯥꯒꯠꯄ ꯅꯨꯡꯉꯥꯏꯕ ꯐꯣꯡꯗꯣꯛꯆꯒꯦ꯫ ꯃꯔꯝꯗꯤ ꯑꯩꯈꯣꯏ ꯄ꯭ꯔꯖꯥꯁꯤꯡꯗ ꯉꯁꯥꯏꯒꯤ ꯑꯦꯝꯄ꯭ꯂꯣꯏꯃꯦꯟ ꯄꯤꯕꯤꯕꯒꯤꯗꯃꯛꯇ꯫ ꯑꯗꯨꯒ ꯑꯩꯈꯣꯏ ꯁꯤꯒꯤ ꯍꯔꯥꯎꯔꯤꯉꯩ ꯃꯔꯛ ꯑꯁꯤꯁꯤꯗ ꯑꯩꯈꯣꯏ 60 ꯗꯦꯖꯀꯤ ꯊꯕꯛꯁꯤ ꯁꯨꯈ꯭ꯔꯦ꯫ ꯃꯅꯤꯄꯨꯔꯗ ꯍꯧꯖꯤꯛ ꯗ꯭ꯌꯨ ꯂꯩꯔꯤꯁꯦ ꯚꯦꯂꯤ ꯗꯤꯁꯇ꯭ꯔꯤꯛꯀꯤ 40 ꯗꯦꯖꯃꯨꯛꯇꯤ ꯍꯧꯖꯤꯛꯁꯦ ꯑꯩꯈꯣꯏ ꯗ꯭ꯌꯨꯁꯦ ꯂꯩꯔꯤ, ꯋꯦꯖꯦꯁꯁꯦ꯫ ꯂꯣꯏꯅꯅ ꯃꯅꯤꯄꯨꯔꯒꯤ ꯑꯩꯈꯣꯏꯒꯤ ꯚꯦꯂꯤ ꯗꯤꯁꯇ꯭ꯔꯤꯛ ꯇꯔꯨꯛꯁꯤꯒꯤ ꯖꯣꯕ ꯀꯥꯔꯗꯁꯦ 4 ꯂꯥꯛꯁꯃꯨꯛ ꯂꯩꯌꯦꯕ꯫ ꯑꯣꯀꯦ, 4 ꯂꯥꯛꯁꯃꯨꯛ ꯑꯆꯧꯕ ꯃꯁꯤꯡꯅꯤ꯫ ꯑꯗꯨ ꯀꯔꯤꯒꯨꯝꯕ ꯀꯥꯟꯗ ꯑꯪꯀ ꯑꯣꯏꯅ ꯄꯩꯁꯥ ꯑꯣꯏꯅ ꯍꯣꯜꯂꯛꯄꯗꯗꯤ ꯌꯥꯝꯗꯤ ꯌꯥꯝꯕ, ꯑꯗꯨꯒ ꯃꯔꯨꯑꯣꯏꯅ ꯀꯥꯟꯅꯕ ꯄꯤꯕ ꯗꯦꯂꯤ ꯋꯦꯖꯦꯁꯇꯨ ꯄꯤꯔꯒꯗꯤ ꯅꯣꯛꯀꯗꯧꯕ, ꯑꯗꯨꯒ ꯅꯨꯡꯉꯥꯏꯕꯒꯤ ꯁꯣꯔ ꯍꯣꯟꯗꯣꯛꯇꯧꯕ ꯃꯁꯤꯡꯁꯤꯁꯨ ꯌꯥꯝ ꯌꯥꯝꯕ ꯍꯥꯏꯇꯥꯔꯦ, ꯑꯃꯔꯣꯝꯗ ꯍꯥꯏꯔꯗꯤ꯫ ꯑꯗꯨꯒ ꯃꯇꯝ ꯆꯥꯅ ꯄꯤꯊꯣꯛꯄꯤꯔꯒꯗꯤ ꯕꯣꯔ ꯃꯌꯥꯝꯁꯨ ꯐꯪꯗꯤ ꯐꯪꯗꯧꯖꯥꯠꯅꯤ꯫ ꯌꯦꯁ, ꯌꯦꯁ, ꯃꯌꯥꯝ, ꯑꯗꯨꯒ ꯑꯣꯖꯥ ꯁꯨꯔꯕꯂꯥ, ꯃꯔꯨꯑꯣꯏꯅ ꯍꯧꯖꯤꯛ ꯁ꯭ꯇ꯭ꯔꯥꯏꯛ ꯇꯧꯔꯕ ꯃꯇꯨꯡꯗ ꯃꯤꯅꯤꯁꯇꯔꯒꯤ ꯁꯥꯏꯠꯇꯒꯤ ꯅꯠꯇ꯭ꯔꯒꯅ ꯑꯣꯐꯤꯁꯀꯤ ꯁꯥꯏꯠꯇꯒꯤ ꯋꯥꯔꯤ ꯁꯥꯕꯒꯤ ꯀꯔꯤꯒꯤ ꯊꯦꯡꯈꯥꯡꯁꯤꯡ ꯂꯩꯕꯤꯈ꯭ꯔꯕ꯭ꯔꯥ, ꯕꯥꯇꯣꯟ ꯇꯧꯔꯛꯄ ꯂꯩꯈ꯭ꯔꯕ꯭ꯔꯥ, ꯅꯠꯇ꯭ꯔꯒꯅ ꯉꯁꯤ ꯍꯌꯦꯡꯁꯤꯃꯛ, ꯍꯥꯏꯗꯤ ꯉꯁꯤ ꯉꯔꯥꯡꯁꯤꯃꯛꯇ ꯍꯥꯏꯔꯛꯄ, ꯍꯥꯏꯗꯤ ꯏꯪꯒꯤꯠ ꯄꯤꯔꯛꯄ, ꯋꯥꯔꯤ ꯁꯥꯟꯅꯁꯤ ꯈꯣꯠꯅꯁꯤ, ꯒ꯭ꯌꯥꯟ ꯇꯥꯃꯤꯟꯅꯁꯤ, ꯁ꯭ꯇ꯭ꯔꯥꯏꯛꯁꯤ ꯍꯟꯗꯣꯛꯎ ꯀꯥꯏ ꯍꯥꯏꯕꯒꯤ ꯐꯤꯕꯝꯁꯤꯡ ꯎꯕ ꯐꯪꯕ꯭ꯔꯥ? ꯃꯁꯦ ꯑꯩꯈꯣꯏꯅ ꯒꯚꯔꯟꯃꯦꯟꯠꯀꯤ ꯁꯥꯏꯠꯇꯒꯤ ꯑꯩꯈꯣꯏꯗ ꯑꯗꯨꯃꯥꯏꯅꯃꯛ ꯍꯥꯏꯔꯛꯄꯗꯤ ꯂꯩꯇ꯭ꯔꯤ꯫ ꯑꯗꯨꯕꯨ ꯑꯩꯈꯣꯏꯅ ꯆꯪꯁꯤꯟꯖꯔꯤꯕ ꯀꯩꯅꯣꯁꯤꯗ ꯐꯪꯅꯤꯡꯃꯟꯕꯗꯒꯤ, ꯄ꯭ꯔꯖꯥꯒꯤ ꯑꯩꯈꯣꯏꯒꯤ ꯗꯤꯃꯥꯟꯁꯤꯡꯁꯦ ꯌꯥꯝ ꯊꯨꯅ ꯐꯪꯍꯟꯅꯤꯡꯕꯗꯒꯤ ꯑꯩꯈꯣꯏ PRIꯁꯤꯡꯅ ꯑꯩꯈꯣꯏꯅ ꯀꯟꯁꯔꯟꯗ ꯆꯪꯁꯤꯟꯖꯕꯗꯤ ꯑꯩꯈꯣꯏ ꯂꯩ꯫ ꯑꯗꯨꯕꯨ ꯀꯩꯅꯣꯗꯁꯨ ꯑꯩꯈꯣꯏ ꯆꯪꯈ꯭ꯔꯦ, ꯃꯦꯃꯣꯔꯦꯟꯗꯝ ꯄꯤꯕ ꯑꯣꯅꯔꯦꯕꯜ ꯑꯩꯈꯣꯏ CMꯗꯁꯨ꯫ ꯑꯗꯨꯕꯨ ꯍꯥꯏꯔꯤꯕ ꯄꯣꯠꯁꯤꯡꯁꯦ ꯌꯥꯝꯅ ꯑꯩꯈꯣꯏꯗ ꯊꯥꯖꯅꯤꯡꯉꯥꯏ ꯑꯣꯏꯕ ꯁꯣꯔꯁꯁꯤꯡꯗꯨ ꯑꯣꯏꯗꯕ, ꯍꯥꯏꯗꯤ ꯆꯪꯉꯨꯔꯤꯕ ꯋꯥꯔꯤ ꯁꯥꯟꯅꯔꯨꯔꯤꯕꯁꯤꯡꯁꯤꯅ ꯌꯥꯝ ꯁꯥꯡꯉꯕ ꯑꯩꯈꯣꯏꯒꯤ ꯃꯇꯝ ꯑꯃ ꯂꯧꯔꯛꯑꯕꯅꯤꯅ, ꯍꯥꯏꯗꯤ ꯑꯩꯈꯣꯏꯒꯤ ꯋꯦꯖꯦꯁꯇꯣ ꯌꯥꯝ ꯁꯥꯡꯕ ꯃꯇꯝ ꯑꯃ ꯂꯧꯈ꯭ꯔꯦ꯫ ꯃꯃꯥꯡꯒꯤ ꯄꯦꯟꯗꯦꯃꯤꯛꯇꯒꯤ ꯍꯧꯖꯤꯛ ꯁꯦꯀꯦꯟ ꯋꯦꯕ ꯂꯥꯛꯑꯕ ꯁꯤ, ꯍꯥꯏꯗꯤ ꯀꯣꯚꯤꯗ ꯄꯦꯟꯗꯦꯃꯤꯛꯁꯤꯒ ꯌꯥꯝꯅ ꯀꯩꯅꯣ ꯇꯧꯔꯕ ꯃꯔꯛꯁꯤꯗ ꯋꯦꯖꯦꯁ ꯄꯤꯗꯕ, ꯑꯗꯩꯗꯤ ꯑꯩꯈꯣꯏꯒꯤ ꯍꯧꯖꯤꯛ ꯂꯩꯔꯤꯕ ꯀꯥꯡꯕꯨꯁꯤꯡ ꯍꯥꯏꯇꯥꯔꯦ, ꯑꯩꯈꯣꯏ PRIꯒꯤ ꯂꯤꯗꯔꯁꯤꯡꯁꯤꯅꯁꯨ ꯒꯚꯔꯟꯃꯦꯟꯠꯅ ꯌꯥꯝꯅ ꯊꯥꯖꯅꯤꯡꯉꯥꯏ ꯑꯣꯏꯕ ꯄꯥꯎꯗꯨꯃ ꯐꯪꯗ꯭ꯔꯒꯗꯤ ꯃꯈꯣꯏꯅ ꯑꯩꯈꯣꯏꯒꯤ ꯑꯇꯣꯞꯄ ꯑꯩꯈꯣꯏꯒꯤ PRIꯁꯤꯡꯁꯤꯗ ꯄꯥꯎꯁꯦ ꯇꯝꯕꯗꯁꯨ ꯌꯥꯝꯅ ꯑꯩꯈꯣꯏꯒꯤ ꯍꯧꯖꯤꯛ ꯐꯤꯕꯝꯁꯤ ꯌꯥꯝꯅ ꯂꯨꯕ ꯍꯥꯏꯇꯥꯔꯦ꯫ ꯑꯗꯨꯅ ꯒꯚꯔꯟꯃꯦꯟꯠꯁꯤꯗꯒꯤ ꯌꯥꯝꯅ ꯆꯞ ꯆꯥꯕ ꯑꯩꯈꯣꯏꯒꯤ ꯀꯩꯅꯣ ꯑꯃ, ꯌꯥꯅꯅꯕꯒꯤ ꯄꯣꯠ ꯑꯃꯗꯤ ꯑꯩꯈꯣꯏ ꯍꯧꯖꯤꯛ ꯐꯥꯎꯕꯗꯤ ꯂꯥꯛꯇ꯭ꯔꯤ ꯍꯥꯏꯕ ꯇꯥꯏ꯫ ꯑꯗꯨꯕꯨ ꯑꯩꯈꯣꯏ ꯑꯣꯅꯔꯦꯕꯜ ꯀꯟꯁꯔꯟꯅ ꯍꯧꯖꯤꯛ ꯐꯥꯎꯕꯗꯤ ꯂꯥꯛꯄ ꯂꯩꯇ꯭ꯔꯤ꯫ ꯃꯌꯥꯝ ꯋꯥꯔꯤ ꯁꯥꯔꯁꯤ, ꯀꯔꯝꯍꯥꯏꯅ ꯌꯥꯁꯟꯅꯁꯤꯒꯦ ꯍꯥꯏꯕꯒꯤ ꯇꯥꯟꯖꯥ ꯐꯤꯕꯝꯗꯨ ꯌꯧꯗꯤ ꯌꯧꯗ꯭ꯔꯤ꯫ ꯇꯧꯕꯇꯕꯨ ꯃꯌꯥꯝꯅꯁꯨ ꯇꯛꯈꯥꯏꯔꯛꯄ ꯂꯩꯕꯅꯤꯅ, ꯄꯟꯆꯥꯌꯇꯤ ꯔꯥꯖ ꯏꯟꯁꯇꯤꯇ꯭ꯌꯨꯁꯟꯒꯤ, ꯄꯟꯆꯥꯌꯇꯤ ꯔꯥꯖ ꯏꯟꯁꯇꯤꯇ꯭ꯌꯨꯁꯟ ꯑꯦꯗ ꯍꯣꯛꯀꯤ ꯀꯃꯤꯇꯤ ꯈꯨꯡꯒꯪ ꯈꯨꯡꯒꯪꯒꯤ ꯂꯩꯔꯤꯕꯁꯤꯡꯁꯤꯗꯤ ꯄꯥꯝꯃꯦ꯫ ꯀꯧꯕꯤꯔꯒꯗꯤ ꯑꯝꯇꯪ ꯌꯥꯁꯤꯟꯅꯕ, ꯀꯗꯥꯏꯐꯥꯎ ꯌꯥꯕ, ꯀꯗꯥꯏꯐꯥꯎ ꯌꯥꯅꯗꯕ ꯍꯥꯏꯗꯣ, ꯌꯦꯡꯊꯣꯛ ꯌꯦꯡꯁꯤꯟꯒꯤ ꯃꯇꯝꯗꯣ ꯄꯥꯝꯃꯛꯑꯕꯅꯤ ꯍꯥꯏꯕ ꯌꯥꯎꯔꯤꯅꯤ꯫ ꯑꯩꯈꯣꯏꯅꯗꯤ ꯆꯠꯂꯨꯕ ꯂꯩꯌꯦꯕ꯫ ꯆꯠꯂꯨꯕ ꯂꯩꯌꯦꯕ꯫ ꯑꯩꯈꯣꯏꯅꯗꯤ, ꯑꯩꯈꯣꯏꯅ ꯏꯁꯥꯅ ꯀꯧꯔꯛꯄ ꯅꯠꯇꯕꯤꯗ, ꯑꯩꯈꯣꯏꯅ ꯆꯠꯁꯜꯂꯨꯔꯦꯕ꯫ ꯆꯠꯁꯜꯂꯨꯔꯦꯕ꯫ ꯑꯗꯨꯗꯁꯨ ꯍꯧꯖꯤꯛ ꯍꯥꯏꯔꯤꯕ ꯄꯣꯠꯁꯦ ꯑꯩꯈꯣꯏꯗ ꯌꯥꯝꯅ ꯄꯣꯖꯤꯇꯤꯚ ꯑꯣꯏꯕ ꯑꯗꯨꯒꯨꯝꯕ ꯄꯣꯠꯇꯤ ꯑꯃꯠꯇ ꯑꯩꯈꯣꯏꯅ ꯍꯧꯖꯤꯛꯁꯦ ꯎꯖꯗꯕꯗꯒꯤ꯫ ꯑꯣꯀꯦ, ꯑꯣꯖꯥ ꯆꯤꯡꯂꯦꯟ, ꯃꯔꯨꯑꯣꯏꯅ ꯍꯧꯖꯤꯛꯁꯤ ꯁ꯭ꯇ꯭ꯔꯥꯏꯛ ꯇꯧꯔꯤ, ꯄ꯭ꯔꯣꯇꯦꯁ ꯇꯧꯕ, ꯉꯔꯥꯡ ꯁꯤꯠ ꯏꯟ ꯄ꯭ꯔꯣꯇꯦꯁ ꯇꯧꯕ, ꯁꯦꯀꯨꯔꯤꯇꯤ ꯐꯣꯔꯁꯀ ꯃꯨꯛꯅꯕ, ꯁꯦꯀꯨꯔꯤꯇꯤ ꯐꯣꯔꯁꯀꯤꯁꯨ ꯃꯊꯧꯅꯤ, ꯃꯔꯝꯗꯤ SOPꯁꯤꯡ ꯃꯌꯥꯝ ꯄꯨꯟꯕ ꯌꯥꯗꯕꯒꯤ ꯑꯗꯨꯋꯥꯏꯗꯨꯗ ꯃꯨꯛꯅꯕꯁꯤꯡ ꯀꯔꯤꯁꯤꯡ ꯑꯣꯏꯔꯝꯒꯅꯤ꯫ ꯑꯗꯨꯒ ꯍꯧꯖꯤꯛ ꯂꯥꯛꯏꯁꯤ ꯂꯝꯕꯤꯁꯤꯡ ꯀꯔꯤꯁꯤꯡ ꯊꯤꯡꯕꯒꯤ ꯐꯤꯕꯝ ꯂꯥꯛꯄꯅꯤꯅ ꯄꯥꯝꯗꯕ ꯊꯧꯗꯣꯛ ꯊꯣꯛꯂꯛꯄ ꯌꯥꯕꯒꯤ ꯅꯛꯅ ꯂꯩꯕ ꯍꯥꯏꯇꯥꯔꯦ ꯇꯥꯟꯖꯥꯁꯦ꯫ ꯁ꯭ꯋꯥꯏꯒꯤ ꯐꯤꯕꯝꯁꯤꯗ ꯑꯦꯁꯨꯔꯦꯟꯁꯇꯤ, ꯚꯔꯕꯦꯜ ꯑꯦꯁꯨꯔꯦꯟꯁꯁꯤ ꯈꯕꯔꯒꯤ ꯃꯦꯗꯤꯌꯥꯒꯤ ꯈꯨꯠꯊꯥꯡꯗ ꯄꯤꯕꯗꯤ ꯂꯩꯔꯦ꯫ ꯀꯔꯤꯒꯨꯝꯕ ꯀꯥꯟꯗ ꯍꯧꯖꯤꯛ ꯑꯣꯖꯥ ꯁꯨꯔꯕꯂꯥꯅ ꯍꯥꯏꯕꯤꯔꯤꯕ ꯑꯝꯇꯪ ꯄꯨꯟꯅ ꯐꯝꯃꯤꯟꯅꯔꯒ ꯏꯟꯚꯥꯏꯇꯦꯁꯟꯒ ꯇꯧꯔꯒ, ꯑꯩ ꯍꯥꯏꯖꯩꯁꯤꯅ ꯖꯁ ꯁꯣꯂꯨꯁꯟꯗꯅꯤꯀꯣ꯫ ꯍꯧꯖꯤꯛ ꯍꯧꯖꯤꯛꯃꯛ ꯄꯤꯊꯣꯛꯄꯃꯛ ꯉꯝꯗ꯭ꯔꯁꯨ, ꯄꯤꯊꯣꯛꯑꯅꯤ, ꯁꯤ ꯂꯩꯔꯕꯅꯤ, ꯁꯤ ꯂꯩꯔꯕꯅꯤꯅ ꯊꯥꯖꯕ ꯄꯤꯕ, ꯍꯥꯏꯗꯤ ꯊꯥꯖꯕ ꯄꯤꯕꯗꯣ ꯀꯔꯝꯕ ꯌꯥꯝꯅ ꯐꯖꯕ, ꯌꯥꯝ ꯑꯔꯨꯝꯕ ꯊꯥꯖꯕ ꯄꯤꯕꯒꯤ ꯐꯤꯕꯝ ꯑꯝꯇꯪ ꯄꯨꯔꯛꯄ ꯌꯥꯗꯕ꯭ꯔꯥ ꯁꯤꯅꯤ꯫ ꯃꯗꯨꯒꯤ ꯍꯧꯖꯤꯛꯀꯤ ꯋꯥꯐꯝꯗꯨ ꯑꯩꯁꯨ ꯁꯦꯝ ꯍꯪꯖꯔꯤꯕꯅꯤ꯫ ꯍꯥꯏꯗꯤ ꯃꯤꯌꯥꯝꯁꯨ ꯍꯪꯉꯝꯒꯅꯤ꯫ ꯑꯩꯈꯣꯏ ꯈꯨꯗꯤꯡꯃꯛꯅ ꯍꯪꯕ ꯌꯥꯕ ꯋꯥꯅꯦꯕ꯫ ꯍꯪꯕ ꯌꯥꯕ ꯍꯥꯏꯗꯤ ꯁꯣꯂꯨꯁꯟ ꯑꯃꯒꯤꯗꯃꯛꯇ ꯑꯩꯈꯣꯏꯒꯤ ꯁꯦꯝ, ꯍꯣꯏ, ꯒꯣꯔꯃꯦꯟꯅꯁꯨ ꯃꯥꯏꯀꯩꯗꯒꯤꯗꯤ ꯑꯩꯈꯣꯏ ꯃꯣꯏ ꯁꯦꯝ ꯁꯥꯔꯝꯒꯅꯤꯀꯣ꯫ ꯑꯗꯣ ꯑꯩꯈꯣꯏꯅ ꯎꯗꯕꯗꯨꯅꯦꯕ꯫ ꯑꯗꯣ ꯃꯁꯤꯒꯤ ꯑꯩꯈꯣꯏꯒꯤ ꯑꯦꯖꯤꯇꯦꯇꯤꯡ ꯍꯥꯏꯇꯥꯔꯦ, ꯑꯦꯖꯤꯇꯦꯁꯟꯁꯤꯗ ꯌꯥꯎꯔꯤꯕ, ꯃꯁꯤꯒꯤ ꯂꯤꯗ ꯇꯧꯔꯤꯕ ꯀꯥꯡꯕꯨꯁꯤꯡꯅ ꯄꯤꯔꯤꯕ ꯏꯟꯐꯣꯔꯃꯦꯁꯟꯁꯤꯗ ꯌꯨꯝꯐꯝ ꯑꯣꯏꯔꯒꯗꯤ ꯃꯗꯨꯃꯛꯇꯤ ꯊꯣꯛꯇ꯭ꯔꯤ ꯍꯥꯏꯇꯥꯔꯦ꯫ ꯃꯔꯝꯗꯤ ꯍꯛꯊꯦꯡꯅꯅ ꯎꯅꯒꯗꯧꯔꯤꯕ, ꯍꯛꯊꯦꯡꯅꯅ ꯈꯪꯒꯗꯧꯔꯤꯕ, ꯏ ꯄꯥꯎ ꯈꯪꯒꯗꯧꯔꯤꯁꯤꯗꯤ ꯑꯩꯈꯣꯏ ꯅꯠꯇꯦ꯫ ꯇꯁꯦꯡꯅ ꯊꯕꯛꯁꯤꯗ ꯑꯩꯈꯣꯏ ꯃꯥꯡꯖꯤꯟ ꯊꯥꯔꯤꯕ ꯑꯗꯨꯒꯨꯝꯕ ꯑꯩꯈꯣꯏ ꯂꯨꯞꯁꯤꯡꯗꯨꯒ ꯂꯩꯉꯥꯛꯀ ꯂꯩꯅꯔꯤꯕ ꯃꯗꯨꯒꯤ ꯋꯥꯔꯤ, ꯂꯩꯅꯔꯤꯕ ꯃꯔꯤꯁꯦ ꯍꯧꯖꯤꯛ ꯐꯥꯎꯕꯒꯤ ꯑꯣꯏꯅꯗꯤ ꯑꯩꯈꯣꯏꯅ, ꯀꯔꯤ ꯍꯥꯏꯅꯤ, ꯃꯗꯨꯗꯒꯤ ꯑꯩꯈꯣꯏꯅ ꯈꯪꯕ ꯌꯥꯕ ꯄꯣꯠ ꯑꯝꯇ ꯎꯗ꯭ꯔꯤ ꯍꯥꯏꯇꯥꯔꯦ꯫ ꯅꯍꯥꯟ ꯑꯟꯁꯤꯟ ꯀꯩꯅꯣꯝꯗ ꯂꯩꯔꯤꯕ ꯍꯧꯖꯤꯛꯁꯦ꯫ ꯑꯗꯨꯅ ꯑꯩꯈꯣꯏꯅ ꯐꯪꯉꯤꯁꯤꯁꯨ, ꯑꯩꯈꯣꯏꯅ ꯈꯕꯔꯗꯒꯤ ꯐꯪꯉꯤꯕ, ꯃꯦꯗꯤꯌꯥꯗꯒꯤ ꯐꯪꯉꯤꯕ ꯄꯥꯎꯗꯨ, ꯑꯗꯒꯤ ꯑꯩꯈꯣꯏꯒꯤ PRI ꯀꯥꯡꯕꯨꯁꯨ ꯑꯗꯨꯝ ꯃꯦꯗꯤꯌꯥꯗꯒꯤ ꯑꯗꯨꯝ ꯐꯪꯕ, ꯑꯗꯩ ꯑꯩꯈꯣꯏꯁꯨ ꯃꯦꯗꯤꯌꯥꯗꯒꯤ ꯑꯗꯨꯝ ꯐꯪꯕ, ꯑꯗꯨ ꯑꯣꯏꯔꯒꯗꯤ ꯁꯣꯂꯨꯁꯟꯗꯤ ꯂꯩꯇꯦꯅ ꯈꯜꯂꯦꯕ꯫ ꯑꯗꯨꯅ ꯁꯤꯗꯤ ꯐꯝꯃꯤꯟꯅꯔꯒ ꯂꯣꯏꯁꯤꯟꯒꯗꯕ ꯄꯣꯠ ꯑꯃꯅꯦ꯫ ꯑꯗꯨ ꯐꯝꯃꯤꯟꯅꯕ ꯃꯇꯝꯁꯤꯗ ꯇꯦꯛꯅꯤꯀꯦꯜꯒꯤ ꯑꯣꯏꯕ ꯄ꯭ꯔꯣꯕ꯭ꯂꯦꯝ ꯌꯥꯝ ꯂꯩꯔꯝꯒꯅꯤꯅ ꯈꯜꯂꯦ꯫ ꯃꯦꯒꯥꯒꯤ ꯃꯇꯥꯡꯁꯤꯗꯤ ꯇꯦꯛꯅꯤꯀꯦꯜ ꯑꯣꯏꯕ ꯄ꯭ꯔꯣꯕ꯭ꯂꯦꯝ ꯌꯥꯝ ꯊꯣꯛꯇꯣꯏꯕꯒꯤ ꯃꯔꯝꯗꯤ ꯃꯅꯤꯄꯨꯔꯗ ꯃꯁꯤ, ꯌꯥꯝ ꯁꯦꯡꯅ ꯍꯥꯏꯔꯀꯥꯟꯗ ꯐꯖꯅ ꯀꯨꯞꯅ ꯑꯩꯈꯣꯏ ꯃꯣꯅꯤꯇꯔ ꯇꯧꯔꯒ ꯌꯦꯡꯁꯤꯟꯕꯁꯦ ꯑꯩ ꯎꯖꯗꯦꯕ꯫ ꯍꯧꯈꯤꯕ ꯂꯥꯁ ꯍꯦꯛ ꯍꯧꯔꯛꯄꯗꯒꯤ ꯉꯁꯤꯐꯥꯎꯁꯦ ꯌꯦꯡꯁꯤꯟꯕꯁꯤ ꯎꯗꯦꯕ꯫ ꯃꯦꯒꯥꯒꯤ ꯃꯇꯥꯡꯁꯦ ꯇꯣꯉꯥꯟ ꯇꯣꯉꯥꯟꯕ ꯃꯁꯤꯒꯤ ꯐꯟꯁꯤ ꯑꯩꯈꯣꯏꯒꯤ ꯃꯤꯁꯑꯦꯄ꯭ꯔꯣꯄ꯭ꯔꯤꯌꯦꯁꯟꯒꯤ ꯑꯣꯏꯔꯣ, ꯑꯗꯩ ꯃꯤꯁꯌꯨꯁꯀꯤ ꯑꯣꯏꯔꯣ, ꯀꯔꯤꯒꯤ ꯑꯣꯏꯔꯣ, ꯍꯣꯏ, ꯑꯩꯈꯣꯏꯒꯤ ꯃꯥꯒꯤ CAGꯒꯤ ꯔꯤꯄꯣꯔꯠꯇ ꯃꯌꯥꯝ ꯂꯩꯔꯝꯒꯅꯤꯀꯣ꯫ ꯑꯗꯒꯤ ꯉꯜꯂꯤꯉꯩꯒꯤ ꯃꯃꯥꯡꯗ ꯁꯨꯃꯥꯏꯅ ꯍꯥꯏꯕꯁꯨ ꯌꯥꯎꯈ꯭ꯔꯦ, ꯑꯩꯈꯣꯏꯒꯤ ꯍꯥꯟꯅꯒꯤ ꯐꯣꯔꯃꯔ ꯆꯤꯐ ꯃꯤꯅꯤꯁꯇꯔ ꯁ꯭ꯔꯤ ꯏꯕꯣꯕꯤꯅ ꯃꯇꯝꯗꯨꯗ ꯍꯥꯏꯈꯤꯕꯗ, ꯑꯩꯈꯣꯏꯒꯤ ꯖꯣꯕ ꯀꯥꯔꯗꯁꯤ ꯖꯣꯕ ꯀꯥꯔꯗ, ꯃꯐꯝ ꯈꯔꯗꯗꯤ ꯖꯣꯕ ꯀꯥꯔꯗ ꯑꯣꯏꯗ꯭ꯔꯦ, ꯃꯁꯤ ꯖꯣꯕ ꯀꯥꯔ ꯑꯣꯏꯔꯦ ꯀꯥꯏꯅ ꯍꯥꯏꯈꯤꯕꯁꯨ ꯂꯩꯗꯅꯀꯣ꯫ ꯑꯗꯨꯅ ꯌꯥꯝꯅ ꯐꯖꯈ꯭ꯔꯕ ꯑꯗꯨꯒꯨꯝꯕ ꯃꯁꯤꯒꯤ ꯁ꯭ꯀꯤꯝ, ꯑꯗꯨꯒ ꯃꯤꯌꯥꯝꯒꯤ, ꯑꯩꯈꯣꯏꯒꯤ ꯂꯥꯏꯔꯕ ꯃꯤꯌꯥꯝꯁꯤꯡꯒꯤ, ꯃꯤꯌꯥꯝꯒꯤ, ꯃꯥꯒꯤ ꯄꯤꯄꯜ ꯐ꯭ꯔꯦꯟꯗꯂꯤ ꯍꯥꯏꯇꯥꯔꯦ, ꯄꯣꯔ ꯐ꯭ꯔꯦꯟꯗꯂꯤ ꯏꯝꯄ꯭ꯂꯣꯏꯃꯦꯟ ꯁ꯭ꯀꯤꯝ ꯑꯃ ꯍꯥꯏꯔꯒꯗꯤ ꯅꯦꯒ꯭ꯔꯥꯁꯤꯅꯦꯕ꯫ ꯑꯗꯣ ꯐꯖꯈ꯭ꯔꯕ ꯁ꯭ꯀꯤꯝꯁꯤ ꯁꯤꯒꯤ ꯃꯅꯤꯄꯨꯔ ꯌꯧꯔꯛꯄꯗ ꯂꯩꯔꯤꯕ ꯑꯩꯈꯣꯏꯒꯤ ꯗ꯭ꯔꯤꯁ꯭ꯌꯁꯦ ꯍꯥꯏꯇꯥꯔꯦꯅꯦ, ꯄꯤꯛꯆꯔꯁꯤ ꯌꯥꯝ ꯅꯨꯡꯉꯥꯏꯇꯦꯕ꯫ ꯑꯗꯨꯅ ꯑꯩꯗꯤ, ꯑꯩꯅ ꯃꯃꯥꯡꯗꯒꯤꯁꯨ ꯍꯧꯅ ꯌꯥꯝ ꯀꯟꯅ ꯑꯩꯅ ꯄꯤꯖꯕ ꯄ꯭ꯔꯦꯁꯔꯁꯤ ꯀꯩꯅꯣꯗ, ꯑꯩꯈꯣꯏꯒꯤ ꯅꯦꯒ꯭ꯔꯥꯁꯤ ꯃꯤꯠꯌꯦꯡ ꯆꯪꯍꯟꯅꯤꯡꯉꯦ ꯍꯥꯏꯕꯁꯦ꯫ ꯃꯤꯠꯌꯦꯡ ꯆꯪꯍꯟꯅꯤꯡꯉꯦꯗꯤ ꯑꯩꯈꯣꯏꯅ ꯇꯧꯔꯤꯁꯦ ꯍꯧꯖꯤꯛꯇꯤ ꯋꯥꯔꯤꯁꯦ ꯑꯃꯔꯣꯝꯗ ꯑꯃꯨꯛ ꯆꯠꯈ꯭ꯔꯕꯅꯦꯕ꯫ ꯐꯖꯅ ꯄꯩꯁꯥꯁꯤ ꯐꯖꯅ ꯑꯩꯈꯣꯏ ꯃꯇꯝ ꯆꯥꯅ ꯄꯤꯕꯤꯗꯅ, ꯃꯇꯝ ꯆꯥꯅ ꯊꯕꯛꯀꯁꯦ ꯁꯨꯍꯟꯗꯅ, ꯑꯗꯒꯤ ꯁꯨꯔꯤꯕ ꯊꯕꯛꯀꯤ ꯀ꯭ꯋꯥꯂꯤꯇꯤꯒꯁꯦ ꯃꯁꯤ ꯑꯩꯈꯣꯏꯒꯤ ꯐꯒꯠꯍꯟꯕ꯫ ꯍꯥꯏꯗꯤ ꯑꯩꯈꯣꯏ ꯊꯕꯛ ꯁꯨꯈ꯭ꯔꯦꯅ ꯑꯩꯈꯣꯏꯒꯤ ꯅꯥꯄꯤ ꯍꯥꯏꯗꯠꯄ ꯈꯣꯠꯇꯠꯄ, ꯑꯩꯈꯣꯏ ꯁꯣꯁꯦꯜ ꯁꯥꯔꯚꯤꯁ ꯇꯧꯔꯒ, ꯑꯗꯒꯤ ꯅꯣꯡꯉꯥꯜꯂꯝꯗ ꯑꯃꯨꯛ ꯅꯥꯄꯤ, ꯑꯩꯈꯣꯏꯒꯤ ꯍꯧꯒꯠꯂꯛꯄ, ꯑꯗꯒꯤ ꯈꯔ ꯂꯩꯔꯒ ꯑꯃꯨꯛ ꯅꯥꯄꯤ ꯍꯥꯏꯗꯠꯄ, ꯃꯗꯨꯅ ꯊꯕꯛ ꯑꯣꯏꯕꯗꯨ ꯅꯠꯇꯕ꯫ ꯁꯤꯗꯤ ꯑꯩꯈꯣꯏꯒꯤ ꯈꯨꯡꯒꯪꯒꯤ ꯑꯩꯈꯣꯏꯒꯤ ꯂꯥꯏꯔꯕ ꯃꯤꯌꯥꯝ, ꯀꯔꯝꯕꯅꯣꯗ ꯑꯩꯈꯣꯏꯒꯤ ꯍꯧꯖꯤꯛ ꯂꯧ ꯎꯔꯤꯗꯅ, ꯂꯧꯃꯤ ꯃꯌꯥꯝ ꯂꯧ ꯎꯔꯤꯕ꯫ ꯂꯧ ꯎꯗ꯭ꯔꯕ ꯃꯇꯝꯗꯨꯗ ꯑꯩꯈꯣꯏꯒꯤ ꯃꯇꯝꯁꯤ ꯍꯥꯡꯒ ꯂꯩꯕ꯫ ꯑꯗꯨꯒꯤ ꯍꯥꯡꯒ ꯂꯩꯕ ꯃꯇꯝꯗꯨꯗ ꯊꯕꯛ ꯐꯪꯅꯅꯕꯒꯤꯗꯤ, ꯊꯕꯛ ꯄꯤꯅꯕꯒꯤꯗꯃꯛꯇ ꯁꯦꯝꯕ ꯑꯗꯨꯒꯨꯝꯕ ꯅꯟ ꯐꯥꯔꯝꯒꯤ ꯏꯝꯄ꯭ꯂꯣꯏꯃꯦꯟꯒꯤ ꯑꯗꯨꯒꯤ ꯖꯦꯅꯦꯔꯦꯁꯟ ꯄ꯭ꯔꯣꯒ꯭ꯔꯥꯝ ꯑꯃꯅꯦꯕ꯫ ꯑꯗꯨꯅ ꯍꯥꯏꯔꯤꯕ ꯏꯝꯄ꯭ꯂꯣꯏꯃꯦꯟ ꯖꯦꯅꯦꯔꯦꯁꯟ ꯄ꯭ꯔꯣꯒ꯭ꯔꯥꯝꯁꯦ ꯀꯩꯗꯧꯔꯦ? ꯗ꯭ꯌꯨꯔꯦꯕꯜ ꯑꯦꯁꯦꯠ, ꯃꯇꯝ ꯀꯨꯏꯅ ꯂꯩꯒꯗꯕ ꯑꯗꯨꯒꯨꯝꯕ ꯑꯦꯁꯦꯠ ꯃꯌꯥꯝ ꯁꯦꯝꯕ꯫ ꯍꯥꯏꯗꯤ ꯁꯤ ꯑꯩꯈꯣꯏꯅ ꯉꯁꯤ ꯏꯁꯤꯡ ꯐꯪꯗꯕꯒꯤ ꯋꯥꯔꯤ, ꯑꯗꯩ ꯑꯩꯈꯣꯏꯅ ꯉꯁꯤ ꯀ꯭ꯂꯥꯏꯃꯦꯠꯀꯤ ꯋꯥꯔꯤ, ꯑꯩꯈꯣꯏꯅ ꯉꯁꯤ ꯐꯣꯔꯦꯁꯇꯦꯁꯟꯁꯤ ꯑꯩꯈꯣꯏꯒꯤ ꯗꯤꯐꯣꯔꯦꯁꯇꯦꯁꯟ ꯇꯧꯕꯒꯤ, ꯂꯥꯃꯩ ꯊꯥꯕꯒꯤ, ꯑꯗꯒꯤ ꯑꯩꯈꯣꯏꯒꯤ ꯀꯩꯅꯣꯗ ꯆꯤꯡꯗ ꯁꯤꯒꯤ ꯄꯥꯝ ꯌꯥꯝ ꯇꯧꯔꯤꯕ ꯃꯌꯥꯝꯁꯦ, ꯃꯁꯤ ꯑꯣꯜꯇꯔꯅꯦꯇꯤꯞ ꯖꯣꯕ ꯄꯤꯔꯛꯄ ꯌꯥꯅꯅꯕꯒꯤ ꯑꯗꯨꯒꯤ ꯂꯝꯕꯤ ꯃꯌꯥꯝꯁꯦ ꯁꯤꯅ ꯁꯦꯝꯃꯛꯀꯗꯣꯔꯤꯅꯦꯕ꯫ ꯁꯝꯅ ꯍꯥꯏꯔꯕꯗ ꯇꯨꯡ ꯀꯣꯏꯅ ꯂꯩꯍꯧꯒꯗꯕ, ꯃꯔꯣꯝꯗꯣꯝ ꯂꯦꯞꯆꯕ ꯉꯝꯕ, ꯑꯗꯨꯒꯨꯝꯕ ꯁꯦꯜꯐ ꯔꯤꯂꯥꯏꯟ ꯑꯣꯏꯕ ꯑꯗꯨꯒꯨꯝꯕ ꯈꯨꯡꯒꯪ ꯑꯃ ꯑꯣꯏꯍꯟꯒꯦ ꯍꯥꯏꯇꯥꯔꯕꯣꯏꯗꯤ ꯃꯥꯒꯤ ꯑꯦꯁꯦꯠ ꯀ꯭ꯔꯤꯌꯦꯁꯟꯁꯤ ꯌꯥꯝ ꯃꯔꯨ ꯑꯣꯏꯌꯦꯕ꯫ ꯍꯥꯏꯗꯤ ꯑꯗꯨꯗ ꯌꯨꯝꯐꯝ ꯑꯣꯏꯔꯒ ꯃꯗꯨꯅ ꯄꯩꯁꯥ ꯃꯊꯟꯇꯅ ꯊꯣꯛꯆꯕꯒꯤ, ꯁꯁꯇꯦꯅꯦꯕꯜ ꯑꯣꯏꯍꯟꯕꯒꯤ ꯑꯗꯨꯒꯤ ꯄꯥꯟꯗꯝꯗꯨꯗ ꯁꯦꯝꯈꯤꯕꯅꯦꯕ ꯁꯤꯒꯤꯁꯦ꯫ ꯑꯗꯨ ꯃꯅꯤꯄꯨꯔꯗꯗꯤ ꯍꯧꯖꯤꯛ ꯍꯥꯏꯔꯤꯁꯤꯅꯤ, ꯃꯗꯨꯒꯤ ꯀ꯭ꯋꯥꯂꯤꯇꯤꯒꯤ ꯑꯩꯈꯣꯏꯅ ꯍꯪꯒꯗꯧꯕ ꯑꯩꯈꯣꯏꯁꯦ ꯀꯩꯗꯧꯔꯒꯦꯗ, ꯁꯣꯝꯗ ꯂꯩꯔꯤꯕ ꯃꯥꯒꯤ ꯋꯤꯛꯅꯦꯁꯦꯁ ꯃꯌꯥꯝꯗꯨꯅ ꯃꯔꯝ ꯑꯣꯏꯗꯨꯅ ꯍꯪꯕ ꯉꯝꯗꯦ꯫ ꯍꯦꯛꯇ ꯆꯨꯝꯒꯅꯦꯕ꯫ ꯁꯤ ꯀꯔꯤꯒꯤꯅꯣ ꯁꯨꯃꯥꯏꯅ ꯀ꯭ꯋꯥꯂꯤꯇꯤ ꯂꯩꯕ ꯊꯕꯛ ꯁꯨꯗ꯭ꯔꯤꯁꯦ? ꯑꯗꯒꯤ ꯅꯨꯃꯤꯠ ꯁꯨꯐꯝ ꯊꯣꯛꯄ ꯅꯨꯃꯤꯠ ꯁꯨꯗ꯭ꯔꯤꯁꯤ ꯀꯔꯤꯒꯤꯅꯣ? ꯁꯦ ꯁꯝꯅ ꯍꯥꯏꯔꯕꯗ ꯅꯨꯃꯤꯠ 5ꯅꯤ ꯁꯨꯗ꯭ꯔꯤꯁꯤ ꯀꯩꯒꯤꯅꯣ? ꯑꯗꯒꯤ 6ꯅꯤ ꯂꯥꯛꯑꯦ, ꯑꯗꯨꯒ ꯉꯁꯥꯏꯒꯤ 6ꯅꯤ ꯂꯥꯛꯄꯗꯨꯅ 5ꯅꯤ ꯈꯛꯇꯪ ꯁꯨꯔꯤꯅ ꯀꯩꯅꯣ? ꯅꯨꯃꯤꯠ ꯑꯃꯅ ꯋꯥꯠꯂꯤ ꯀꯩꯒꯤꯅꯣ? ꯍꯥꯏꯕꯅꯆꯤꯡꯕ ꯁꯤꯒꯨꯝꯕ ꯃꯌꯥꯝꯁꯦ ꯍꯪꯒꯗꯧꯕꯁꯦ ꯀꯩꯗꯧꯔꯒꯦꯗ, ꯃꯊꯪ, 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 ꯃꯊꯪ ꯁꯣꯏꯔꯛꯄꯅꯤꯅ ꯃꯈꯣꯏꯗ ꯃꯗꯨꯒꯤ ꯕ꯭ꯂꯦꯝꯗꯣ ꯍꯦꯛꯇ ꯇꯧꯕ ꯉꯝꯗꯦꯕ꯫ ꯑꯗꯨꯅ ꯃꯁꯤꯗꯤ ꯑꯩꯈꯣꯏ ꯒ꯭ꯔꯥꯝ ꯄꯟꯆꯥꯌꯠꯁꯤꯡꯁꯤꯗ ꯁꯛꯇꯤꯁꯦ ꯄꯤꯔꯀꯥꯟꯗ ꯒ꯭ꯔꯥꯝ ꯄꯟꯆꯥꯌꯠꯁꯤꯡꯗꯨꯅ ꯑꯩꯈꯣꯏꯒꯤ ꯂꯝꯗꯗꯤ ꯁꯤ ꯗꯔꯀꯥꯔ ꯂꯩꯀꯣ, ꯑꯩꯈꯣꯏꯒꯤ ꯃꯐꯝꯁꯤꯗꯗꯤ ꯁꯤ ꯁꯨꯃꯥꯏꯅ ꯇꯧꯔꯒꯗꯤ ꯍꯦꯟꯅ ꯑꯩꯈꯣꯏ ꯄꯣꯠꯊꯣꯛ ꯄꯨꯊꯣꯛꯄ ꯉꯝꯅꯤ, ꯍꯦꯟꯅ ꯏꯟꯀꯝ ꯊꯣꯛꯀꯅꯤ, ꯍꯦꯟꯅ ꯑꯦꯝꯄ꯭ꯂꯣꯏꯃꯦꯟ ꯄꯤꯕ ꯉꯝꯅꯤ ꯍꯥꯏꯗꯅ ꯑꯗꯨꯃꯥꯏꯅ ꯇꯧꯗꯅ ꯗꯤꯃꯥꯟ ꯇꯧꯔꯛꯄ ꯊꯕꯛꯁꯤꯡꯗꯨꯅꯦꯕ ꯁꯤꯗ ꯁꯨꯗꯣꯔꯤꯁꯦ꯫ ꯑꯗꯨꯅ ꯒ꯭ꯔꯥꯝ ꯄꯟꯆꯥꯌꯠ ꯃꯌꯥꯝꯁꯤꯒꯤ ꯑꯩꯈꯣꯏꯒꯤ ꯃꯄꯥꯡ ꯀꯜꯍꯜꯂꯀꯥꯟꯗ ꯉꯁꯥꯏꯒꯤ ꯒ꯭ꯔꯥꯝ ꯄꯟꯆꯥꯌꯠꯁꯤꯅ ꯍꯛꯆꯥꯡ ꯑꯃꯒꯤ ꯑꯩꯈꯣꯏꯒꯤ ꯁꯤꯡꯂꯤꯒꯨꯝꯕꯁꯦ ꯃꯣꯏꯅ ꯑꯣꯏꯔꯤꯅꯦꯕ꯫ ꯑꯗꯨꯅ ꯃꯁꯤ ꯃꯄꯥꯡ ꯀꯜꯂꯀꯥꯟꯗ ꯑꯩꯈꯣꯏ ꯏꯁꯥ ꯄꯨꯝꯕꯁꯤ ꯃꯄꯥꯡ ꯀꯟꯗꯣꯔꯤꯅꯦꯕ꯫ ꯃꯗꯨꯒꯤ ꯄꯣꯠꯇꯨꯃ ꯅꯤꯡꯊꯤꯖꯅ ꯑꯩꯈꯣꯏ ꯎꯗ꯭ꯔꯦꯕ꯫ ꯑꯗꯒꯤ ꯁꯤ ꯑꯩꯈꯣꯏ ꯂꯥꯏꯟ ꯗꯤꯄꯥꯔꯠꯃꯦꯟ ꯀꯥꯏꯅ ꯇꯥꯗ ꯇꯥꯗꯕ ꯑꯩꯈꯣꯏꯒꯤ ꯄꯥꯎꯁꯤꯡꯁꯤꯁꯨ ꯃꯌꯥꯝ ꯂꯩꯈ꯭ꯔꯦꯀꯣ꯫ ꯑꯗꯨꯅ ꯑꯩꯈꯣꯏꯒꯤ ꯃꯁꯤꯒꯤ ꯐꯖꯈ꯭ꯔꯕ ꯃꯁꯤꯒꯤ ꯁ꯭ꯀꯤꯝꯁꯤ ꯃꯥꯏꯊꯤꯍꯟꯕ ꯍꯥꯏꯁꯤ ꯅꯨꯡꯉꯥꯏꯇꯦ꯫ ꯑꯗꯩ ꯉꯁꯤ ꯑꯃꯨꯛꯇ ꯑꯣꯏꯈꯤꯗ꯭ꯔꯤꯕ ꯃꯑꯣꯡꯗ ꯃꯥꯒꯤ ꯅꯦꯒ꯭ꯔꯥꯒꯤ ꯁꯤꯒꯤ ꯃꯇꯥꯡꯁꯤꯗ ꯑꯗꯩ ꯑꯇꯩ ꯑꯇꯣꯞꯄ ꯏꯁꯨꯁꯤꯡ ꯌꯥꯎꯅ PRIꯅ 48 ꯑꯋꯥꯔꯁ ꯃꯅꯤꯄꯨꯔ ꯄꯨꯝꯕꯒꯤ ꯑꯩꯈꯣꯏ ꯁ꯭ꯇ꯭ꯔꯥꯏꯛ ꯂꯧꯊꯣꯛꯄꯁꯦ ꯑꯩꯅ ꯈꯟꯕꯗ ꯃꯁꯤ ꯃꯅꯤꯄꯨꯔꯗ ꯑꯍꯥꯟꯕ ꯑꯣꯏꯔꯝꯒꯅꯦꯕ꯫ ꯉꯁꯥꯏ ꯃꯌꯥꯝꯗꯨꯁꯨ ꯑꯩꯈꯣꯏ ꯔꯦꯀꯣꯔꯠ ꯉꯥꯛꯇꯅꯤꯀꯣ꯫ ꯔꯦꯀꯣꯔꯠ ꯍꯥꯏꯗꯤ ꯑꯐꯕꯁꯤꯡꯗꯨꯁꯨ ꯍꯦꯛ ꯑꯩꯈꯣꯏꯅ ꯆꯦꯗ ꯂꯩꯔꯤꯕꯁꯤꯡꯁꯤꯒꯤ ꯍꯥꯏꯔꯒꯗꯤ ꯄꯔꯐꯣꯔꯃꯦꯟꯁꯇ ꯌꯦꯡꯕ ꯃꯇꯝꯗꯁꯨ ꯃꯅꯤꯄꯨꯔꯁꯤ ꯌꯥꯝ ꯐꯖꯕ ꯄꯔꯐꯣꯔꯃꯦꯟꯁ ꯄꯤꯔꯦ꯫ ꯃꯗꯨꯒꯤꯗꯃꯛꯇ ꯑꯩꯈꯣꯏ ꯍꯦꯛ ꯌꯦꯡꯕꯗ ꯌꯥꯝ ꯅꯨꯡꯉꯥꯏꯕ ꯑꯃꯗꯤ ꯑꯣꯏꯔꯦ꯫ ꯑꯗꯒꯤ ꯁꯦꯟ ꯔꯤꯂꯤꯁ ꯇꯧꯕꯒꯤ ꯃꯇꯥꯡ, ꯑꯗꯩ ꯐꯟ ꯑꯦꯚꯥꯏꯂꯦꯕꯤꯂꯤꯇꯤꯒꯤ ꯃꯇꯥꯡ ꯌꯦꯡꯕꯗ ꯌꯥꯝ ꯅꯨꯡꯉꯥꯏꯔꯦꯕ ꯍꯧꯖꯤꯛꯀꯤ ꯃꯅꯤꯄꯨꯔꯒꯤꯁꯦ꯫ ꯑꯗꯨ ꯑꯃꯔꯣꯝꯗꯅ ꯁꯤꯒꯤ ꯑꯩꯈꯣꯏꯒꯤ ꯁ꯭ꯇ꯭ꯔꯥꯏꯛ 2 ꯗꯦꯖ ꯍꯥꯏꯇꯥꯔꯦꯀꯣ, 48 ꯑꯋꯥꯔꯁ, ꯑꯗꯨꯁꯨ ꯀꯣꯚꯤꯗꯀꯤ ꯁꯤꯒꯨꯝꯕ ꯃꯇꯝꯁꯤ ꯇꯧꯔꯛꯏꯅꯤ꯫ ꯑꯗꯣ ꯃꯁꯤꯗꯤ ꯑꯩꯈꯣꯏꯅ ꯑꯃꯨꯛꯇ ꯎꯈꯤꯗ꯭ꯔꯤꯕ ꯃꯑꯣꯡꯒꯤ ꯄ꯭ꯔꯣꯇꯦꯁ ꯃꯈꯜ ꯑꯃꯅꯦꯕ꯫ ꯁꯝꯅ ꯍꯥꯏꯔꯕꯗ ꯄ꯭ꯔꯣꯇꯦꯁꯁꯤ ꯑꯌꯧꯕꯒꯤ ꯊꯥꯛ, ꯈꯝꯊꯦꯡꯕ ꯊꯥꯛꯇ ꯌꯧꯔꯦꯅ ꯍꯥꯏꯖ ꯇꯥꯔꯦꯗꯅꯀꯣ꯫ ꯑꯗꯨꯅ ꯁꯤꯒꯤ ꯄꯣꯠꯁꯤ ꯊꯣꯛꯇꯅꯕ ꯃꯁꯤ ꯑꯩꯈꯣꯏ ꯅꯨꯃꯤꯠꯁꯨ ꯂꯩꯔꯤ, ꯃꯇꯝ ꯂꯩꯔꯤ꯫ ꯉꯁꯤꯃꯛ ꯑꯩꯗꯤ ꯊꯦꯡꯉꯁꯨ ꯊꯦꯡꯅ, ꯊꯦꯡꯅ ꯊꯕꯛ ꯇꯧꯕꯒꯤ ꯄꯥꯎ ꯑꯩꯈꯣꯏ ꯌꯥꯝ ꯇꯥꯏ꯫ ꯑꯩꯈꯣꯏꯒꯤ ꯃꯤꯅꯤꯁꯇꯔꯁꯤꯡ ꯑꯗꯨꯒ ꯃꯥꯒꯤ ꯂꯨꯆꯤꯡꯕꯁꯤꯡ, ꯍꯥꯏꯗꯤ ꯊꯦꯡꯅ ꯃꯣꯏ ꯇꯨꯝꯕꯁꯤ ꯌꯥꯝꯅ ꯊꯦꯡꯅ ꯇꯨꯝꯃꯤ, ꯃꯔꯝꯗꯤ ꯃꯣꯏ ꯁꯤꯒꯤ ꯂꯩꯔꯤꯕ ꯐꯤꯕꯝꯁꯤꯗ ꯇꯨꯝꯕ ꯆꯥꯕ ꯈꯪꯗꯕ ꯃꯣꯏꯁꯨ ꯇꯧꯔꯤꯅꯦꯕ, ꯀꯣꯚꯤꯗꯀꯤ ꯑꯗꯩ ꯑꯇꯩ ꯃꯌꯥꯝꯁꯤꯅ꯫ ꯑꯗꯨꯅ ꯑꯩꯈꯣꯏꯒꯤ ꯁꯤꯒꯤ ꯂꯨꯞ ꯍꯥꯏꯇꯥꯔꯦ, ꯑꯩꯈꯣꯏ PRI ꯀꯥꯡꯕꯨꯁꯤꯡꯁꯨ ꯍꯧꯖꯤꯛ ꯇꯨꯝꯃꯝꯃꯣꯏ, ꯆꯥꯔꯝꯃꯣꯏ꯫ ꯑꯗꯨꯅ ꯊꯦꯡꯉꯁꯨ ꯊꯦꯡꯅ ꯑꯩꯈꯣꯏꯒꯤ ꯄꯨꯡ 11ꯗ ꯑꯣꯏꯒꯦꯔꯥ, 12ꯗ ꯑꯣꯏꯒꯦꯔꯥ, ꯀꯧꯕꯤꯔꯒ ꯃꯁꯤ ꯑꯩ ꯄꯣꯠꯁꯦ ꯑꯩꯈꯣꯏ ꯁꯣꯂꯨꯁꯟ ꯑꯃ ꯂꯥꯛꯍꯟꯅꯤꯡꯉꯤ꯫ ꯑꯗꯨꯒ ꯃꯈꯥ ꯇꯥꯅ ꯑꯩꯈꯣꯏꯒꯤ ꯖꯦꯅꯔꯦꯜ ꯁ꯭ꯇ꯭ꯔꯥꯏꯛ ꯇꯧꯔꯤꯁꯦ ꯉꯁꯤꯃꯛ ꯂꯣꯏꯁꯤꯜꯂꯒꯗꯤ ꯃꯤꯌꯥꯝꯗꯁꯨ ꯅꯨꯡꯉꯥꯏꯕ ꯑꯣꯏꯅꯤ꯫ ꯃꯔꯝꯗꯤ ꯍꯧꯖꯤꯛꯁꯤ ꯋꯥꯔꯤꯁꯨ ꯁꯥꯍꯟꯅꯤꯡꯉꯤ, ꯑꯌꯥꯕꯁꯨ, ꯑꯌꯥꯕ ꯍꯥꯏꯗꯤ ꯌꯥꯅꯕ ꯄꯨꯔꯛꯄꯁꯨ ꯌꯥꯝ ꯊꯨꯅꯕ ꯄꯥꯡꯉꯤ꯫ ꯑꯗꯨꯒ ꯖꯦꯅꯔꯦꯜ ꯁ꯭ꯇ꯭ꯔꯥꯏꯛꯁꯤꯁꯨ ꯈꯔ ꯇꯦꯟꯁꯤꯟꯈꯤꯕꯗꯨꯅꯤ ꯄꯥꯝꯃꯤꯁꯦ, ꯑꯣꯖꯥ ꯁꯨꯔꯕꯂꯥ꯫ ꯃꯔꯨꯑꯣꯏꯅ ꯀꯣꯏꯁꯟ ꯑꯅꯤꯇꯪꯒ ꯊꯝꯃꯤ꯫ ꯀꯣꯏꯁꯟꯗꯤ ꯇꯁꯦꯡꯕꯗꯤ ꯂꯣꯏꯊꯣꯛꯈ꯭ꯔꯒꯨꯝꯖꯥꯠꯅꯤ, ꯑꯣꯖꯥ ꯁꯨꯔꯕꯂꯥ ꯇꯧꯔꯤꯁꯦ꯫ ꯑꯗꯨ ꯈꯪꯖꯅꯤꯡꯉꯤꯗꯤ, ꯍꯧꯖꯤꯛꯁꯤ ꯀꯟꯚꯦꯅꯔ, ꯄꯟꯆꯥꯌꯇꯤ ꯔꯥꯖ ꯏꯟꯁꯇꯤꯇ꯭ꯌꯨꯁꯟꯒꯤ ꯑꯦꯗꯍꯣꯛ ꯀꯃꯤꯇꯤꯒꯤ ꯀꯟꯚꯦꯅꯔ ꯑꯣꯏꯅ ꯂꯩꯕꯤꯕꯅꯤꯅ, ꯀꯔꯤꯒꯨꯝꯕ ꯀꯥꯟꯗ ꯖꯣꯕ ꯀꯥꯔꯗ ꯍꯣꯜꯗꯔꯅ ꯑꯣꯖꯥ ꯁꯨꯔꯕꯂꯥꯗꯒ ꯉꯥꯡꯉꯛꯄ, ꯑꯣꯖꯥ ꯁꯨꯔꯕꯂꯥꯅꯁꯨ ꯁꯣꯝꯗ ꯁꯔꯀꯥꯔꯗ ꯉꯥꯡꯅꯅꯕ ꯍꯣꯠꯅꯕ, ꯁ꯭ꯋꯥꯏꯒꯤ ꯑꯋꯥꯕꯁꯦ ꯇꯦꯟꯇꯛꯅ ꯑꯝꯇꯪ ꯊꯝꯕꯤꯔꯝ ꯌꯥꯕ꯭ꯔꯥ ꯁꯤꯅꯤ? ꯃꯁꯤꯒꯤ ꯑꯋꯥꯕꯁꯤꯗꯤ ꯌꯥꯝ ꯁꯥꯡꯈ꯭ꯔꯕ ꯋꯥꯔꯤ ꯑꯃꯅꯤ꯫ ꯑꯩꯅ ꯉꯁꯥꯏ ꯃꯃꯥꯡꯗ ꯊꯝꯖꯈꯤꯕ, ꯑꯍꯥꯟꯕꯗ ꯑꯩꯈꯣꯏꯒꯤ ꯖꯣꯕ ꯀꯥꯔꯗ ꯁꯨꯔꯁꯤꯅ ꯍꯥꯏꯕꯁꯦ, ꯍꯧꯖꯤꯛꯇꯤ ꯃꯁꯤꯁꯤꯅ ꯑꯩꯈꯣꯏꯒꯤ ꯈꯨꯡꯒꯪꯒꯤ ꯂꯝꯁꯤꯗ ꯊꯕꯛ ꯐꯖꯅ ꯄꯤ ꯍꯥꯏꯕꯁꯦ ꯀꯛꯄ ꯌꯥꯗ꯭ꯔꯕ ꯋꯥꯐꯝ ꯑꯃꯅꯤ꯫ MGNREGAꯁꯤꯅ꯫ ꯃꯁꯤꯒꯤ ꯊꯕꯛ ꯁꯨꯕꯁꯦ ꯃꯃꯥꯡꯉꯩꯒ ꯃꯥꯟꯅꯗꯕꯗ ꯍꯧꯖꯤꯛꯇꯤ ꯊꯕꯛ ꯁꯨꯕꯒꯤ ꯁꯤꯁꯇꯦꯝꯁꯤꯡꯁꯨ ꯇꯣꯉꯥꯟꯕ ꯑꯩꯈꯣꯏ ꯂꯥꯛꯈ꯭ꯔꯦ꯫ ꯌꯥꯝꯅ ꯐꯒꯠꯄ ꯃꯑꯣꯡꯗ ꯊꯕꯛꯁꯤꯡ ꯁꯨꯔꯦꯅ ꯍꯥꯏꯖꯅꯤꯡꯉꯤ꯫ ꯉꯁꯥꯏ ꯑꯩꯈꯣꯏ ꯑꯣꯖꯥ ꯆꯤꯡꯂꯦꯟꯅ ꯍꯥꯏꯕꯤꯕꯗꯨ, ꯍꯧꯖꯤꯛꯇꯤ MGNREGAꯅ ꯈꯨꯡꯒꯪꯁꯤꯡꯗ ꯌꯥꯝꯅ ꯐꯖ ꯐꯖꯕ ꯑꯦꯁꯦꯠꯁꯤꯡ ꯀ꯭ꯔꯤꯌꯦꯠ ꯇꯧꯔꯒ ꯑꯩꯈꯣꯏꯒꯤ ꯈꯨꯡꯒꯪꯁꯤ ꯗꯦꯕꯂꯞꯃꯦꯟ ꯂꯣꯝꯗ ꯂꯥꯛꯄꯁꯦ, ꯃꯁꯤꯁꯦ MGNREGAꯁꯤꯅꯁꯨ ꯄꯥꯔꯠ ꯑꯃꯅꯦꯕ, ꯌꯥꯝ ꯐꯖꯅ ꯄꯤꯕ ꯉꯝꯃꯦꯕ꯫ ꯑꯗꯨ ꯍꯟꯗꯛꯀꯤ ꯆꯍꯤꯁꯤꯅꯁꯨ ꯑꯃꯨꯛꯀ ꯍꯦꯟꯅ ꯄꯤꯕ ꯉꯝꯃꯦ꯫ ꯁꯨꯃꯥꯏꯅ ꯄꯤꯕ ꯉꯝꯃꯤꯉꯩ ꯃꯔꯛꯁꯤꯗ ꯑꯩꯈꯣꯏꯅ ꯖꯣꯕ ꯀꯥꯔꯗꯀꯤ ꯊꯕꯛ ꯁꯨꯔꯅꯤ ꯍꯥꯏꯅ ꯑꯩꯈꯣꯏꯅ ꯍꯥꯏꯖꯕꯁꯦ, ꯑꯩꯈꯣꯏꯒꯤ ꯖꯣꯕ ꯀꯥꯔꯗ ꯍꯣꯜꯗꯔꯁꯤꯡꯗ ꯃꯁꯤꯁꯦ ꯑꯩꯈꯣꯏꯒꯤ ꯋꯥꯔꯗ ꯋꯥꯔꯗꯀꯤ ꯃꯦꯝꯕꯔꯁꯤꯡꯁꯤꯅꯁꯨ ꯃꯤꯌꯥꯝꯗ ꯃꯁꯤꯒꯤ ꯗꯥꯏꯔꯦꯛ ꯑꯩꯈꯣꯏꯒꯤ ꯂꯤꯡꯀꯦꯖꯁꯤ ꯇꯧꯔꯒ ꯑꯗꯨꯃꯥꯏꯅ ꯇꯧꯕꯁꯦ, ꯊꯕꯛꯁꯤ ꯁꯨꯈ꯭ꯔꯒ, ꯑꯩ ꯉꯁꯥꯏ ꯑꯍꯥꯟꯕꯗ ꯄꯟꯖꯈꯤꯕ ꯃꯃꯥꯡꯒꯤ 20ꯗ ꯀꯣꯚꯤꯗ ꯄꯦꯟꯗꯦꯃꯤꯛꯁꯦ ꯂꯣꯏꯔꯒ ꯑꯩꯈꯣꯏꯅ ꯃꯁꯤꯒꯤ ꯃꯔꯛꯁꯦ ꯁꯤꯗ ꯁꯔꯀꯥꯔꯁꯤꯅ ꯈꯤꯇꯪ ꯑꯩꯈꯣꯏꯒꯤ ꯂꯣꯛꯗꯥꯎꯟ ꯂꯣꯏꯔꯛꯄ ꯃꯇꯥꯡ ꯑꯗꯨꯗꯩꯗ ꯊꯕꯛꯁꯦ ꯁꯨꯈꯤꯕꯅꯦ꯫ ꯑꯩꯈꯣꯏꯒꯤ ꯌꯥꯝꯅ ꯐꯖꯕ ꯇꯥꯔꯒꯦꯠ ꯑꯃꯒ ꯂꯣꯏꯅꯅ ꯍꯥꯏꯇꯥꯔꯦ꯫ ꯃꯁꯤꯁꯤꯗ ꯑꯩꯈꯣꯏ ꯏꯝꯄ꯭ꯂꯤꯃꯦꯟꯇꯤꯡ ꯑꯦꯖꯦꯟꯁꯤ ꯑꯣꯏꯔꯤꯕꯁꯤꯡꯁꯤꯅ ꯆꯞ ꯆꯥꯕ ꯊꯧꯗꯥꯡ ꯂꯧꯗꯨꯅ ꯑꯄꯤꯕ ꯃꯇꯝꯗꯨꯒꯤ ꯃꯅꯨꯡꯗ ꯑꯩꯈꯣꯏ ꯊꯕꯛꯁꯦ ꯂꯣꯏꯁꯤꯟꯅꯅꯕ ꯍꯣꯠꯅꯕꯁꯤꯗ ꯖꯣꯕ ꯀꯥꯔꯗ ꯍꯣꯜꯗꯔꯁꯤꯡꯁꯦ ꯑꯁꯨꯛꯀꯤ ꯃꯇꯤꯛ ꯊꯧꯅꯥ ꯐꯅ, ꯍꯥꯏꯗꯤ ꯀꯣꯚꯤꯗꯁꯦ ꯀꯤꯗꯅ ꯑꯩꯈꯣꯏ ꯊꯕꯛ ꯊꯣꯛꯂꯛꯈꯤꯕꯅꯦꯕ꯫ ꯂꯣꯏꯅꯅ ꯑꯩꯈꯣꯏꯒꯤ ꯊꯕꯛ ꯁꯨꯐꯝ ꯈꯔꯗꯗꯤ ꯃꯇꯝꯗꯨꯗ ꯑꯗꯨꯝ ꯃꯦꯗꯤꯌꯥꯗꯁꯨ ꯂꯣꯏ ꯊꯦꯡꯅꯈꯤꯗꯨꯅꯤ, ꯀꯣꯚꯤꯗꯁꯦ ꯄꯣꯖꯤꯇꯤꯚ ꯑꯣꯏꯗꯅ ꯌꯥꯝꯅ ꯑꯋꯥꯕ ꯑꯃ, ꯑꯩꯈꯣꯏꯗꯁꯨ ꯑꯋꯥꯕꯗꯣ ꯑꯗꯨꯒꯤ ꯐꯤꯜ ꯇꯧꯖꯩꯕ꯫ ꯍꯥꯏꯗꯤ ꯑꯩꯈꯣꯏꯒꯤ ꯊꯕꯛ ꯁꯨꯔꯨꯕꯗꯒꯤ ꯀꯣꯚꯤꯗꯁꯦ ꯄꯛꯑꯦ ꯍꯥꯏꯕꯗꯣ, ꯑꯗꯨꯒꯤ ꯑꯩꯈꯣꯏꯒꯤ ꯃꯥꯒꯤ ꯀꯟꯇꯦꯟꯃꯦꯟ ꯖꯣꯟ ꯂꯥꯎꯕꯒꯤ, ꯃꯥꯒꯤ ꯔꯤꯂꯤꯐ ꯄꯤꯅꯅꯕꯒꯤ ꯍꯥꯏꯔꯤꯕ ꯄꯣꯠꯁꯤꯡꯁꯦ ꯁꯤꯗ ꯃꯇꯝ ꯀꯨꯏꯅ PRIꯁꯤꯡꯁꯤꯅ ꯑꯆꯧꯕ ꯊꯧꯗꯥꯡꯁꯨ ꯃꯃꯥꯡꯒꯤꯗꯨꯗ ꯂꯧꯖꯈꯤꯕ꯫ ꯍꯥꯏꯗꯤ ꯀꯟꯇꯦꯟꯃꯦꯟ ꯖꯣꯟ ꯂꯥꯎꯔꯛꯄꯁꯤꯡꯁꯤꯗ ꯉꯁꯥꯏ ꯃꯄꯥꯟ ꯀꯔꯤꯝ ꯊꯣꯛꯄ ꯌꯥꯔꯛꯇ꯭ꯔꯝꯃꯦ꯫ ꯑꯗꯣ ꯑꯩꯈꯣꯏꯒꯤ ꯂꯩꯔꯤꯕ ꯖꯤꯂꯥ ꯄꯔꯤꯁꯠ ꯄ꯭ꯔꯙꯥꯟ ꯃꯦꯝꯕꯔꯁꯤꯡꯁꯤꯅ ꯑꯩꯈꯣꯏꯒꯤ ꯊꯨꯝ ꯄꯦꯀꯦꯠ ꯑꯃꯇꯪ ꯑꯣꯏꯇꯥꯁꯨ, ꯑꯗꯒꯤꯗꯤ ꯑꯂꯨ ꯑꯃꯇꯪ ꯑꯣꯏꯇꯥꯁꯨ ꯑꯩꯈꯣꯏ ꯄꯤꯅꯅꯕ ꯍꯣꯠꯅꯖꯈꯤꯕ꯫ ꯑꯗꯨ ꯑꯩꯈꯣꯏꯒꯤ ꯃꯁꯤꯒꯤ ꯃꯔꯛꯁꯤꯗꯩꯗ PRIꯁꯤꯡꯁꯤꯒꯤ ꯄꯤꯛꯈ꯭ꯔꯕ ꯑꯣꯅꯔꯦꯔꯤꯌꯝ ꯑꯩꯈꯣꯏꯒꯤ ꯖꯤꯂꯥ ꯄꯔꯤꯁꯠ ꯑꯃꯅ ꯂꯨꯄꯥ ꯊꯥ ꯑꯃꯗ 9,000 ꯐꯪꯉꯦ, ꯑꯗꯨꯒ ꯄ꯭ꯔꯙꯥꯟ ꯑꯃꯅ 8,000 ꯐꯪꯉꯦ, ꯑꯗꯨꯒ ꯃꯦꯝꯕꯔ ꯑꯃꯅ 3,000꯫ ꯁꯤꯒꯤ ꯄꯤꯛꯈ꯭ꯔꯕ ꯑꯣꯅꯔꯦꯔꯤꯌꯝꯁꯤꯅ ꯑꯩꯈꯣꯏꯅ ꯂꯩꯀꯥꯏ ꯃꯤꯌꯥꯝ ꯃꯔꯛꯁꯤꯗꯩꯗ ꯑꯩꯈꯣꯏ ꯇꯤꯟꯕ ꯉꯝꯅꯅꯕ, ꯍꯥꯏꯗꯤ ꯂꯤꯗꯔ ꯑꯃ ꯑꯣꯏꯅ, ꯂꯣꯀꯦꯜ ꯂꯤꯗꯔ ꯑꯃ ꯑꯣꯏꯅ ꯌꯥꯝꯅ ꯐꯖꯕ ꯄꯥꯔꯠꯁꯤꯡ ꯂꯧꯅꯔꯒ ꯊꯕꯛꯇꯣ ꯑꯗꯨꯃꯥꯏꯅ ꯁꯨꯈ꯭ꯔꯒ, ꯊꯕꯛꯁꯤ ꯑꯩꯈꯣꯏꯒꯤ ꯀꯩꯅꯣ ꯍꯟꯗꯛꯀꯤ ꯅꯤꯉꯣꯜ ꯆꯥꯛꯀꯧꯕꯁꯦ, ꯅꯤꯉꯣꯜ ꯆꯥꯛꯀꯧꯕ ꯅꯪꯒꯗ꯭ꯔꯥ ꯅꯪꯒꯗ꯭ꯔꯥꯅ ꯍꯪꯖꯕꯁꯦ ꯑꯩꯈꯣꯏꯅ ꯅꯪꯒꯗꯕ ꯃꯥꯜꯂꯝꯃꯦꯕ꯫ ꯃꯔꯝꯗꯤ ꯃꯃꯥꯡꯗ ꯑꯩꯈꯣꯏꯒꯤ ꯐꯟꯁꯦ ꯐꯖ ꯐꯖꯅ ꯊꯥꯗꯣꯛꯄꯤꯕꯗꯨꯅ ꯑꯩꯈꯣꯏꯁꯨ ꯅꯪꯅꯦꯅ ꯈꯨꯝꯃꯕꯗꯨ, ꯅꯤꯉꯣꯜ ꯆꯥꯛꯀꯧꯕꯗꯨꯃ ꯑꯩꯈꯣꯏ ꯎꯆꯤꯟ ꯅꯥꯆꯤꯟꯅ ꯑꯩꯈꯣꯏꯒꯤ PRIꯁꯤꯡ, ꯖꯤꯂꯥ ꯄꯔꯤꯁꯠꯁꯤꯡ, ꯄ꯭ꯔꯙꯥꯟꯁꯤꯡ, ꯑꯗꯨꯒ ꯃꯦꯝꯕꯔꯁꯤꯡ, ꯈ꯭ꯋꯥꯏꯗꯒꯤ ꯍꯧꯖꯤꯛ ꯋꯥꯔꯤꯁꯦ ꯑꯩꯈꯣꯏꯒꯤ ꯂꯩꯀꯥꯏꯒꯤ ꯋꯥꯔꯗ ꯃꯦꯝꯕꯔꯁꯤꯡꯁꯤꯅꯦꯕ꯫ ꯋꯥꯔꯗ ꯃꯦꯝꯕꯔꯁꯤꯡꯁꯤꯗꯤ ꯉꯁꯥꯏꯒꯤ ꯊꯕꯛꯀꯤ ꯑꯦꯡꯒꯦꯖꯁꯤ ꯋꯥꯔꯗ ꯃꯦꯝꯕꯔꯁꯤꯡꯁꯤꯅ ꯂꯣꯏꯅꯃꯛ ꯃꯅꯤꯄꯨꯔꯒꯤ ꯑꯣꯏꯅ ꯐꯖꯅ ꯇꯧꯕꯤ꯫ ꯑꯗꯣ ꯃꯣꯏꯁꯤꯗꯤ ꯍꯧꯖꯤꯛꯁꯦ ꯑꯩꯈꯣꯏꯅ ꯍꯥꯏꯁꯤꯅꯦ, ꯗꯨꯀꯥꯟꯗ ꯄꯣꯠ ꯑꯃ ꯂꯩꯕ ꯅꯠꯇ꯭ꯔꯒ ꯀꯩꯅꯣꯝ ꯇꯧꯕꯁꯦ, ꯑꯩꯒꯤ ꯖꯣꯕ ꯀꯥꯔꯗꯇꯨ ꯀꯩꯗꯧꯉꯩ ꯄꯤꯕꯤꯗꯣꯏꯅꯣ ꯍꯪꯕ ꯋꯥꯍꯪꯁꯦ, ꯃꯤ 200 ꯂꯩꯕ ꯋꯥꯔꯗ ꯃꯦꯝꯕꯔꯗꯨꯗꯤ ꯃꯤ 200ꯅ ꯍꯪꯖꯜꯂꯛꯑꯗꯤ ꯃꯥꯁꯨ ꯈꯨꯝꯐꯝ ꯈꯪꯗ ꯅꯔꯚꯁ ꯆꯠꯄ ꯑꯃꯒꯨꯝꯕ ꯑꯣꯏꯔꯕꯅꯦꯕ꯫ ꯃꯣꯏꯅ ꯑꯃꯨꯛ ꯇꯛꯈꯠꯂꯛꯏꯅꯦꯕ꯫ ꯑꯗꯨꯅ ꯁꯤꯒꯤ ꯌꯥꯝꯅ ꯁꯥꯡꯕ ꯒꯦꯞ ꯑꯃ ꯅꯤꯉꯣꯜ ꯆꯥꯛꯀꯧꯕ ꯅꯪꯈꯤꯗ꯭ꯔ ꯃꯇꯨꯡꯗ ꯍꯟꯗꯛꯀꯤ ꯌꯥꯎꯁꯪꯁꯦ ꯑꯩꯈꯣꯏꯅ ꯅꯪꯒꯗ꯭ꯔꯥ ꯍꯥꯏꯗꯅ ꯃꯗꯨꯒꯤ ꯊꯥꯖꯕ ꯑꯃ ꯑꯩꯈꯣꯏ ꯊꯝꯃꯦ꯫ ꯅꯪꯅꯤ ꯅꯪꯅꯤ ꯍꯥꯏꯅꯕ ꯑꯩꯈꯣꯏꯅ, ꯑꯗꯨꯕꯨ ꯆꯦ ꯑꯣꯏꯅꯗꯤ ꯑꯩꯈꯣꯏꯅ ꯃꯇꯝꯗꯨꯗ ꯎꯈꯤꯗꯕ꯫ ꯑꯗꯨ ꯌꯥꯎꯁꯪꯗꯣ ꯎꯆꯤꯟ ꯅꯥꯆꯤꯟꯅ ꯑꯩꯈꯣꯏꯒꯤ ꯅꯪꯈꯤꯗ꯭ꯔꯦ꯫ ꯑꯗꯨꯒ ꯑꯩꯈꯣꯏꯒꯤ 2021ꯒꯤ ꯑꯩꯈꯣꯏꯒꯤ ꯄꯩꯁꯥꯁꯦ ꯁꯤꯁꯨ ꯆꯩꯔꯥꯎꯕ ꯅꯪꯈꯤꯗꯕ, ꯑꯗꯨꯗꯩꯗ ꯌꯥꯝꯅ ꯁꯥꯡꯅ ꯒꯦꯞ ꯑꯃ ꯂꯥꯛꯈꯤꯗꯅ ꯑꯆꯧꯕ ꯕꯤꯒ ꯐꯦꯁꯇꯤꯚꯦꯜ ꯑꯍꯨꯝ ꯑꯩꯈꯣꯏ ꯍꯧꯈ꯭ꯔꯦ꯫ ꯑꯗꯨꯒ ꯑꯩꯈꯣꯏꯒꯤ ꯈꯨꯠꯁꯨꯃꯟꯁꯤꯡ ꯄꯤꯕꯤꯗꯕ ꯍꯥꯏꯕꯁꯦ ꯑꯩꯈꯣꯏꯁꯨ ꯄ꯭ꯔꯖꯥ ꯃꯤꯌꯥꯝ, ꯑꯩꯈꯣꯏꯗ ꯄ꯭ꯔꯖꯥ ꯃꯤꯌꯥꯝꯅ ꯄ꯭ꯔꯦꯁꯔ ꯇꯧꯔꯛꯇꯅ ꯑꯩꯈꯣꯏꯅ ꯍꯧꯖꯤꯛ ꯑꯩꯈꯣꯏ ꯏꯔꯥꯡ ꯍꯧꯕꯁꯦ ꯑꯩꯈꯣꯏ ꯍꯧꯖꯅꯤꯡꯗꯦ꯫ ꯉꯁꯤ ꯑꯩꯈꯣꯏ 48 ꯑꯋꯥꯔ ꯀꯧꯔꯤꯕ ꯑꯩꯈꯣꯏꯒꯤ ꯖꯦꯅꯔꯦꯜ ꯁ꯭ꯇ꯭ꯔꯥꯏꯛ ꯑꯁꯤꯁꯨ ꯑꯩꯈꯣꯏꯅ ꯌꯥꯝꯅ ꯏꯟꯀꯟꯚꯤꯅꯤꯌꯦꯟꯁ ꯑꯣꯏꯕ ꯃꯌꯥꯝ ꯑꯃꯁꯨ ꯑꯩꯈꯣꯏ ꯊꯦꯡꯅꯩ, ꯅꯨꯡꯉꯥꯏꯇꯕ ꯃꯌꯥꯝ ꯑꯃꯁꯨ ꯊꯦꯡꯅꯩ꯫ ꯑꯗꯨ ꯄ꯭ꯔꯖꯥꯒꯤ ꯑꯩꯈꯣꯏꯁꯨ ꯒꯚꯔꯟꯃꯦꯟꯠꯀꯤ ꯄꯥꯔꯠ ꯑꯃꯅꯤ꯫ ꯁꯤꯒꯨꯝꯕꯁꯦ ꯑꯩꯈꯣꯏ ꯇꯧꯅꯤꯡꯗꯦ꯫ ꯇꯧꯕꯇꯕꯨ ꯇꯧꯗꯕ ꯌꯥꯗꯕ ꯀꯣꯟꯗꯤꯁꯟ ꯑꯃꯗꯒꯤ ꯍꯥꯏꯔꯤꯕ ꯑꯩꯈꯣꯏꯒꯤ ꯐꯤꯕꯝ ꯑꯁꯤ ꯂꯥꯛꯈꯤꯕꯅꯤ꯫ ꯑꯗꯨꯅ ꯃꯁꯤꯒꯤ ꯌꯥꯝꯅ ꯑꯩꯈꯣꯏꯒꯤ ꯀꯩꯁꯨꯝꯇ ꯑꯗꯨ ꯄꯩꯁꯥ ꯈꯔꯗꯨꯗꯪ, ꯋꯦꯖꯦꯁ ꯈꯨꯠꯁꯨꯃꯟ ꯈꯔꯗꯨꯗꯪ ꯐꯪꯉꯒꯗꯤ ꯃꯉꯣꯟꯗ ꯀꯥꯟꯅꯖꯒꯗꯕꯗꯨ ꯄꯤꯕ ꯉꯝꯗ꯭ꯔꯒꯗꯤ ꯑꯩꯈꯣꯏꯅ ꯃꯉꯣꯟꯗ ꯊꯕꯛ ꯑꯃꯨꯛ ꯍꯟꯅ ꯁꯨꯁꯦꯅ ꯍꯥꯏꯕꯁꯦ꯫ ꯈꯨꯠꯁꯨꯃꯟ ꯄꯩꯁꯥ ꯈꯔꯗꯪꯁꯤ ꯍꯥꯏꯗꯤ ꯍꯥꯏꯕ, ꯈꯔꯗꯪꯕꯨꯗꯤ ꯑꯣꯏꯕ, ꯑꯗꯨꯒ ꯀꯅꯥꯒꯨꯝꯕꯗꯗꯤ ꯑꯆꯧꯕ ꯁꯦꯟꯐꯝ, ꯑꯆꯧꯕ ꯃꯇꯦꯡ ꯑꯃ ꯑꯣꯏꯕꯒꯤ ꯋꯥꯐꯝꯗꯨꯅꯤ꯫ ꯁꯝꯅ ꯍꯥꯏꯔꯀꯥꯟꯗ ꯑꯣꯖꯥ ꯆꯟꯗ꯭ꯔꯕꯂꯥ, ꯃꯔꯨꯑꯣꯏꯅ ꯁ꯭ꯇ꯭ꯔꯥꯏꯛꯁꯦ, ꯁꯤꯠ ꯏꯟ ꯄ꯭ꯔꯣꯇꯦꯁ ꯇꯧꯕ ꯑꯩꯈꯣꯏ ꯉꯔꯥꯡ ꯄꯥꯎ ꯑꯗꯨꯝ ꯅꯝꯖꯩ, ꯄꯥꯎ ꯑꯗꯨꯝ ꯇꯧꯖꯩ, ꯑꯗꯨꯝ ꯎꯕꯤꯔꯝꯒꯅꯤꯀꯣ, ꯈꯕꯔꯒꯤ, ꯇꯦꯂꯤꯚꯤꯖꯟꯒꯤ ꯀꯔꯤꯒꯤ ꯄꯥꯎꯗ꯫ ꯀꯔꯤꯒꯨꯝꯕ ꯀꯥꯟꯗ ꯖꯦꯅꯔꯦꯜ ꯁ꯭ꯇ꯭ꯔꯥꯏꯛ, ꯂꯝꯕꯤ ꯊꯤꯡꯕ ꯈꯣꯠꯄꯁꯤꯃꯗꯤ ꯌꯥꯝ ꯅꯨꯡꯉꯥꯏꯇꯕ ꯍꯥꯏꯇꯥꯏ꯫ ꯁꯝꯅ ꯍꯥꯏꯔꯀꯥꯟꯗ ꯃꯁꯤꯅ ꯀꯅꯥꯝꯇꯗ ꯑꯐꯕ ꯄꯤꯗꯕ ꯍꯥꯏꯇꯥꯏ꯫ ꯃꯁꯤ ꯐꯠꯇꯕꯒꯤ ꯐꯠꯇꯕ ꯉꯥꯛꯇ ꯑꯣꯏꯕ ꯍꯥꯏꯇꯥꯏ꯫ ꯃꯔꯝꯗꯤ ꯑꯃꯅ ꯆꯠꯅꯤꯡꯕ, ꯑꯃꯅ ꯊꯤꯡꯕ, ꯀꯔꯤꯒꯨꯝꯕ ꯀꯥꯟꯗ ꯌꯥꯝ ꯃꯨꯛꯅꯔꯒꯅ ꯌꯥꯝ ꯄꯥꯝꯗꯕ ꯊꯧꯗꯣꯛꯁꯤꯡ ꯀꯔꯤꯁꯤꯡꯁꯨ ꯎꯕ ꯌꯥꯕ꯫ ꯑꯗꯨꯒꯤ ꯃꯊꯛꯇ ꯄꯦꯟꯗꯦꯃꯤꯛ ꯂꯩꯕꯅꯤꯅ ꯁꯦ ꯈꯤꯇꯪ ꯂꯥꯞꯄ ꯂꯝꯗꯩꯁꯨ ꯑꯗꯨꯝ ꯀꯔꯤ ꯀꯔꯥ ꯍꯦꯛ ꯌꯣꯟꯕ ꯀꯥꯈꯠꯅꯤꯡꯕ ꯏꯃꯥ ꯏꯕꯦꯟ ꯃꯌꯥꯝꯁꯨ ꯍꯦꯛ ꯆꯠꯄ ꯐꯪꯗꯕ, ꯑꯣꯇꯣꯁꯤꯡ ꯀꯔꯤꯁꯤꯡ ꯑꯁꯤ ꯑꯗꯨꯝ ꯊꯤꯡꯕ ꯎꯖꯩ ꯍꯥꯏꯔꯤꯕ꯫ ꯁ꯭ꯋꯥꯏꯗꯃꯛꯇꯗꯤ ꯃꯌꯣꯟꯃꯛꯇꯗꯤ ꯄꯪꯀꯟ ꯀꯟꯗ꯭ꯔꯁꯨ ꯈꯔ ꯈꯔ ꯍꯥꯏꯗꯣꯛꯑꯒ ꯁꯨꯝ ꯀꯟꯈꯤꯕ ꯍꯥꯏꯇꯥꯔꯦ꯫ ꯑꯩ ꯍꯥꯏꯖꯅꯤꯡꯉꯤꯅ, ꯑꯩꯅ ꯑꯣꯖꯥꯗ ꯍꯥꯏꯖꯅꯤꯡꯉꯤꯁꯦ, ꯀꯔꯤꯒꯨꯝꯕ ꯀꯥꯟꯗ ꯌꯥꯗꯕꯩꯗꯤ ꯇꯧꯗꯤ ꯇꯧꯕꯅꯤ, ꯑꯗꯨꯕꯨ ꯖꯦꯅꯔꯦꯜ ꯁ꯭ꯇ꯭ꯔꯥꯏꯛꯁꯦ ꯃꯇꯝꯁꯤꯒ, ꯃꯔꯨꯑꯣꯏꯅ ꯍꯟꯗꯛꯀꯤ ꯀꯣꯚꯤꯗ-19ꯒꯤ ꯀꯔꯤꯒꯤꯁꯤ ꯌꯦꯡꯀꯥꯟꯗ ꯈꯔ ꯍꯦꯟꯅ ꯆꯥꯟꯅꯗꯦꯅ ꯑꯩꯅ ꯍꯥꯏꯖꯕꯁꯦ, ꯑꯣꯖꯥ ꯁꯨꯔꯕꯂꯥ ꯀꯔꯤ ꯍꯥꯏꯕꯤꯅꯤꯡꯒꯦ ꯁꯤꯅꯤ? ꯌꯥꯝ ꯆꯨꯝꯃꯦ꯫ ꯍꯧꯖꯤꯛꯁꯦ ꯑꯗꯨꯕꯨ ꯃꯃꯥꯡꯒꯤ ꯀꯣꯚꯤꯗ, ꯐꯥꯔꯁ ꯀꯣꯚꯤꯗꯇꯨꯗꯁꯨ ꯑꯩꯈꯣꯏ ꯀꯣꯚꯤꯗ ꯄꯣꯖꯤꯇꯤꯚ ꯑꯣꯏꯕ ꯌꯥꯎꯅ, ꯈꯨꯗꯣꯡꯊꯤꯕ ꯌꯥꯎꯅ ꯇꯧꯈ꯭ꯔꯕꯗꯣ, ꯄ꯭ꯔꯖꯥ ꯃꯌꯥꯝꯁꯤꯗ ꯑꯩꯈꯣꯏꯁꯦ ꯀꯔꯝꯕ, ꯑꯩꯈꯣꯏꯒꯤ PRIs ꯂꯩꯔꯤꯕ ꯃꯅꯤꯄꯨꯔꯒꯤ 1721ꯁꯤꯅ, ꯑꯩꯒꯨꯝꯕ 21ꯁꯤꯅ ꯀꯔꯝꯍꯥꯏꯅ ꯃꯣꯏꯗ ꯄꯤꯔꯒ ꯊꯥꯖꯕꯗꯨ ꯂꯩꯒꯗꯒꯦ ꯍꯥꯏꯕꯁꯦ, ꯃꯔꯛꯁꯤꯗ ꯊꯥꯖꯕ ꯃꯥꯡꯅꯕꯒꯤ ꯀꯩꯅꯣ ꯑꯃ ꯂꯥꯛꯅꯔꯦꯕ ꯑꯩꯈꯣꯏꯒꯤ ꯃꯅꯨꯡꯗ, ꯐꯤꯜꯗ ꯍꯥꯏꯇꯥꯔꯦ, ꯄ꯭ꯔꯖꯥꯒ ꯑꯩꯈꯣꯏꯒꯤ ꯃꯤꯍꯨꯠꯁꯤꯡꯁꯤꯒ꯫ ꯑꯗꯨꯅ ꯑꯩꯈꯣꯏꯒꯤ ꯄꯦꯔꯦꯟꯠꯁ ꯑꯣꯏꯔꯤꯕ ꯑꯩꯈꯣꯏ ꯒꯚꯔꯟꯃꯦꯟꯠꯇ ꯇꯧꯐꯝ ꯊꯣꯛꯄꯁꯤꯡꯗꯣ꯫ ꯖꯣꯕ ꯀꯥꯔꯗ ꯍꯣꯜꯗꯔꯅ ꯑꯣꯖꯥ ꯁꯨꯔꯕꯂꯥ ꯍꯣꯏꯒꯨꯝꯕ ꯉꯁꯥꯏꯒꯤ ꯀꯃꯤꯇꯤꯒꯤ ꯀꯟꯚꯦꯅꯔ, ꯃꯗꯨꯁꯨ ꯄꯟꯆꯥꯌꯇꯤ ꯔꯥꯖꯀꯤ ꯏꯟꯁꯇꯤꯇ꯭ꯌꯨꯁꯟꯒꯤ ꯂꯩꯔꯤꯁꯤꯡꯁꯤꯗ ꯇꯛꯈꯥꯏꯕ, ꯃꯣꯏꯅ ꯉꯪꯕꯗꯨꯁꯨ ꯑꯗꯨꯝ, ꯑꯗꯨꯒꯤ ꯑꯋꯥꯕꯗꯨꯁꯨ ꯑꯩꯃꯛꯇ ꯊꯣꯛꯇ꯭ꯔꯁꯨ, ꯑꯣꯖꯥ ꯁꯨꯔꯕꯂꯥꯗ ꯊꯣꯛꯑꯁꯨ, ꯃꯗꯨꯋꯥꯏꯒꯤ ꯑꯋꯥꯕꯗꯨꯁꯨ ꯎꯖꯔꯤꯕꯅꯤꯀꯣ꯫ ꯇꯧꯕꯇꯕꯨ ꯃꯗꯨꯋꯥꯏꯗꯨꯒꯤ ꯑꯋꯥꯕꯗꯨ, ꯃꯗꯨ ꯀꯔꯤ ꯍꯥꯏꯇꯥꯔꯦ, ꯈꯤꯇꯪ ꯃꯗꯨ ꯑꯩꯅ ꯖꯦꯅꯔꯦꯜ ꯁ꯭ꯇ꯭ꯔꯥꯏꯛꯇꯨ ꯌꯥꯝ ꯁꯥꯡꯅ ꯇꯧꯕꯗꯨꯃꯗꯤ ꯑꯩꯅ ꯈꯟꯕꯗ ꯃꯗꯨ ꯃꯔꯝ ꯆꯥꯕ ꯑꯃꯗꯤ ꯑꯣꯏꯗꯧ ꯃꯥꯟꯗꯦ꯫ ꯁꯤꯝꯇꯪ ꯑꯝꯇꯪ ꯍꯣꯔꯦꯟ ꯃꯅꯨꯡ ꯍꯨꯠꯄ ꯂꯣꯏꯔꯒꯁꯨ ꯈꯟꯊꯕꯤꯌꯨ, ꯌꯥꯔꯒꯗꯤ ꯇꯦꯟꯖꯟꯕꯤꯌꯨ ꯁꯤꯅꯤ ꯑꯣꯖꯥ ꯁꯨꯔꯕꯂꯥꯗ ꯑꯩꯅ ꯔꯤꯀ꯭ꯋꯦꯁ ꯇꯧꯖꯔꯤꯁꯦ꯫ ꯑꯣꯖꯥ ꯆꯤꯡꯂꯦꯟ, ꯃꯔꯨꯑꯣꯏꯅ ꯐꯥꯏꯅꯦꯜ ꯔꯤꯃꯥꯔꯛꯁ, ꯃꯔꯨꯑꯣꯏꯅ ꯃꯅꯔꯦꯒꯥꯒꯤ ꯀꯔꯤꯒꯤ ꯋꯦꯖꯦꯁꯀꯤ ꯃꯇꯥꯡꯗ ꯄ꯭ꯔꯣꯇꯦꯁ ꯇꯧꯕꯁꯦ ꯌꯥꯝ ꯑꯇꯥꯡꯕ ꯄ꯭ꯔꯣꯇꯦꯁꯅꯤ, ꯌꯥꯝ ꯀꯨꯏꯍꯟꯅꯤꯡꯗꯦ꯫ ꯑꯗꯨꯅ ꯃꯁ꯭ꯋꯥꯏ ꯌꯥꯅꯕꯒꯤ ꯐꯤꯕꯝꯁꯦ ꯁꯔꯀꯥꯔꯒꯤ ꯀꯔꯤ ꯀꯟꯁꯔꯟꯁꯤꯡ, ꯀꯔꯤꯁꯤꯡ, ꯑꯣꯐꯤꯁꯁꯤꯡ, ꯀꯟꯁꯔꯟ ꯃꯤꯅꯤꯁꯇꯔ ꯌꯥꯝ ꯋꯥꯕꯤꯔꯝꯒꯅꯤ ꯆꯦꯟꯕꯗ, ꯐꯟ ꯇꯥꯟꯅꯅꯕ ꯍꯣꯠꯅꯕ, ꯐꯟ ꯂꯥꯛꯄ, ꯃꯗꯨꯒꯤ ꯀꯔꯤꯒꯤ ꯄꯤꯊꯣꯛ ꯄꯤꯁꯤꯟꯒꯤ ꯀꯔꯤ ꯑꯦꯂꯣꯀꯦꯁꯟ ꯆꯞ ꯆꯞ ꯇꯧꯔꯛꯄ ꯀꯥꯟꯗ ꯑꯗꯨꯋꯥꯏꯗꯨꯒꯤ ꯇꯥꯏꯝ ꯇꯦꯀꯤꯡ ꯈꯔꯗꯤ ꯁꯣꯏ ꯂꯩꯔꯝꯒꯅꯤ꯫ ꯇꯧꯕꯇꯕꯨ ꯇꯥꯏꯝ ꯇꯦꯀꯤꯡꯗꯨꯅ ꯇꯥꯏꯝ ꯇꯦꯀꯤꯡ ꯑꯣꯏꯔꯁꯨ ꯁ꯭ꯇ꯭ꯔꯥꯏꯛ ꯍꯧꯖꯔꯤꯕ, ꯐꯪꯗꯗꯅ ꯍꯥꯍꯥꯀꯥꯔ ꯂꯥꯎꯅ ꯂꯩꯔꯤꯁꯤꯡꯗꯨꯗꯤ ꯀꯧꯁꯜꯂꯒ ꯊꯥꯖꯕ ꯑꯃ ꯄꯤꯕꯒꯤ ꯃꯇꯝꯗꯨꯗꯤ ꯍꯦꯟꯗꯣꯛꯑꯦ ꯍꯥꯏꯕꯁꯤꯗ ꯀꯔꯤ ꯋꯥꯐꯝ ꯊꯝꯕꯤꯅꯤꯡꯒꯦ ꯁꯤꯅꯤ, ꯑꯣꯖꯥ ꯆꯤꯡꯂꯦꯟ? ꯃꯁꯤ ꯍꯦꯟꯗꯣꯛꯈ꯭ꯔꯦꯅ ꯇꯣꯛꯄ ꯌꯥꯕ ꯑꯃꯗꯤ ꯑꯣꯏꯗꯕ꯫ ꯍꯥꯏꯗꯤ ꯍꯦꯟꯗꯣꯛꯈ꯭ꯔꯒ ꯑꯗꯨꯅ ꯑꯩꯈꯣꯏ ꯃꯁꯤ ꯑꯩꯈꯣꯏ ꯐꯤꯌꯥꯔꯋꯦꯜ ꯄꯤꯕ ꯌꯥꯕ ꯄꯣꯠ ꯅꯠꯇꯦꯕ꯫ ꯑꯗꯨꯅ ꯃꯗꯨ ꯇꯧꯕ ꯇꯥꯕꯅꯦꯕ꯫ ꯑꯣꯀꯦ꯫ ꯑꯗꯨꯒ ꯍꯧꯖꯤꯛ ꯑꯩꯈꯣꯏ ꯁꯥꯔꯅ ꯍꯪꯕꯤꯔꯤꯕ ꯑꯩꯈꯣꯏꯒꯤ ꯀꯣꯏꯁꯟꯁꯤ ꯌꯥꯝ ꯐꯖꯕ ꯀꯣꯏꯁꯟꯅꯤꯗꯤ, ꯃꯥꯒꯤ ꯗꯤꯃꯥꯟꯁꯤꯕꯨꯗꯤ ꯌꯥꯝ ꯖꯦꯅ꯭ꯋꯤꯟ ꯑꯣꯏꯔꯦ, ꯑꯗꯨ ꯁꯤꯖꯤꯟꯅꯔꯤꯕ ꯎꯄꯥꯏꯁꯤꯃꯇꯪꯗꯤ ꯑꯩꯈꯣꯏ ꯈꯤꯇꯪ ꯍꯣꯡꯗꯣꯛ ꯍꯣꯡꯖꯤꯟ, ꯂꯩꯊꯣꯛ ꯂꯩꯁꯤꯟ ꯇꯧꯍꯟꯅꯤꯡꯉꯦ ꯍꯥꯏꯕꯗꯨꯅꯦꯕ ꯑꯩꯈꯣꯏꯒꯤ ꯁꯥꯔꯅ ꯊꯝꯕꯤꯔꯤꯁꯦ꯫ ꯑꯗꯣ ꯃꯁꯤ ꯑꯩꯈꯣꯏꯒꯤ, ꯍꯣꯏ, ꯔꯥꯏꯠ ꯀꯣꯏꯁꯟꯅꯤ ꯃꯁꯦ꯫ ꯑꯗꯣ ꯃꯁꯤꯒꯤ ꯔꯥꯏꯠ ꯀ꯭ꯋꯦꯁꯆꯟꯁꯤ ꯑꯩꯈꯣꯏꯅ ꯔꯥꯏꯠ ꯇꯥꯏꯝꯗ ꯍꯪꯕꯁꯨ ꯆꯪꯉꯦꯕ꯫ ꯑꯩꯈꯣꯏꯅ ꯉꯁꯤ ꯈꯟꯅꯔꯤꯁꯤ ꯉꯔꯥꯡ ꯑꯣꯏꯔꯝꯃꯕ, ꯑꯗꯨ ꯑꯣꯏꯔꯒꯗꯤ ꯍꯦꯟꯅ ꯔꯥꯏꯠ ꯇꯥꯏꯝꯁꯤ ꯑꯣꯏꯅ ꯈꯜꯂꯦꯕ꯫ ꯂꯩꯉꯥꯛꯇꯁꯨ ꯑꯩꯈꯣꯏ ꯑꯄꯤꯜ ꯇꯧꯕ, ꯑꯗꯨꯒ ꯑꯩꯈꯣꯏꯒꯤ ꯁ꯭ꯇ꯭ꯔꯥꯏꯛ ꯇꯧꯕꯤꯔꯤꯕ ꯀꯥꯡꯕꯨꯁꯨ ꯑꯄꯤꯜ ꯇꯧꯕ꯫ ꯑꯗꯨ ꯍꯣꯏ, ꯃꯇꯝꯗꯤ ꯂꯩꯔꯤ ꯍꯥꯏꯅ ꯑꯩ ꯍꯥꯏꯖꯔꯤꯗꯣ, ꯑꯗꯨ ꯂꯣꯏꯈ꯭ꯔꯦ꯫ ꯃꯗꯨ ꯑꯩꯈꯣꯏ ꯃꯥꯏ right question at wrong time ꯍꯥꯏꯕꯗꯨꯗꯤ ꯑꯗꯨꯃꯛꯇꯤ ꯅꯠꯆꯗꯦ꯫ ꯍꯧꯖꯤꯛꯁꯨ ꯃꯇꯝ ꯂꯩꯔꯤ, ꯉꯁꯤ ꯑꯍꯤꯡꯁꯤ ꯃꯇꯝ ꯂꯩꯔꯤꯕ꯫ ꯍꯧꯖꯤꯛ ꯃꯇꯝ ꯂꯩꯔꯤꯕ꯫ ꯑꯗꯨꯅ ꯑꯩꯈꯣꯏꯁꯤ ꯇꯥꯕꯤꯔꯝꯒꯅꯦꯕ ꯁꯤꯗ꯫ ꯑꯗꯨꯅ ꯈꯨꯗꯛꯇ ꯀꯧꯔꯒ ꯑꯩꯈꯣꯏꯒꯤ ꯁꯤꯃꯗꯤ ꯑꯩꯈꯣꯏ ꯁꯤ ꯂꯩꯔꯦ, ꯊꯃꯣꯏ ꯁꯦꯡꯅ ꯁꯦꯡꯅ ꯍꯥꯏꯅꯕ, ꯋꯥꯁꯤ ꯊꯃꯣꯏꯗꯒꯤ ꯍꯥꯏꯅꯕ꯫ ꯉꯁꯥꯏ ꯑꯩꯈꯣꯏꯒꯤ ꯊꯃꯣꯏ ꯃꯊꯛꯇꯒꯤ ꯍꯥꯏꯕ ꯅꯠꯇꯕ, ꯇꯥꯕꯤꯔꯤꯕꯁꯤꯡꯁꯨ ꯑꯗꯨꯒ ꯍꯥꯏꯕꯤꯔꯤꯕꯁꯤꯡꯁꯨ ꯌꯥꯅꯕ ꯄꯨꯔꯛꯀꯗꯕꯁꯦ ꯊꯃꯣꯏꯗꯒꯤ ꯌꯥꯅꯕ ꯄꯨꯔꯛꯄ ꯑꯗꯨꯝ ꯍꯥꯟꯅ ꯆꯪꯉꯦꯕ꯫ ꯑꯗꯨꯒ ꯌꯥꯝꯅ ꯖꯦꯅ꯭ꯋꯤꯟ ꯑꯣꯏꯕ ꯑꯃꯅ ꯊꯦꯡꯅꯕꯤꯔꯝꯗ ꯑꯋꯥꯕꯁꯤ ꯃꯦꯝꯕꯔꯁꯤꯡꯗ ꯊꯦꯡꯅꯩ ꯀꯥꯏꯗꯣ, ꯑꯩ ꯃꯁꯤ ꯌꯥꯝ ꯆꯨꯝꯃꯝꯒꯅꯤ ꯈꯜꯂꯦ꯫ ꯑꯗꯨꯅ ꯉꯁꯥꯏꯒꯤ ꯖꯣꯕ ꯀꯥꯔꯗ ꯍꯣꯜꯗꯔ ꯃꯌꯥꯝꯗꯨ ꯃꯗꯨ ꯊꯦꯡꯅꯅꯤ ꯈꯟꯕꯗ ꯃꯌꯨꯝ ꯆꯪꯗꯕ ꯃꯦꯝꯕꯔ ꯃꯌꯥꯝꯁꯨ ꯌꯥꯎꯔꯝꯕꯅꯦꯕ꯫ ꯑꯗꯒꯤ ꯑꯃꯨꯛ ꯉꯁꯥꯏ ꯍꯧꯖꯤꯛꯇꯤ ꯄꯦꯟꯗꯦꯃꯤꯛ ꯃꯅꯨꯡꯁꯤꯗ ꯋꯥꯈꯜ ꯅꯨꯡꯉꯥꯏꯇꯕꯗꯒꯤ, ꯃꯊꯥ ꯁꯥꯗꯅ ꯃꯌꯨꯝ ꯆꯪꯈꯤꯗꯕꯗꯒꯤ ꯏꯃꯨꯡ ꯃꯅꯨꯡꯒꯁꯨ ꯑꯃꯨꯛ ꯚꯥꯏꯑꯣꯂꯦꯟꯁ ꯊꯣꯛꯅꯔꯛꯄ, ꯗꯣꯃꯦꯁꯇꯤꯛ ꯚꯥꯏꯑꯣꯂꯦꯟꯁ ꯊꯣꯛꯂꯛꯄ, ꯑꯗ ꯃꯦꯟꯇꯦꯜꯂꯤ ꯃꯗꯨꯒꯤ ꯇꯧꯅꯔꯛꯄ ꯃꯌꯥꯝ ꯑꯃ ꯌꯥꯎꯔꯝꯒꯅꯤ꯫ ꯑꯩꯈꯣꯏꯅ ꯎꯗꯕ ꯈꯣꯠꯇꯕ ꯃꯌꯥꯝ ꯂꯩꯔꯝꯒꯅꯤꯀꯣ꯫ ꯃꯗꯨꯗꯤ ꯑꯩꯈꯣꯏꯒꯤ ꯈꯨꯠ ꯊꯦꯛꯇꯅ ꯄꯥꯕꯗ ꯃꯁꯤꯡ ꯊꯤꯕ ꯉꯝꯕꯒꯤ ꯋꯥꯡꯃꯗ ꯂꯩꯔꯅꯤ꯫ ꯑꯗꯨꯅ ꯄꯨꯝꯅꯃꯛꯁꯤ ꯑꯋꯥꯕꯁꯤ ꯌꯦꯡꯕꯤꯔꯀꯥꯟꯗ ꯇꯁꯦꯡꯅ ꯃꯣꯏ ꯃꯥꯒꯤ ꯃꯥꯃꯛꯀꯤ ꯚꯣꯇꯔꯗꯨꯅ ꯅꯠꯇ꯭ꯔ ꯃꯥꯃꯛꯀꯤ ꯑꯩꯈꯣꯏꯒꯤ ꯃꯥꯅ ꯀꯣꯟꯖꯔꯤꯕ ꯖꯒꯥꯗꯨꯒꯤ ꯃꯥꯒꯤ ꯃꯤꯌꯥꯝ ꯍꯥꯏꯇꯥꯔꯦꯀꯣ, ꯃꯗꯨꯅ ꯃꯥꯁꯦ ꯂꯤꯗꯔ ꯑꯣꯏꯅ ꯎꯔꯝꯕꯗꯒꯤ ꯉꯁꯥꯏ ꯀꯣꯏꯆꯦꯟ ꯆꯦꯜꯂꯒꯗꯤ ꯃꯥꯁꯦ ꯂꯨꯇꯔ ꯑꯣꯏꯅ ꯎꯔꯛꯀꯗꯣꯏꯅꯦꯕ꯫ ꯍꯥꯏꯗꯤ ꯃꯥ ꯂꯨꯇꯔ ꯅꯠꯇꯦ, ꯂꯤꯗꯔꯅꯦꯕ꯫ ꯑꯗꯨꯅ ꯑꯩꯈꯣꯏ ꯂꯤꯗꯔ ꯑꯣꯏꯍꯟꯕ ꯍꯥꯏꯁꯦ ꯇꯥꯏꯅꯐꯝꯗꯣ ꯖꯣꯕ ꯀꯥꯔꯗ ꯍꯣꯜꯗꯔꯁꯤꯡꯅꯗꯤ ꯀꯟꯁꯔꯟꯗ ꯀꯩꯗ ꯂꯥꯛꯑꯒ ꯍꯥꯏꯔꯔꯣꯏꯗꯕꯅꯤꯅ, ꯍꯥꯏꯗꯤ ꯅꯛꯄꯗ ꯍꯥꯏꯔꯛꯀꯗꯣꯏꯅꯤꯅ ꯁ꯭ꯋꯥꯏ ꯑꯋꯥꯕꯗꯨꯁꯨ ꯈꯔ ꯎꯕꯤꯌꯨ꯫ ꯑꯗꯨꯒ ꯑꯣꯖꯥ ꯆꯤꯡꯂꯦꯟ ꯍꯥꯏꯕꯤꯕ, ꯀꯔꯤꯒꯨꯝꯕ ꯀꯥꯟꯗ ꯊꯦꯡꯕꯒꯤ ꯃꯇꯥꯡꯁꯦ, ꯀꯟꯁꯔꯟ ꯑꯣꯐꯤꯁ, ꯀꯟꯁꯔꯟ ꯃꯤꯅꯤꯁꯇꯔ, ꯁ꯭ꯋꯥꯏꯒꯤ ꯀꯔꯤꯁꯤꯡ ꯊꯦꯡꯕꯁꯤ ꯑꯗꯨꯝ ꯈꯔ ꯊꯦꯡꯕꯒꯤ ꯑꯦꯔꯤꯌꯥꯅꯤ꯫ ꯀꯔꯤꯒꯨꯝꯕ ꯀꯥꯟꯗ ꯏꯝꯄꯦꯛ ꯇꯤꯚꯤ, ꯀꯔꯤꯒꯨꯝꯕ ꯀꯥꯟꯗ ꯃꯦꯗꯤꯌꯥꯁꯨ ꯁ꯭ꯋꯥꯏꯒꯤ ꯋꯥꯐꯝꯁꯤꯡꯁꯤ ꯄꯨꯈꯠꯂꯛꯄ ꯀꯥꯟꯗ ꯑꯣꯖꯥꯅ ꯊꯦꯡꯉꯦꯅ ꯍꯥꯏꯕꯤꯕꯗꯣ, ꯃꯗꯨ ꯑꯩꯁꯨ ꯑꯗꯨ ꯌꯥꯖꯔꯦ꯫ ꯑꯗꯨꯒ ꯌꯥꯖꯔꯀꯥꯟꯗ ꯑꯩ ꯍꯥꯏꯖꯩꯅ, ꯊꯦꯡꯈ꯭ꯔꯦꯅ ꯍꯨꯟꯗꯣꯛꯄꯗꯤ ꯌꯥꯗꯕꯅꯤꯅ, ꯊꯦꯡꯕꯁꯦ ꯊꯦꯡꯊꯗꯅꯕ, ꯊꯦꯡꯕꯒꯤ ꯑꯋꯥꯕꯗꯣ ꯈꯔ ꯊꯨꯅ ꯄꯤꯊꯣꯛꯑꯗꯤ ꯀꯣꯛꯑꯦꯗꯅ, ꯑꯗꯨꯒ ꯃꯊꯪ ꯇꯥꯔꯛꯄꯗꯅ ꯊꯦꯡꯗꯅꯕꯁꯦ ꯀꯟꯅ ꯍꯣꯠꯅꯃꯤꯟꯅꯁꯤ, ꯑꯦꯡꯒꯜ ꯈꯨꯗꯤꯡꯃꯛꯇꯒꯤ ꯍꯥꯏꯕꯅꯤ꯫ ꯑꯣꯖꯥ ꯆꯤꯡꯂꯦꯟ ꯑꯗꯨꯒ ꯑꯣꯖꯥ ꯁꯨꯔꯕꯂꯥ ꯉꯁꯤ ꯏꯝꯄꯦꯛ ꯅ꯭ꯌꯨꯁ ꯁ꯭ꯇꯨꯗꯤꯑꯣꯗ ꯂꯥꯛꯄꯤꯕ, ꯑꯗꯨꯒ ꯉꯁꯤꯒꯤ ꯃꯅꯨꯡ ꯑꯁꯦ ꯃꯄꯨꯡ ꯐꯥꯍꯟꯕꯤꯕꯒꯤꯗꯃꯛ ꯂꯣꯏꯁꯤꯜꯂꯛꯄꯗ ꯏꯀꯥꯏ ꯈꯨꯝꯅꯖꯔꯤꯕ, ꯏꯀꯥꯏ ꯈꯨꯝꯅꯖꯔꯤꯕꯤ ꯒꯦꯁ ꯑꯅꯤꯃꯛꯄꯨ ꯑꯃꯨꯛ ꯍꯟꯅ ꯊꯥꯒꯠꯆꯔꯤ꯫ ꯉꯁꯤꯒꯤꯗꯃꯛꯇꯗꯤ ꯏꯝꯄꯦꯛ ꯅ꯭ꯌꯨꯁꯀꯤ ꯃꯅꯨꯡ ꯍꯨꯠꯅ ꯃꯇꯥꯡ ꯑꯁꯤ ꯂꯣꯏꯁꯤꯟꯖꯅꯕ ꯇꯥꯟꯖꯥ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯤꯛ ꯆꯨꯝꯕ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫